ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯅ ꯅꯨꯃꯤꯠ ꯅꯤꯅꯤ ꯆꯨꯞꯅ ꯆꯠꯊꯕ ꯉꯁꯤ ꯅꯤꯅꯤ ꯆꯟꯕ ꯃꯄꯣꯛ ꯀꯨꯝꯑꯣꯟ ꯊꯧꯔꯝꯒ ꯃꯔꯤ ꯂꯩꯅꯅ ꯄꯥꯡꯊꯣꯛꯄ ꯑꯅꯤꯁꯨꯕ ꯅꯨꯃꯤꯠꯀꯤ ꯊꯧꯔꯝ ꯑꯁꯤ ꯑꯦꯄ꯭ꯔꯤꯜꯒꯤ ꯇꯥꯡ 24 ꯅꯣꯡꯃꯥꯏꯖꯤꯡ ꯅꯨꯃꯤꯠ ꯌꯥꯏꯐꯔꯕ ꯄꯨꯡꯐꯝ ꯑꯁꯤꯗ ꯑꯩꯈꯣꯏꯅ ꯃꯅꯥ ꯂꯥꯟꯊꯣꯛꯄ ꯑꯗꯨꯒ ꯁꯩꯗꯤꯟꯅꯕꯒꯤ ꯊꯧꯔꯝ ꯍꯧꯅꯅꯕ ꯑꯩꯈꯣꯏ ꯕꯤꯗ꯭ꯌꯦꯟꯗ꯭ꯔ ꯊꯧꯔꯝ ꯃꯄꯨ ꯑꯗꯨꯒ ꯑꯈꯟꯅꯕ ꯂꯦꯡꯕꯤꯔꯛꯄ ꯄꯨꯝꯅꯃꯛ ꯌꯧꯕꯤꯔꯛꯂꯕꯅꯤꯅ ꯑꯩꯈꯣꯏ ꯊꯧꯔꯝꯁꯤ ꯍꯧꯅꯅꯕ ꯍꯣꯠꯅꯖꯔꯒꯦ꯫ ꯐꯝꯐꯝ ꯂꯥꯡꯗ ꯂꯦꯡꯁꯤꯟꯕꯤꯅꯅꯕ ꯉꯁꯤꯒꯤ ꯊꯧꯔꯝ ꯑꯁꯤꯒꯤ ꯑꯊꯣꯏꯕꯤ ꯂꯦꯡꯕꯤꯔꯛꯄ ꯏꯀꯥꯏ ꯈꯨꯝꯅꯖꯔꯤꯕꯤ ꯑꯩꯈꯣꯏꯒꯤ ꯑꯣꯖꯥ ꯈꯦꯇ꯭ꯔꯤ ꯁꯨꯕꯗꯅꯤ, ꯄ꯭ꯔꯁꯤꯗꯦꯟ ꯂꯩꯀꯣꯜꯕꯨ ꯐꯝꯐꯝ ꯂꯥꯡꯗ ꯂꯦꯡꯁꯤꯟꯕꯤꯅꯅꯕ ꯀꯧꯁꯤꯟꯖꯔꯤ꯫ ꯃꯊꯪꯗ ꯊꯧꯔꯝ ꯃꯄꯨ ꯑꯣꯏꯕꯤꯒꯗꯕ ꯏꯀꯥꯏ ꯈꯨꯝꯅꯖꯔꯕ ꯑꯩꯈꯣꯏꯒꯤ ꯀꯥꯡꯖꯝꯒꯤ ꯑꯣꯖꯥ ꯆꯥꯎꯕ, ꯄ꯭ꯔꯁꯤꯗꯦꯟ, ꯃꯅꯤꯄꯨꯔ ꯂꯥꯏꯕ꯭ꯔꯦꯔꯤ ꯑꯦꯁꯣꯁꯤꯌꯦꯁꯟ, ꯃꯂꯥꯕꯨ ꯐꯝꯐꯝ ꯂꯥꯡꯗ ꯂꯦꯡꯁꯤꯟꯕꯤꯅꯅꯕ ꯑꯣꯖꯥꯕꯨ ꯀꯧꯁꯤꯟꯖꯔꯤ꯫ ꯃꯊꯪꯗ ꯏꯀꯥꯏ ꯈꯨꯝꯅꯖꯔꯕ ꯉꯁꯤꯒꯤ ꯑꯈꯟꯅꯕ ꯂꯦꯡꯕꯤꯔꯛꯄ ꯏꯀꯥꯏ ꯈꯨꯝꯅꯖꯔꯕ ꯑꯣꯖꯥ ꯗꯥꯛꯇꯔ ꯆꯔꯣꯏꯕꯝ ꯏꯕꯣꯍꯜ ꯁꯤꯡ, Head, Department of Library and Information Science, Manipur University. ꯑꯊꯣꯏꯕꯤ ꯂꯦꯡꯕꯤꯔꯛꯄꯤ ꯊꯧꯔꯝ ꯊꯧꯔꯝ ꯃꯄꯨ ꯑꯃꯗꯤ ꯑꯈꯟꯅꯕ ꯂꯦꯞꯄꯤꯔꯛꯄꯅ ꯃꯌꯥꯏ ꯇꯥꯡꯕꯅ ꯂꯦꯡꯁꯤꯟꯈꯤꯕꯒ ꯂꯣꯏꯅꯅ ꯑꯩꯈꯣꯏꯒꯤ ꯊꯧꯔꯝ ꯑꯁꯤ ꯃꯈꯥ ꯆꯠꯊꯔꯛꯄ ꯑꯣꯏꯅ ꯊꯧꯔꯝ ꯑꯁꯤ ꯍꯧꯗꯣꯛꯄꯒꯤ ꯃꯩꯔꯥ ꯆꯨꯈꯠꯄꯤꯅꯅꯕ ꯗꯥꯏꯁꯇ ꯂꯩꯕꯤꯔꯤꯕ ꯑꯣꯖꯥ ꯄꯨꯝꯅꯃꯛꯇ ꯂꯨꯆꯤꯡꯖꯔꯤ꯫ ꯊꯧꯔꯝ ꯍꯧꯗꯣꯛꯄꯒꯤ ꯃꯩꯔꯥ ꯆꯨꯈꯠꯄꯤꯈ꯭ꯔꯕ ꯃꯇꯨꯡꯗ, ꯃꯌꯥꯏ ꯇꯥꯡꯕꯟꯗ ꯂꯦꯡꯁꯤꯟꯕꯤꯔꯤꯕ ꯂꯦꯡꯁꯤꯟꯕꯤꯔꯤꯕꯤ ꯄꯨꯝꯅꯃꯛꯇ ꯑꯆꯝꯕ ꯈꯨꯗꯣꯜ ꯑꯃꯃꯝ ꯈꯨꯗꯣꯜ ꯇꯝꯕꯤꯅꯅꯕ ꯑꯩꯈꯣꯏꯒꯤ ꯏꯆꯟ ꯁꯣꯕꯤꯇꯥ, ꯑꯗꯨꯒ ꯏꯆꯟ ꯏꯅꯦꯁꯣꯔꯤ, ꯃꯌꯥꯏꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯑꯍꯨꯝꯗ ꯄꯕ꯭ꯂꯤꯛ ꯂꯥꯏꯕ꯭ꯔꯦꯔꯤ ꯃꯌꯥꯏ ꯏꯝꯐꯥꯜꯒꯤ ꯃꯥꯏꯀꯩꯗꯒꯤ ꯑꯆꯝꯕ ꯌꯦꯟꯌꯥꯜ ꯑꯃꯃꯝ ꯌꯥꯟꯈ꯭ꯔꯕ ꯃꯇꯨꯡꯗ ꯃꯈꯥ ꯇꯥꯕ ꯊꯧꯔꯝ ꯑꯁꯤꯗꯤ ꯑꯩꯈꯣꯏꯒꯤ ꯇꯔꯥꯝꯅ ꯑꯣꯛꯄ ꯑꯃꯗꯤ ꯅꯨꯡꯒꯤ ꯑꯣꯏꯕ ꯋꯥꯔꯣꯜ ꯐꯣꯡꯗꯣꯛꯄꯤꯅꯅꯕ ꯀꯧꯁꯤꯟꯖꯔꯤ꯫ ꯏꯀꯥꯏ ꯈꯨꯝꯅꯖꯔꯤꯕ ꯑꯣꯖꯥ ꯑꯔꯤꯕꯝ ꯑꯖꯤꯠ ꯁꯔꯃ, ꯄ꯭ꯔꯁꯤꯗꯦꯟꯠ, ꯄꯕ꯭ꯂꯤꯛ ꯂꯥꯏꯕ꯭ꯔꯦꯔꯤ, ꯃꯌꯥꯡ ꯏꯝꯐꯥꯜ꯫ ꯄꯨꯝꯅꯃꯛꯄꯨ ꯈꯨꯔꯨꯝꯖꯔꯤ꯫ ꯉꯁꯤ ꯑꯦꯄ꯭ꯔꯤꯜꯒꯤ ꯇꯥꯡ 24, ꯅꯣꯡꯃꯥꯏꯖꯤꯡ ꯅꯨꯃꯤꯠ, ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ 12ꯁꯨꯕ ꯃꯄꯣꯛ ꯀꯨꯝꯑꯣꯟ ꯊꯧꯔꯝꯒꯤ ꯑꯔꯣꯏꯕ ꯑꯃꯗꯤ ꯃꯅꯨꯡ ꯆꯟꯕ ꯅꯨꯃꯤꯠ, ꯂꯣꯏꯅꯅ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯅ ꯑꯏꯕ ꯑꯏꯕꯤꯁꯤꯡꯕꯨ ꯄꯨꯛꯅꯤꯡ ꯊꯧꯒꯠꯆꯕ ꯑꯣꯏꯅ ꯊꯝꯖꯕ ꯃꯅꯥ ꯑꯅꯤ ꯂꯥꯟꯊꯣꯛꯆꯕꯒꯤ ꯅꯨꯃꯤꯠꯁꯤꯗ ꯑꯩꯈꯣꯏꯅ ꯍꯟꯗꯛ ꯑꯩꯈꯣꯏꯅ ꯂꯥꯟꯊꯣꯛꯆꯔꯤꯕ ꯃꯅꯥ ꯑꯅꯤꯃꯛꯁꯤ ꯅꯨꯄꯤ ꯑꯏꯕꯤ ꯑꯅꯤꯅ ꯐꯪꯕꯁꯤꯗ ꯑꯩꯈꯣꯏ ꯀꯅꯥꯒꯨꯝꯕꯤ ꯑꯩꯈꯣꯏꯒꯤ ꯗꯥꯏꯁꯇ ꯐꯝꯕꯤꯒꯗꯕꯁꯤꯡ ꯃꯔꯛꯇ ꯑꯩꯈꯣꯏ ꯅꯨꯄꯤ ꯑꯃꯇꯪ ꯌꯥꯎꯍꯟꯁꯦꯅ ꯑꯩꯈꯣꯏ ꯂꯥꯏꯕ꯭ꯔꯦꯔꯤꯒꯤ ꯃꯦꯝꯕꯔꯁꯤꯡꯅ ꯍꯥꯏꯕꯤꯕꯗꯒꯤ ꯑꯩꯈꯣꯏꯅ ꯊꯧꯔꯝꯁꯤ ꯌꯥꯎꯕꯤꯌꯨ ꯍꯥꯏꯖꯔꯨꯕꯗ ꯍꯔꯥꯎ ꯍꯔꯥꯎ ꯂꯦꯡꯕꯤꯔꯛꯇꯨꯅ ꯑꯊꯣꯏꯕ ꯑꯩꯒꯤ ꯐꯝꯐꯝ ꯂꯥꯡꯗ ꯂꯦꯡꯁꯤꯟꯕꯤꯔꯤꯕꯤ ꯏꯆꯦꯃ ꯖꯦꯁꯃꯤꯟ ꯁꯨꯗꯟ, ꯄ꯭ꯔꯁꯤꯗꯦꯟꯠ ꯀ꯭ꯂꯦꯀꯣꯔꯠ, ꯍꯔꯥꯎ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯄꯕ꯭ꯂꯤꯛ ꯂꯥꯏꯕ꯭ꯔꯦꯔꯤ ꯃꯌꯥꯡ ꯏꯝꯐꯥꯜ ꯍꯦꯛ ꯍꯧꯔꯛꯄꯗꯒꯤ ꯁꯤꯒꯨꯝꯕ ꯂꯥꯏꯕ꯭ꯔꯦꯔꯤ ꯑꯁꯤꯒꯤ ꯑꯦꯗꯚꯥꯏꯖꯔ ꯑꯣꯏꯕꯤꯗꯨꯅ ꯂꯥꯛꯄꯤꯕ ꯏꯌꯥꯝꯕ ꯇ꯭ꯔꯤꯀꯥꯟꯖꯝ ꯆꯥꯎꯕ ꯁꯤꯡ, ꯊꯧꯔꯝ ꯑꯁꯤ ꯄ꯭ꯔꯤꯁꯥꯏꯗ ꯇꯧꯕꯤꯌꯨ ꯍꯥꯏꯖꯔꯨꯕꯗ ꯍꯔꯥꯎ ꯍꯔꯥꯎ ꯂꯦꯡꯕꯤꯔꯛꯇꯨꯅ ꯐꯝꯐꯝ ꯂꯥꯡꯗ ꯂꯦꯡꯁꯤꯟꯕꯤꯕꯒꯤꯗꯃꯛ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯑꯔꯣꯏꯕꯗ ꯑꯈꯟꯅꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯌꯨ ꯍꯥꯏꯅ ꯍꯥꯏꯖꯔꯨꯕꯗ ꯍꯔꯥꯎ ꯍꯔꯥꯎ ꯌꯥꯕꯤꯔꯛꯈꯤꯕ ꯑꯩꯈꯣꯏ ꯗꯣꯛꯇꯔ ꯆꯔꯨꯌꯨꯝ ꯏꯕꯣꯍꯜ ꯁꯤꯡ, Head, Department of Library and Information Science, Manipur University, ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯂꯣꯏꯅꯅ ꯉꯔꯥꯡꯗꯒꯤ ꯆꯠꯊꯔꯛꯄ ꯑꯁꯤꯒꯨꯝꯕ ꯊꯧꯔꯝꯁꯤꯗ ꯉꯔꯥꯡꯁꯨ ꯂꯦꯡꯕꯤꯔꯛꯄ, ꯑꯗꯨꯒ ꯉꯁꯤꯁꯨ ꯃꯇꯝ ꯆꯥꯅ ꯂꯦꯡꯕꯤꯔꯛꯄ, ꯑꯩꯅ ꯃꯤꯡ ꯈꯛꯇꯪ ꯄꯟꯖꯔꯕꯗ ꯑꯩꯈꯣꯏꯒꯤ ꯃꯍꯥꯈꯣꯜꯒꯤ ꯄ꯭ꯔꯁꯤꯗꯦꯟꯠ ꯑꯣꯖꯥ ꯑꯣꯖꯥ ꯁꯁꯤꯀꯨꯃꯥꯔ꯫ ꯑꯣꯖꯥ ꯁꯁꯤꯀꯨꯃꯥꯔ, ꯑꯗꯨꯒ ꯑꯩꯈꯣꯏ ꯇꯥꯃꯣ ꯁꯣꯔꯣꯛ ꯃꯣꯔꯦꯜ, ꯏꯆꯦꯝꯃ ꯄꯥꯕꯨꯡ ꯁꯇ꯭ꯌꯕꯇꯤ, ꯄꯨꯝꯅꯃꯛꯄꯨ ꯇꯔꯥꯝꯅ ꯑꯣꯛꯆꯔꯤ꯫ ꯂꯣꯏꯅꯅ ꯑꯩꯅ ꯌꯥꯝ ꯅꯨꯡꯉꯥꯏꯕ, ꯑꯩ ꯊꯃꯣꯏꯗ ꯌꯥꯝ ꯐꯥꯎꯖꯕ, ꯌꯥꯝ ꯅꯨꯡꯉꯥꯏꯕ ꯃꯤꯀꯨꯞꯁꯤꯗ ꯐꯥꯎꯖꯕ ꯑꯃꯅ, ꯑꯩꯒꯤ ꯑꯉꯥꯡ ꯑꯣꯏꯔꯤꯉꯩꯒꯤ ꯃꯔꯨꯞꯅꯤ꯫ ꯌꯥꯝꯅ ꯐꯥꯒꯤ ꯂꯤꯂꯥ ꯅꯠꯇ꯭ꯔꯒ ꯏꯄꯣꯝ ꯍꯥꯏꯅ ꯈꯪꯅꯕ ꯑꯗꯨꯒꯨꯝꯕ ꯂꯤꯂꯥ ꯑꯗꯨꯗ ꯌꯥꯝꯅ ꯃꯁꯛ ꯅꯥꯏꯕ ꯃꯤꯁꯛ ꯑꯃ, ꯂꯝꯗꯝꯁꯤꯒꯤ, ꯁ꯭ꯇꯦꯠꯁꯤꯒꯤ ꯑꯣꯏꯈꯤꯕ, ꯌꯥꯝꯅ ꯑꯩ ꯏꯝꯐꯥꯜ ꯇꯣꯝꯕꯤ ꯍꯥꯏꯅ ꯈꯪꯅꯕ ꯑꯗꯨꯒꯨꯝꯕ ꯂꯩꯈꯤꯗ꯭ꯔꯕ ꯑꯩꯈꯣꯏ ꯄꯥꯕꯨꯡꯁꯤꯡꯅ, ꯄꯥꯕꯨꯡꯁꯤꯒꯤ ꯃꯆꯥꯅꯨꯄꯤ, ꯑꯩꯒꯤ ꯃꯔꯨꯞꯅꯤ, ꯄꯤꯁꯛ ꯄꯤꯛꯅ ꯂꯥꯏꯔꯤꯛ ꯇꯝꯃꯤꯟꯅꯔꯛꯄ, ꯑꯗꯨꯒ ꯃꯇꯝ ꯑꯃ ꯌꯨꯝ ꯄꯥꯟꯗ꯭ꯔꯤꯉꯩ ꯃꯇꯝꯗ ꯑꯩꯒꯤ ꯂꯥꯏꯕ꯭ꯔꯦꯔꯤꯒꯤ ꯊꯕꯛ ꯏꯪꯈꯥꯡ ꯀꯌꯥ ꯃꯇꯦꯡ ꯄꯥꯡꯕꯤꯔꯝꯕ, ꯉꯁꯤꯗꯤ ꯌꯨꯝ ꯄꯥꯟꯈ꯭ꯔꯦ, ꯀꯨꯏꯔꯦ ꯎꯅꯈꯤꯗꯕ, ꯊꯦꯡꯅꯈꯤꯗꯕ, ꯑꯗꯨꯕꯨ ꯉꯁꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯃꯄꯣꯛ ꯀꯨꯝꯑꯣꯟ ꯊꯧꯔꯝꯁꯤꯗ ꯏꯊꯥ ꯊꯥꯖꯗꯅ ꯂꯦꯡꯕꯤꯔꯛꯇꯨꯅ ꯁꯔꯨꯛ ꯌꯥꯕꯤꯕꯁꯤ ꯌꯥꯝ ꯅꯨꯡꯉꯥꯏ꯫ ꯑꯔꯣꯏꯕꯗ ꯑꯩꯈꯣꯏ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡ ꯂꯦꯡꯁꯤꯟꯕꯤꯔꯤꯕ ꯈꯨꯗꯤꯡꯃꯛꯄꯨꯁꯨ ꯇꯔꯥꯝꯅ ꯑꯣꯛꯆꯔꯤ꯫ ꯇꯔꯥꯝꯅ ꯑꯣꯛꯆꯕꯒꯤ ꯋꯥꯔꯣꯜꯁꯤ ꯊꯝꯖꯕꯒ ꯂꯣꯏꯅꯅ ꯄꯨꯛꯅꯤꯡꯗ ꯐꯥꯎꯖꯕ ꯋꯥꯐꯝ ꯈꯤꯇꯪ ꯍꯥꯏꯖꯒꯦ꯫ ꯑꯩꯁꯤ ꯑꯩꯈꯣꯏꯒꯤ ꯂꯩꯈꯤꯗ꯭ꯔꯕ ꯑꯩꯒꯤ ꯄꯥꯕꯨꯡꯁꯤ ꯑꯩꯅ ꯀ꯭ꯂꯥꯁ 6 ꯇꯝꯕ ꯃꯇꯝꯗ ꯔꯤꯇꯥꯌꯔ ꯑꯣꯏ꯫ ꯊꯕꯛꯇꯒꯤ ꯄꯣꯊꯥꯏ꯫ ꯑꯁꯦꯡꯕ ꯌꯨꯝꯗꯤ ꯁꯤ ꯑꯩꯈꯣꯏ ꯅꯥꯎꯔꯦꯝꯊꯣꯡꯗꯒꯤꯅꯤ, ꯎꯔꯤꯄꯣꯛ ꯅꯥꯎꯔꯦꯝꯊꯣꯡꯗꯒꯤꯅꯤ꯫ ꯑꯗꯨꯕꯨ ꯄꯥꯕꯨꯡꯅ ꯃꯌꯥꯡ ꯏꯝꯐꯥꯜꯗ ꯑꯣꯖꯥ ꯑꯣꯏꯕ ꯂꯥꯛꯈꯤꯕꯗꯒꯤ ꯑꯗꯨꯝ ꯂꯩꯗꯅ ꯑꯩꯈꯣꯏ ꯄꯨꯟꯁꯤꯒꯤ ꯑꯣꯏꯕ ꯃꯤꯀꯨꯞꯇꯨ ꯐꯥꯎꯕ ꯑꯩꯈꯣꯏ ꯃꯌꯥꯡ ꯏꯝꯐꯥꯜꯗ ꯂꯩꯈ꯭ꯔꯦ꯫ ꯑꯩꯈꯣꯏꯁꯨ ꯑꯗꯨꯝ ꯂꯩꯔꯦ꯫ ꯑꯩꯅ ꯀ꯭ꯂꯥꯁ 6 ꯇꯝꯕꯗ ꯔꯤꯇꯥꯌꯔ ꯑꯣꯏꯕ ꯃꯇꯝꯁꯤꯗꯒꯤ ꯄꯥꯕꯨꯡꯁꯤ ꯁꯨꯝ ꯑꯣꯖꯥ ꯑꯣꯏꯔꯛꯄꯗꯨꯒꯤꯔꯥ ꯂꯥꯏꯔꯤꯛ ꯌꯥꯝ ꯄꯥꯏ꯫ ꯑꯩ ꯆꯕꯅ ꯍꯧꯔꯛꯄꯗ ꯂꯥꯏꯔꯤꯛ ꯑꯗꯨꯝ ꯄꯥ ꯂꯩꯔꯝꯃꯤ꯫ ꯑꯗꯨꯒ ꯑꯩꯈꯣꯏ ꯇꯨꯝꯈ꯭ꯔꯁꯨ ꯑꯗꯨꯝ ꯂꯥꯏꯔꯤꯛ ꯄꯥ ꯂꯩꯍꯧꯋꯤ꯫ ꯃꯥꯒ ꯑꯗꯨꯝ ꯐꯝꯃꯤꯟꯅꯗꯅ ꯂꯩꯃꯤꯟꯅꯗꯅ ꯑꯩꯁꯦ ꯂꯥꯏꯔꯤꯛꯁꯦ ꯑꯗꯨꯝ ꯄꯥꯕꯁꯤꯗ ꯑꯩꯈꯣꯏꯅ ꯂꯥꯏꯔꯤꯛ ꯇꯝꯃꯛꯄꯁꯤ ꯑꯩꯈꯣꯏ ꯑꯍꯥꯟꯕ, ꯑꯅꯤꯁꯨꯕ, ꯃꯉꯥꯁꯨꯕ ꯀ꯭ꯂꯥꯁ 3 ꯑꯃ ꯂꯥꯛꯈꯤ꯫ ꯑꯩꯁꯦ ꯄꯥꯕꯨꯡꯒ ꯁꯨꯝ ꯂꯥꯏꯔꯤꯛ ꯄꯥꯃꯤꯟꯅꯕꯁꯤꯗ ꯑꯩꯈꯣꯏ ꯑꯅꯤꯁꯨꯕꯁꯦ ꯄꯥꯕꯨꯡꯒ ꯁꯨꯝ ꯂꯥꯏꯔꯤꯛ ꯄꯥꯕꯗ ꯑꯗꯨꯝ ꯂꯣꯏꯅ ꯁꯨꯝ ꯐꯥꯕ ꯍꯥꯏꯇꯥꯔꯦ꯫ ꯂꯥꯏꯔꯤꯛ ꯄꯥꯕꯨꯡ ꯁꯨꯝ ꯇꯥꯛꯄꯤꯕꯗ ꯐꯥꯗꯅ ꯑꯩꯈꯣꯏꯒꯤ ꯏꯌꯥꯝꯕꯁꯤꯡꯅ ꯁꯨꯝ ꯇꯝꯕꯗ ꯑꯩꯁꯦ ꯀ꯭ꯂꯥꯁ ꯀꯩꯅꯣꯁꯦ, ꯑꯅꯤꯁꯨꯕꯁꯤ ꯀꯥꯗ꯭ꯔꯒ ꯑꯩꯁꯦ ꯀ꯭ꯂꯥꯁ 3 ꯑꯗꯨꯝ ꯀꯥꯈ꯭ꯔꯦ꯫ ꯆꯍꯤ ꯑꯃ ꯑꯩꯁꯦ ꯀꯥꯈ꯭ꯔꯦ꯫ ꯑꯗꯨꯗ ꯑꯗꯨꯃꯥꯏꯅ ꯑꯗꯨꯝ ꯂꯥꯏꯔꯤꯛ ꯄꯥꯕꯒꯤ ꯍꯩꯅꯕꯤꯁꯤꯃ ꯑꯩ ꯃꯇꯝꯗꯨꯗ ꯂꯩꯔꯛꯏ꯫ ꯑꯗꯨꯒ ꯄꯥꯕꯨꯡꯁꯤ ꯑꯩꯅ ꯒ꯭ꯔꯦꯖꯨꯑꯦꯁꯟ ꯍꯦꯛ ꯂꯣꯏꯕ ꯆꯍꯤꯗ ꯂꯩꯇꯕ꯫ ꯄꯥꯕꯨꯡꯁꯤ ꯂꯩꯇꯕ ꯃꯇꯝꯗ ꯑꯩꯈꯣꯏꯗꯤ ꯄꯥꯕꯨꯡꯅ ꯐꯪꯕ ꯄꯦꯟꯁꯤꯜꯗꯨꯅ ꯆꯥꯕꯅꯤꯅ ꯇꯧꯐꯝ ꯂꯥꯛꯐꯝ ꯈꯪꯗꯕ꯫ ꯂꯥꯏꯔꯤꯛ ꯄꯥꯕꯗꯤ ꯂꯥꯏꯔꯗꯅꯀꯣ, ꯑꯩꯈꯣꯏ ꯀꯗꯥꯏꯗꯒꯤ ꯆꯥꯅꯤꯁꯦ ꯈꯪꯗꯗꯅ ꯑꯩ ꯃꯇꯝꯗꯨꯗ ꯑꯗꯨꯝ ꯑꯩ ꯑꯉꯥꯡꯁꯨ ꯑꯣꯏꯕ ꯃꯇꯝꯅꯤ, ꯒ꯭ꯔꯦꯖꯨꯑꯦꯁꯟ ꯂꯣꯏꯕ ꯃꯇꯝꯗꯨꯗ ꯑꯩ ꯆꯤꯡꯗ ꯆꯠꯂꯒ ꯄ꯭ꯔꯥꯏꯚꯦꯠ ꯁ꯭ꯀꯨꯜꯒꯤ ꯑꯣꯖꯥ ꯑꯣꯏꯗꯅ ꯌꯨꯝꯁꯦ ꯑꯩ ꯆꯍꯤ 11 ꯍꯦꯟꯅ ꯌꯨꯝꯗ ꯂꯩꯇꯦ꯫ ꯑꯗꯨꯝ ꯑꯣꯖꯥ ꯑꯣꯏꯔꯒ ꯑꯗꯨꯝ ꯑꯩꯁꯦ ꯄ꯭ꯔꯥꯏꯚꯦꯠ ꯁ꯭ꯀꯨꯜꯒꯤ ꯑꯣꯖꯥ ꯑꯣꯏꯔꯒ ꯑꯩꯅ ꯑꯍꯥꯟꯕ ꯐꯪꯕꯗ ꯂꯨꯄꯥ 350 ꯐꯪꯉꯤ꯫ ꯑꯗꯨꯃꯥꯏꯅ ꯇꯧꯗꯅ ꯑꯩ ꯆꯍꯤ 11ꯃꯨꯛꯁꯤ ꯍꯤꯡꯉꯛꯏ꯫ ꯃꯊꯪꯗ ꯑꯩꯅ ꯌꯨꯝꯗ ꯍꯜꯂꯛꯄ ꯃꯇꯝꯁꯤꯗ ꯄꯥꯕꯨꯡꯅ ꯑꯩꯒꯤꯗꯃꯛ ꯂꯩꯕꯤꯔꯝꯕ, ꯑꯩꯅ ꯄꯥꯝꯖꯅ ꯑꯩꯈꯣꯏ ꯂꯩꯈꯤꯕ ꯂꯥꯏꯔꯤꯛ ꯃꯌꯥꯝꯁꯦ, ꯎꯄꯨꯗꯨ ꯂꯥꯏꯔꯅ ꯂꯥꯏꯔꯤꯛ ꯑꯝꯇ ꯂꯩꯔꯝꯗ꯭ꯔꯦ ꯌꯨꯝꯁꯤꯗ꯫ ꯃꯗꯨ ꯑꯩꯒꯤ ꯄꯨꯟꯁꯤꯗ ꯈ꯭ꯋꯥꯏꯗꯒꯤ ꯅꯨꯡꯉꯥꯏꯇꯕ ꯑꯣꯏꯈꯤ꯫ ꯂꯥꯏꯔꯤꯛ ꯑꯝꯇ ꯂꯩꯔꯝꯗ꯭ꯔꯦ꯫ ꯂꯥꯏꯔꯤꯛꯁꯦ ꯄꯥꯕꯨꯡꯅ ꯊꯝꯕꯤꯔꯝꯕ, ꯑꯗ ꯑꯩꯒꯤ ꯂꯥꯏꯔꯤꯛꯁꯦ ꯃꯇꯝꯗꯨꯗ ꯂꯥꯏꯔꯤꯛ 1000ꯃꯨꯛꯀꯤ ꯃꯌꯥꯗ ꯂꯩꯕꯅꯦ꯫ ꯂꯥꯏꯔꯤꯛꯁꯦ ꯑꯝꯇ ꯂꯩꯇꯦ꯫ ꯑꯗꯒꯤ ꯑꯩꯁꯦ ꯅꯨꯡꯉꯥꯏꯇꯗꯅ ꯑꯩꯅ ꯑꯩꯒꯤ ꯃꯔꯨꯞ ꯃꯄꯥꯡꯁꯤꯡ ꯈꯔ ꯄꯨꯟꯁꯤꯜꯂꯒ ꯑꯩꯅ ꯀꯩꯁꯨ ꯇꯧꯕ ꯉꯝꯗ꯭ꯔꯕꯁꯨ, ꯂꯩꯀꯥꯏꯁꯤꯒꯤꯗꯃꯛ, ꯂꯝꯗꯝꯁꯤꯒꯤꯗꯃꯛ ꯀꯩꯁꯨ ꯇꯧꯕ ꯉꯝꯗ꯭ꯔꯕꯁꯨ, ꯑꯩꯅ ꯂꯥꯏꯔꯤꯛ ꯄꯥꯖꯅꯤꯡꯕ, ꯂꯥꯏꯔꯤꯛ ꯗꯔꯀꯥꯔ ꯂꯩꯕ ꯃꯤꯁꯤꯡꯒꯤ ꯂꯥꯏꯔꯤꯛꯁꯤꯗꯗꯤ ꯑꯩ ꯄꯥꯍꯟꯒꯦꯅ ꯑꯩꯅ ꯈꯟꯗꯅ ꯂꯥꯏꯕ꯭ꯔꯦꯔꯤꯁꯦ ꯑꯩꯅ ꯃꯔꯨꯞ ꯃꯄꯥꯡ ꯑꯩꯒ ꯅꯛꯅꯖꯕ ꯈꯔ ꯇꯥꯟꯅꯔꯒ ꯑꯩ ꯍꯧꯖꯈꯤꯕꯅꯤ꯫ ꯑꯍꯥꯟꯕꯗ ꯑꯩꯅ ꯃꯃꯥ ꯃꯄꯥ ꯑꯩꯈꯣꯏ ꯈꯔꯒ ꯏꯅꯥꯛ ꯈꯨꯟꯕ ꯍꯥꯏꯇꯥꯔꯦ, ꯀ꯭ꯂꯥꯁ 10ꯒ ꯄꯥꯁ ꯇꯧꯈ꯭ꯔꯕ ꯃꯇꯨꯡ ꯑꯩꯅ ꯂꯥꯏꯔꯤꯛꯁꯤ ꯅꯤꯕ ꯆꯠꯂꯦ, BPO ꯅ꯫ ꯑꯗꯨ ꯃꯇꯝꯗꯨꯗ ꯑꯩꯈꯣꯏ ꯂꯥꯏꯔꯤꯛꯁꯤ ꯃꯜꯂꯒꯁꯨ ꯌꯣꯟꯕꯒꯤ ꯆꯠꯅꯕꯤ ꯑꯃ ꯂꯩꯔꯝꯃꯦ꯫ ꯈꯔ ꯐꯔꯒꯅ 75%, ꯈꯔ ꯃꯜꯂꯒꯅ 50%ꯅ꯫ ꯑꯗꯨ ꯈꯔ ꯑꯩꯈꯣꯏꯒꯤ ꯉꯥꯡꯅ ꯁꯛꯅꯕ ꯅꯨꯡꯉꯥꯏꯕ ꯑꯩꯈꯣꯏ ꯈꯔꯗꯤ ꯑꯗꯨꯝ ꯍꯔꯥꯎ ꯍꯔꯥꯎ ꯄꯤꯊꯣꯔꯛꯄꯁꯨ ꯌꯥꯎꯏ, ꯄꯤꯔꯛꯇꯕꯁꯨ ꯌꯥꯎꯏ꯫ ꯑꯗꯒꯤ ꯏꯆꯥꯅ ꯇꯝꯃꯛꯄ ꯂꯥꯏꯔꯤꯛꯅ ꯅꯨꯡꯉꯥꯏꯇꯦ, ꯅꯪꯒꯤ ꯁꯦꯠ ꯑꯃ ꯂꯩꯕꯤꯒꯦ ꯀꯥꯏꯅ ꯑꯗꯨꯝ ꯂꯩꯕꯤꯔꯛꯄꯁꯨ ꯌꯥꯎꯋꯤ꯫ ꯑꯗꯨꯃꯥꯏꯅ ꯍꯧꯖꯔꯛꯈꯤꯕꯅꯤ꯫ ꯑꯗꯣ ꯃꯇꯝꯗꯨꯗ ꯑꯩꯈꯣꯏꯅ ꯀꯩꯁꯨ ꯈꯟꯗꯦ꯫ ꯑꯗꯩꯗꯤ ꯈꯔ ꯊꯦꯡꯊꯔꯛꯄ ꯃꯤꯀꯨꯞꯇ ꯑꯩꯈꯣꯏꯒꯤ ꯁꯤ ꯉꯁꯥꯏ ꯇꯧꯔꯤꯕ ꯑꯩꯈꯣꯏꯒꯤ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯒꯤ ꯄ꯭ꯔꯁꯤꯗꯦꯟꯠ, ꯑꯗꯨꯒ ꯍꯥꯟꯅꯁꯨ ꯁꯦꯀ꯭ꯔꯦꯇꯔꯤ ꯑꯣꯏꯔꯝꯕ ꯊꯃꯣꯏ ꯊꯦꯡꯅꯗꯅ ꯑꯩꯈꯣꯏ ꯂꯥꯏꯕ꯭ꯔꯦꯔꯤ ꯇꯧꯒꯦ ꯍꯥꯏꯔꯒꯗꯤ, ꯂꯥꯏꯕ꯭ꯔꯦꯔꯤ ꯊꯋꯥꯏ ꯌꯥꯎꯔꯒꯗꯤ ꯑꯩꯈꯣꯏ RLFꯀꯤ ꯑꯩꯈꯣꯏꯒꯤ ꯕꯦꯅꯤꯐꯤꯁꯔꯤꯁ ꯀ꯭ꯂꯕ ꯂꯥꯏꯕ꯭ꯔꯦꯔꯤ ꯑꯃ ꯑꯣꯏꯕ ꯌꯥꯅꯤ, ꯂꯥꯏꯔꯤꯛ ꯐꯪꯅꯤꯒ ꯍꯥꯏꯗꯅ ꯑꯗꯨꯃꯥꯏꯅ ꯑꯩꯈꯣꯏꯊꯪꯗ ꯇꯥꯃꯣ ꯊꯦꯡꯅꯗꯅ, ꯇꯥꯃꯣꯅ ꯃꯇꯦꯡ ꯄꯥꯡꯕꯤꯗꯅ ꯉꯁꯤꯗꯤ ꯂꯥꯏꯔꯤꯛ 13,000 ꯈꯔ ꯍꯦꯟꯅ ꯑꯩꯈꯣꯏ ꯈꯣꯝꯖꯤꯟꯖꯕ ꯉꯝꯃꯦ꯫ ꯃꯇꯝꯁꯤꯗ ꯑꯩꯅ ꯋꯥꯐꯝ ꯁꯤꯝꯇꯒ ꯄꯟꯅꯤꯡꯉꯤ꯫ ꯑꯩꯅ ꯂꯥꯏꯔꯤꯛ ꯌꯥꯝ ꯄꯥꯕ ꯄꯥꯝꯃꯒ ꯆꯤꯡꯗ ꯂꯩꯕ ꯃꯇꯝꯁꯤꯗ ꯑꯩꯁꯦ ꯅꯣꯡꯃꯥꯏꯖꯤꯡ ꯈꯛꯇꯅꯤ ꯁꯨꯇꯤ ꯄꯤꯔꯤꯁꯦ, ꯄ꯭ꯔꯥꯏꯚꯦꯠ ꯁ꯭ꯀꯨꯜꯅꯤꯅ꯫ ꯑꯩ ꯅꯣꯡꯃꯥꯏꯖꯤꯡꯁꯤꯗ ꯂꯥꯛꯑꯦ ꯕꯁ ꯇꯣꯡꯉꯒ, ꯑꯗꯨꯒ ꯁꯦꯟꯇ꯭ꯔꯦꯜ ꯂꯥꯏꯕ꯭ꯔꯦꯔꯤꯁꯦ ꯃꯇꯝꯗꯨꯗ ꯅꯣꯡꯃꯥꯏꯖꯤꯡ ꯍꯥꯡꯉꯝꯃꯦ꯫ ꯅꯣꯡꯃꯥꯏꯖꯤꯡꯗ ꯂꯥꯏꯔꯤꯛ ꯄꯥꯍꯜꯂꯤ, ꯑꯗꯨꯒ ꯅꯤꯡꯊꯧꯀꯥꯕꯅ ꯍꯥꯡꯗꯕꯒꯨꯝ ꯇꯧꯋꯤ꯫ ꯑꯗꯣ ꯂꯥꯏꯔꯤꯛꯁꯤ, ꯂꯥꯏꯔꯤꯛ ꯌꯥꯝ ꯇꯣꯏꯅ ꯄꯥꯕ ꯂꯥꯛꯄꯒꯤ ꯑꯦꯇꯦꯟꯗꯦꯟꯁ ꯑꯃ ꯂꯧꯔꯒ ꯑꯩꯁꯦ ꯗꯛꯁꯤꯅꯥꯔꯤꯒ ꯐꯪꯈꯤ꯫ ꯃꯇꯝꯗꯨꯗ ꯂꯥꯏꯔꯤꯛ ꯄꯥꯕꯒꯤ, ꯑꯉꯥꯡ ꯑꯣꯏꯔꯤꯉꯩꯗ ꯄꯥꯕꯁꯦ꯫ ꯑꯗꯨ ꯑꯩꯅ ꯌꯥꯝ ꯅꯨꯡꯁꯤꯅ ꯊꯝꯖꯤꯟꯖꯈꯤꯕ ꯑꯗꯨꯒꯨꯝꯕꯗ ꯑꯗꯨꯁꯨ ꯑꯗꯨꯝ ꯑꯩꯅ ꯂꯥꯏꯔꯤꯛ ꯃꯥꯡꯕꯗ ꯑꯗꯨꯝ ꯌꯥꯎꯈ꯭ꯔꯦ, ꯐꯪꯈꯤꯗ꯭ꯔꯦ꯫ ꯂꯣꯏꯁꯤꯟꯖꯔꯛꯄꯗ ꯑꯩꯅ ꯉꯁꯤꯒꯤ ꯃꯅꯥ ꯑꯃ ꯊꯝꯖꯕꯒꯤ ꯃꯇꯥꯡꯗ ꯑꯩꯅ ꯈꯤꯇꯪ ꯋꯥꯐꯝ ꯑꯃ ꯑꯅꯤꯗꯪ ꯍꯥꯏꯔꯛꯆꯒꯦ꯫ ꯉꯁꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯣꯍꯜꯁꯦ, ꯑꯣꯖꯥꯍꯣꯏꯒꯤ ꯑꯏꯕ ꯑꯏꯕꯤꯁꯤꯡꯕꯨ ꯄꯨꯛꯅꯤꯡ ꯊꯧꯒꯠꯄ ꯑꯣꯏꯅ ꯑꯣꯖꯥꯅ ꯑꯣꯖꯥꯒꯤ ꯂꯩꯈꯤꯗ꯭ꯔꯕ ꯑꯍꯜ ꯂꯃꯟꯁꯤꯡꯒꯤ ꯃꯤꯡꯗ ꯑꯩꯈꯣꯏ ꯆꯔꯣꯏꯕꯝ ꯆꯟꯗ꯭ꯔꯃꯨꯈꯤ ꯅꯤꯡꯁꯤꯡ ꯈꯣꯏꯔꯦꯜꯂꯣꯏꯒꯤ ꯃꯅꯥ ꯍꯥꯏꯅ ꯉꯁꯤꯗꯒꯤ ꯇꯤꯀꯦꯠ ꯑꯃꯃꯨꯛꯀꯤ ꯃꯃꯥꯡꯗꯒꯤ ꯄꯤꯕ ꯍꯧꯈ꯭ꯔꯕꯅꯤ꯫ ꯑꯩꯈꯣꯏꯗꯤ ꯉꯁꯤꯗ ꯍꯧꯖꯕꯗ ꯉꯥꯏꯔꯤ, ꯃꯃꯥꯡ ꯆꯍꯤꯗꯒꯤ ꯍꯧꯖꯕꯅꯤ꯫ ꯇꯧꯕꯒꯤꯗꯤ ꯑꯩꯒꯤ ꯂꯥꯏꯕ꯭ꯔꯦꯔꯤꯁꯤ ꯎꯔꯤꯄꯣꯛꯇꯒꯤ, ꯁꯒꯣꯜꯕꯟꯗꯒꯤ, ꯁꯤꯡꯖꯃꯩꯗꯒꯤ ꯃꯦꯝꯕꯔ ꯃꯌꯥꯝ ꯌꯥꯎꯕꯤꯔꯒꯁꯨ, ꯂꯥꯏꯕ꯭ꯔꯦꯔꯤꯁꯤꯃꯗꯤ ꯃꯌꯥꯏ ꯏꯝꯐꯥꯜꯗ ꯂꯩꯕꯅꯤꯅ ꯑꯩꯈꯣꯏꯅ ꯈꯟꯖꯕꯁꯤ, ꯑꯩꯈꯣꯏꯒꯤ ꯍꯦꯛ ꯂꯩꯃꯤꯟꯅꯖꯔꯤꯕ ꯅꯛꯅꯕ ꯍꯤꯌꯥꯡꯂꯝ ꯋꯥꯕꯒꯥꯏꯁꯤꯗ ꯁꯥꯍꯤꯇ꯭ꯌꯒꯤ ꯃꯅꯥ ꯄꯤꯕ ꯍꯧꯈꯤꯕ ꯀꯨꯏꯔꯦ, ꯀꯛꯆꯤꯡꯗ ꯍꯧꯈꯤꯕ ꯀꯨꯏꯔꯦ, ꯑꯗꯒꯤ ꯀꯩꯅꯣꯗ, ꯋꯥꯡꯖꯤꯡꯗ ꯍꯧꯈꯤꯕ ꯀꯨꯏꯔꯦ, ꯊꯧꯕꯥꯜꯗ ꯍꯧꯈꯤꯕ ꯀꯨꯏꯔꯦ, ꯏꯝꯐꯥꯜ ꯃꯅꯨꯡꯗꯗꯤ ꯃꯅꯥꯒꯤ ꯃꯅꯥ ꯉꯥꯛꯇ ꯉꯥꯏꯔꯦ꯫ ꯑꯗ ꯁ꯭ꯇꯦꯠꯇꯒꯤ꯫ ꯑꯗ ꯑꯩꯈꯣꯏꯁꯨ ꯑꯃꯇꯪ ꯇꯧꯕ ꯌꯥꯏꯅ ꯍꯥꯏꯗꯅ ꯈꯟꯅꯖꯕꯅꯤ꯫ ꯑꯗꯣ ꯑꯩꯈꯣꯏ ꯅꯣꯏ ꯈꯔꯅ ꯃꯅꯥꯁꯤ ꯁꯣꯏꯗꯅ ꯀꯠꯀꯅꯤ ꯍꯥꯏꯗꯅ ꯊꯥꯖꯕ ꯄꯤꯗꯨꯅ ꯑꯩꯈꯣꯏ ꯃꯇꯝ ꯈꯔ ꯂꯥꯛꯈ꯭ꯔꯦ꯫ ꯑꯁꯨꯝ ꯐꯤꯕꯝꯅ ꯌꯥꯗꯗꯅ, ꯃꯇꯥꯡ ꯆꯥꯗꯗꯅ ꯁꯨꯝ ꯇꯧꯕꯤꯔꯛꯈꯤꯗꯕꯗꯒꯤ ꯑꯩꯈꯣꯏꯅ ꯑꯩꯈꯣꯏꯗꯒꯤ, ꯑꯩꯈꯣꯏꯒꯤ ꯄꯕ꯭ꯂꯤꯛ ꯂꯥꯏꯕ꯭ꯔꯦꯔꯤꯅ ꯏꯝꯐꯥꯜꯗ ꯃꯤꯌꯥꯝꯅ ꯂꯥꯏꯔꯤꯛ ꯂꯩꯅꯅꯕ, ꯈꯕꯔꯒꯤ ꯄꯩꯁꯥ ꯄꯤꯅꯅꯕ, ꯑꯗꯒꯤ ꯑꯩꯈꯣꯏ ꯃꯤꯑꯣꯏ ꯈꯔ ꯂꯥꯏꯕ꯭ꯔꯦꯔꯤꯗ ꯃꯌꯥꯝꯒꯤꯗꯃꯛ ꯂꯩꯖꯔꯤꯕ ꯈꯔꯁꯤꯒꯤ ꯈꯤꯇꯪ ꯂꯥꯛꯄꯤꯕꯒꯤ ꯈꯔ ꯄꯤꯅꯅꯕ ꯗꯥꯟ ꯇꯧꯕꯤꯔꯛꯄ ꯄꯩꯁꯥꯁꯤꯡꯁꯦ ꯁꯤꯗꯒꯤ ꯁꯨꯝ ꯄꯤꯊꯣꯛꯑꯁꯤꯗ ꯀꯩꯁꯨ ꯌꯥꯝꯕꯁꯨ ꯅꯠꯇꯦ꯫ ꯑꯗꯣ ꯑꯩꯈꯣꯏꯅ ꯃꯁꯤꯒꯤ ꯑꯗꯨꯝ ꯐꯪꯖꯔꯤꯕ ꯑꯩꯈꯣꯏ ꯀꯦꯁ ꯑꯦꯋꯥꯔꯗꯁꯤꯁꯨ ꯌꯥꯝ ꯌꯥꯝꯕ ꯅꯠꯇꯦ꯫ ꯁꯨꯝ ꯃꯁꯤꯗꯤ ꯀꯔꯤ ꯍꯥꯏꯅꯤ, ꯇꯣꯀꯟ ꯑꯣꯐ ꯂꯚ ꯍꯥꯏꯒꯅꯤ ꯑꯩꯈꯣꯏꯒꯤ꯫ ꯑꯗꯨꯅ ꯑꯇꯩ ꯑꯇꯩ ꯂꯝꯁꯤꯡꯅ ꯃꯅꯥ ꯇꯧꯈ꯭ꯔꯒ ꯑꯩꯈꯣꯏꯅ ꯑꯝꯇ ꯇꯧꯗꯕꯁꯤ ꯅꯨꯡꯉꯥꯏꯇꯦ ꯍꯥꯏꯗꯅ ꯇꯧꯖꯕꯅꯤ꯫ ꯇꯧꯕꯇꯕꯨ ꯑꯩꯈꯣꯏꯅ ꯄꯤꯖꯔꯤꯕ ꯃꯅꯥꯁꯦ ꯑꯩꯅ ꯍꯥꯏꯖꯕꯗꯨꯅꯤ, ꯂꯥꯏꯕ꯭ꯔꯦꯔꯤꯁꯤꯗ ꯃꯌꯥꯝꯅ ꯇꯧꯕꯤꯔꯛꯄ ꯗꯥꯟꯗꯒꯤ ꯄꯤꯖꯕꯅꯤ꯫ ꯑꯗꯨꯕꯨ ꯑꯩꯅ ꯈꯟꯖꯕꯗ ꯑꯩꯈꯣꯏ ꯉꯁꯤ ꯄꯕ꯭ꯂꯤꯛ ꯂꯥꯏꯕ꯭ꯔꯦꯔꯤ ꯃꯌꯥꯝ ꯏꯝꯐꯥꯜꯒꯤꯗꯃꯛ ꯑꯩꯈꯣꯏꯅ ꯍꯥꯏꯖꯔꯨꯕꯗ ꯗꯥꯟ ꯇꯧꯕꯤꯔꯛꯏꯕ ꯃꯤꯑꯣꯏꯁꯤꯡꯁꯤꯒꯤ ꯃꯤꯔꯣꯜꯁꯤ ꯆꯠꯈ꯭ꯔꯕ ꯃꯇꯨꯡ, ꯑꯗꯨꯒ ꯃꯤꯉꯣꯟꯗ ꯅꯤꯕꯗ ꯍꯪꯕꯗ ꯃꯤꯒꯤ ꯄ꯭ꯔꯀꯥꯔꯗ ꯄꯩꯁꯥ ꯎꯕ ꯌꯥꯗꯕ ꯂꯥꯏꯕ꯭ꯔꯦꯔꯤꯁꯤꯒꯤ ꯈꯔ ꯃꯔꯨꯑꯣꯏꯕ ꯊꯧꯗꯥꯡ ꯂꯧꯖꯕ ꯑꯩꯒꯨꯝꯕ ꯑꯃ ꯍꯦꯛ ꯆꯠꯈꯤꯕꯗ ꯉꯁꯤ ꯊꯝꯖꯔꯤꯕ ꯃꯅꯥꯁꯤ ꯂꯦꯞꯈꯤꯕꯁꯨ ꯌꯥꯏ꯫ ꯑꯗꯨꯅ ꯑꯩꯈꯣꯏꯅ ꯑꯆꯧꯕ ꯀꯩꯅꯣ ꯑꯃ, ꯁꯦꯟꯐꯝ ꯑꯃ ꯑꯩꯈꯣꯏ ꯁꯥꯒꯠꯅꯕ ꯍꯣꯠꯅꯖꯔꯤ꯫ ꯃꯗꯨ ꯕꯦꯡꯛꯇ ꯊꯝꯃꯒ ꯃꯗꯨꯗꯒꯤ ꯂꯥꯛꯄ ꯁꯦꯟꯗꯣꯏꯅ ꯃꯇꯝ ꯆꯨꯞꯄꯒꯤ ꯃꯅꯥꯁꯤ ꯂꯩꯍꯧꯅꯕ ꯑꯩꯈꯣꯏ ꯍꯣꯠꯅꯖꯔꯤ꯫ ꯄꯕ꯭ꯂꯤꯛ ꯂꯥꯏꯕ꯭ꯔꯦꯔꯤ ꯃꯌꯥꯏ ꯏꯝꯐꯥꯜꯒꯤ ꯊꯕꯛ ꯊꯧꯔꯝꯁꯤꯡꯗ ꯃꯇꯦꯡ ꯄꯥꯡꯕꯤꯗꯨꯅ ꯂꯥꯛꯄ ꯈꯨꯗꯤꯡꯃꯛꯅ ꯃꯈꯥ ꯇꯥꯕ ꯊꯕꯛ ꯊꯧꯔꯝꯁꯤꯡꯗꯁꯨ ꯃꯇꯦꯡ ꯄꯥꯡꯕꯤꯗꯨꯅ ꯄꯥꯡꯕꯤꯔꯛꯀꯅꯤ ꯍꯥꯏꯕꯒꯤ ꯊꯥꯖꯕ ꯊꯝꯖꯕꯒ ꯂꯣꯏꯅꯅ ꯄꯨꯝꯅꯃꯛꯄꯨ ꯑꯃꯨꯛꯀꯁꯨ ꯈꯨꯔꯨꯝꯖꯔꯤ꯫ ꯊꯥꯒꯠꯆꯔꯤ ꯑꯣꯖꯥ ꯑꯖꯤꯠ ꯀꯨꯃꯥꯔ ꯁꯔꯃ, ꯄ꯭ꯔꯁꯤꯗꯦꯟꯠ, ꯄꯕ꯭ꯂꯤꯛ ꯂꯥꯏꯕ꯭ꯔꯦꯔꯤ, ꯃꯌꯥꯡ ꯏꯝꯐꯥꯜ꯫ ꯇꯔꯥꯝꯅ ꯑꯣꯛꯄ ꯑꯃꯗꯤ ꯅꯨꯡꯒꯤ ꯑꯣꯏꯕ ꯄꯕ꯭ꯂꯤꯛ ꯂꯥꯏꯕ꯭ꯔꯦꯔꯤ ꯃꯌꯥꯡ ꯏꯝꯐꯥꯜ ꯍꯧꯗꯣꯛꯄꯒꯤ ꯅꯨꯡꯁꯤꯔꯕ ꯋꯥꯔꯤ ꯃꯌꯥꯝ ꯑꯃ ꯂꯤꯕꯤꯔꯝꯃꯤ, ꯋꯥꯅ ꯇꯧꯔꯛꯈꯤꯕꯒꯤ ꯊꯥꯒꯠꯆꯔꯤ꯫ ꯊꯧꯔꯝꯁꯤꯒꯤ ꯃꯈꯥ ꯆꯠꯊꯕ ꯑꯣꯏꯅ ꯑꯩꯈꯣꯏ ꯃꯅꯥ ꯂꯥꯟꯊꯣꯛꯄ, ꯃꯅꯥ ꯐꯪꯕꯤꯒꯗꯕꯤ ꯑꯅꯤꯒꯤ ꯃꯅꯥ ꯂꯥꯟꯊꯣꯛꯄꯒꯤ ꯇꯥꯡꯀꯛ ꯑꯗꯨ ꯌꯧꯔꯛꯑꯦ꯫ ꯑꯅꯤꯁꯨꯕ Public Library Poetry Award 2022ꯒꯤ ꯃꯅꯥ ꯐꯪꯕꯤꯒꯗꯕꯤ ꯏꯀꯥꯏ ꯈꯨꯝꯅꯖꯔꯕꯤ ꯃꯨꯇꯨꯝ ꯔꯃꯅꯤꯕꯨ ꯑꯩꯈꯣꯏꯒꯤ ꯗꯥꯏꯁ ꯃꯊꯛꯁꯤꯗ ꯑꯃꯨꯛꯇꯪ ꯂꯦꯡꯈꯠꯄꯤꯔꯛꯅꯕ ꯅꯤꯡꯁꯤꯡꯖꯔꯤ꯫ ꯂꯣꯏꯅꯅ ꯁꯥꯏꯇꯦꯁꯟ ꯄꯥꯕꯤꯒꯗꯕꯤ ꯑꯩꯈꯣꯏꯒꯤ ꯑꯣꯖꯥ ꯔꯤꯇꯥ ꯊꯣꯛꯆꯣꯝ꯫ ꯁꯨꯕ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ ꯐꯪꯕꯤꯒꯗꯕꯤ ꯑꯩꯈꯣꯏ ꯏꯀꯥꯏ ꯈꯨꯝꯅꯖꯔꯤꯕꯤ ꯃꯦꯗꯥꯝ ꯃꯨꯇꯨꯝ ꯔꯃꯅꯤꯗ ꯑꯩꯈꯣꯏꯒꯤ ꯂꯦꯡꯌꯥꯜ ꯑꯃꯇꯪ ꯌꯥꯟꯕꯤꯅꯅꯕ ꯉꯁꯤꯒꯤ ꯊꯣꯏꯕꯤ ꯂꯦꯡꯕꯤꯔꯛꯄꯤ ꯏꯀꯥꯏ ꯈꯨꯝꯅꯖꯔꯤꯕꯤ ꯃꯦꯗꯥꯝ꯫ ꯑꯩꯈꯣꯏꯒꯤ ꯈꯦꯇ꯭ꯔꯤꯃꯌꯨꯝ ꯁꯨꯕꯗꯅꯤ ꯄ꯭ꯔꯁꯤꯗꯦꯟ ꯂꯩꯀꯣꯜ ꯑꯩꯈꯣꯏꯒꯤ ꯂꯦꯡꯌꯥꯜ ꯑꯃꯇꯪ ꯃꯥꯡꯂꯣꯝꯗ ꯌꯥꯟꯕꯤꯅꯅꯕ ꯅꯤꯡꯁꯤꯡꯖꯔꯤ꯫ ꯃꯥꯡꯂꯣꯝꯗ ꯑꯣꯏꯍꯜꯂꯣ꯫ ꯃꯦꯗꯥꯝ, ꯁꯣꯝꯗ꯫ ꯑꯩꯈꯣꯏ ꯁꯥꯏꯇꯦꯁꯟ ꯑꯁꯤ ꯄꯥꯕꯤꯅꯅꯕ ꯑꯩꯈꯣꯏ ꯏꯀꯥꯏ ꯈꯨꯝꯅꯖꯔꯤꯕꯤ ꯑꯣꯖꯥ ꯔꯤꯇꯥ ꯊꯣꯛꯆꯣꯝꯅ ꯁꯤꯒꯤ ꯁꯥꯏꯇꯦꯁꯟ ꯑꯁꯤ ꯄꯥꯕꯤꯅꯕ ꯍꯣꯠꯅꯖꯔꯤ꯫ Public Library, Mayang Imphal. Sponsored by Human Resource Development Center, registration number 393/Imphal District, /SR/1988. ꯃꯥꯏꯀ꯭ꯔꯣꯐꯣꯟꯗꯣ ꯈꯤꯇꯪ ꯀꯟꯊꯠꯂꯨ꯫ Public Library Poetry Award 2022, Mutum ꯔꯃꯅꯤ ꯗꯦꯕꯤ꯫ ꯁꯩꯔꯦꯡꯒꯤ ꯏꯅꯤꯜꯗ ꯃꯄꯥꯟ ꯇꯥꯡꯂꯤꯕꯤ ꯑꯁꯩꯕꯤꯅ, ꯁꯩꯔꯦꯡꯒꯤ ꯏꯅꯤꯜꯗ ꯃꯄꯥꯟ ꯇꯥꯡꯂꯤꯕꯤ ꯑꯁꯩꯕꯤꯅ ꯊꯅꯨꯡ ꯃꯤꯠꯁꯅꯥꯅ ꯂꯣꯟꯅ ꯌꯦꯡꯂꯤꯕ ꯑꯃꯗ ꯎꯔꯤꯕ ꯄꯨꯟꯁꯤꯒꯤ ꯑꯁꯦꯡꯕ ꯃꯆꯨ, ꯃꯍꯧꯁꯥ ꯂꯥꯏꯔꯦꯝꯕꯤꯒꯤ ꯇꯠꯅꯥꯏꯗ꯭ꯔꯕ ꯄꯨꯟꯁꯤ ꯂꯩ ꯄꯔꯦꯡꯕꯨ ꯁꯝꯖꯤꯟꯅꯍꯜꯂꯤꯕ ꯏꯃꯦꯖꯔꯤ, ꯃꯦꯇꯥꯐꯔ, ꯁꯤꯃꯤꯂꯤ ꯐꯖꯩ꯫ ꯏꯉꯥ ꯅꯣꯡꯖꯨꯒꯤ ꯅꯣꯡꯂꯥꯎ ꯈꯣꯜꯂꯛꯇꯒꯤ ꯆꯨꯝꯊꯥꯡ ꯃꯆꯨꯒꯤ ꯏꯅꯐꯤ ꯊꯣꯜꯂꯤꯕ ꯈꯨꯠꯁꯦꯝꯁꯤꯅ ꯅꯨꯡ ꯌꯧꯅ ꯆꯪꯁꯤꯟꯗꯨꯅ ꯄꯨꯟꯁꯤꯒꯤ ꯑꯣꯏꯕꯁꯤꯡꯕꯨ ꯏꯉꯥ ꯅꯣꯡꯖꯨꯒ ꯈꯨꯖꯦꯡ ꯄꯥꯂꯣꯏꯅꯅ ꯆꯠꯃꯤꯟꯅꯍꯟꯕꯗ ꯃꯥꯏ ꯄꯥꯛꯏ꯫ 1919ꯗꯒꯤ 2021 ꯐꯥꯎꯕꯗ ꯐꯣꯡꯈꯤꯕ ꯂꯥꯏꯔꯤꯛꯁꯤꯡꯒꯤ ꯃꯔꯛꯇꯒꯤ ꯐꯖꯔꯦ ꯈꯟꯖꯗꯨꯅ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ 2022 ꯑꯁꯤ, ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ 2022 ꯑꯁꯤ ꯄꯤꯖꯔꯤ꯫ ꯑꯗꯣꯝꯒꯤ ꯇꯨꯡꯒꯤ ꯄꯨꯟꯁꯤꯗ ꯅꯥꯗ ꯌꯦꯛꯇꯅ ꯄꯨꯟꯁꯤ ꯅꯨꯡꯁꯥꯡꯅ ꯂꯩꯍꯟꯕꯤꯗꯨꯅ ꯂꯣꯏꯅ ꯁꯤꯂꯣꯟꯒꯤꯗꯃꯛꯇ ꯂꯦꯞꯇꯅ ꯍꯣꯠꯅꯕ ꯉꯝꯍꯟꯕꯤꯕ ꯁꯛꯎꯗꯕ ꯃꯉꯣꯟꯗ ꯅꯤꯖꯔꯤ꯫ ꯑꯔꯤꯕꯝ ꯑꯖꯤꯠ ꯀꯨꯃꯥꯔ ꯁꯔꯃ, President, Public Library, sponsored by Human Resource Development Centre, Mayang Imphal, Chabung Company, 7951322. ꯏꯪ ꯁꯣꯛ 1961ꯒꯤ ꯖꯨꯂꯥꯏ 14ꯗ ꯈꯨꯔꯥꯏ ꯆꯤꯡꯉꯥꯡꯕꯝ ꯂꯩꯀꯥꯏꯗ ꯂꯩꯕ ꯃꯨꯇꯨꯝ ꯂꯩꯈꯤꯗ꯭ꯔꯕ ꯃꯥꯕꯣ ꯁꯤꯡꯍꯣ ꯑꯃꯗꯤ ꯀꯣꯟꯊꯧꯖꯝ ꯅꯤꯉꯣꯜ ꯃꯨꯇꯨꯝ ꯑꯣꯡꯕꯤ ꯂꯩꯈꯤꯗ꯭ꯔꯕꯤ ꯂꯁꯨꯃꯇꯤ ꯗꯦꯕꯤ ꯑꯅꯤꯒꯤ ꯃꯃꯣꯝ ꯑꯣꯏꯅ ꯇꯥꯏꯕꯪꯗ ꯈꯣꯡꯗꯥꯔꯛꯈꯤ꯫ ꯃꯆꯤꯟ ꯃꯅꯥꯎ ꯃꯉꯥ, ꯅꯨꯄꯥ ꯑꯅꯤ ꯑꯃꯁꯨꯡ ꯅꯨꯄꯤ ꯑꯍꯨꯝ ꯄꯣꯛꯄꯒꯤ ꯃꯅꯨꯡꯗ ꯃꯍꯥꯛꯅ ꯏꯇꯣꯟ ꯇꯣꯟꯕꯤꯅꯤ꯫ ꯌꯥꯝꯅ ꯑꯉꯥꯡ ꯑꯣꯏꯔꯤꯉꯩꯗꯒꯤ ꯍꯧꯅ ꯏꯕ ꯄꯥꯕ ꯄꯥꯝꯖꯔꯛꯈꯤ꯫ ꯃꯍꯥꯛꯀꯤ ꯐꯣꯡꯈ꯭ꯔꯕ ꯂꯥꯏꯔꯤꯛꯁꯤꯡꯗꯤ, ꯑꯍꯥꯟꯕꯗ ꯊꯃꯣꯏꯅ ꯈꯣꯏꯗꯥꯖꯕ ꯒꯨꯂꯥꯝ, ꯑꯅꯤꯁꯨꯕꯗ ꯂꯩꯆꯤꯜꯒꯤ ꯏꯅꯐꯤ ꯁꯩꯔꯦꯡ ꯂꯥꯏꯔꯤꯛ, ꯏꯪ 2019, ꯑꯍꯨꯝꯁꯨꯕꯗ ꯏꯉꯥꯒꯤ ꯅꯣꯡꯖꯨ ꯁꯩꯔꯦꯡ ꯂꯥꯏꯔꯤꯛ, 2020, ꯃꯔꯤꯁꯨꯕꯗ ꯃꯥꯛꯂꯪ ꯇꯨꯔꯦꯜꯒꯤ ꯏꯊꯛ ꯏꯔꯩ ꯋꯥꯔꯤ ꯃꯆꯥ, ꯏꯪ 2020, ꯃꯉꯥꯁꯨꯕꯗ ꯐꯣꯡꯉꯝꯗ꯭ꯔꯕ ꯆꯩꯅꯥꯈꯣꯜ ꯋꯥꯔꯤ ꯃꯆꯥ, ꯏꯪ 2021, ꯄꯟꯕ ꯌꯥꯏ꯫ ꯑꯏꯕꯤꯒꯤ ꯃꯍꯩ ꯃꯁꯤꯡꯒꯤ ꯊꯥꯛ MA LLBꯅꯤ꯫ ꯃꯇꯝ ꯈꯔ ꯄ꯭ꯔꯥꯏꯚꯦꯠ ꯀꯣꯂꯦꯖꯀꯤ ꯑꯣꯖꯥ ꯑꯣꯏꯔꯝꯈꯤ꯫ LLB ꯂꯣꯏꯁꯤꯜꯂꯕ ꯃꯇꯨꯡꯗ ꯎꯀꯤꯜꯒꯤ ꯁꯤꯟꯐꯝꯁꯨ ꯄꯥꯏꯔꯝꯃꯤ꯫ ꯀꯩꯁꯥꯝꯄꯥꯠ ꯊꯣꯛꯆꯣꯝ ꯂꯩꯀꯥꯏꯗ ꯂꯩꯕ ꯊꯣꯛꯆꯣꯝ ꯍꯣꯅꯤ ꯁꯤꯡꯍꯒ ꯏꯝꯐꯥꯜ ꯂꯝꯕꯤꯗ ꯈꯣꯡꯗꯥꯃꯤꯟꯅꯈꯤ꯫ ꯂꯣꯏꯅꯅ ꯃꯆꯥꯅꯨꯄꯥ ꯑꯅꯤ, ꯍꯤꯌꯥꯏꯔꯦꯟ ꯊꯣꯛꯆꯣꯝ ꯑꯃꯁꯨꯡ ꯌꯣꯏꯃꯔꯦꯟ ꯊꯣꯛꯆꯣꯝ ꯐꯪꯖꯈꯤ꯫ ꯅꯨꯄꯤꯁꯤꯡꯇꯒꯤ ꯑꯣꯏꯕ ꯂꯣꯏꯅꯁꯤꯂꯣꯟꯒꯤ ꯂꯨꯞ ꯑꯃ ꯑꯣꯏꯔꯤꯕ ꯂꯩꯀꯣꯜꯒꯤ ꯄꯦꯇ꯭ꯔꯣꯟ ꯃꯦꯝꯕꯔꯁꯨ ꯑꯣꯏꯔꯤ꯫ ꯂꯣꯏꯅꯅ ꯄ꯭ꯔꯣꯒ꯭ꯔꯦꯁꯤꯚ ꯔꯥꯏꯇꯔꯁ ꯑꯦꯁꯣꯁꯤꯌꯦꯁꯟ ꯑꯃꯁꯨꯡ ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯒꯤ ꯂꯥꯏꯐ ꯃꯦꯝꯕꯔ ꯑꯃꯁꯨꯅꯤ꯫ ꯃꯅꯤꯄꯨꯔꯤ ꯂꯣꯏꯅꯁꯤꯂꯣꯟꯕꯨ ꯍꯦꯟꯅ ꯑꯋꯥꯡꯕ ꯊꯥꯛꯇ ꯄꯨꯈꯠꯄ ꯍꯥꯏꯕꯁꯦ ꯑꯏꯕꯤꯒꯤ ꯄꯥꯟꯗꯝꯅꯤ꯫ ꯃꯅꯤꯄꯨꯔꯤ ꯀꯂꯥ ꯁꯪꯁꯀ꯭ꯔꯤꯇꯤꯕꯨ ꯌꯣꯛꯈꯠꯄ ꯄꯥꯝꯖꯕ ꯑꯣꯏꯕꯅ ꯀꯣꯂꯦꯖ ꯇꯝꯂꯤꯉꯩ ꯃꯇꯝꯗ All Manipur Inter College Drama Competitionꯗ ꯁꯔꯨꯛ ꯌꯥꯗꯨꯅ ꯕꯦꯁ ꯑꯦꯛꯇ꯭ꯔꯦꯁꯀꯤ ꯃꯅꯥꯁꯨ ꯐꯪꯂꯛꯈꯤ꯫ ꯏꯕꯒꯤ ꯂꯝꯗ ꯃꯔꯨ ꯑꯣꯏꯅ ꯁꯩꯔꯦꯡꯕꯨ ꯑꯋꯥꯡꯕ ꯊꯥꯛꯇ ꯄꯨꯈꯠꯄꯗꯨꯅꯤ ꯑꯏꯕꯤꯅ ꯈ꯭ꯋꯥꯏꯗꯒꯤ ꯄꯥꯝꯖꯔꯤꯕꯁꯨ꯫ ꯄꯨꯟꯁꯤꯒꯤ ꯆꯤꯜꯂꯕ ꯊꯧꯒꯥꯏ ꯃꯌꯥꯝ ꯃꯔꯛꯇ, ꯄꯨꯟꯁꯤꯒꯤ ꯆꯤꯜꯂꯕ ꯊꯧꯒꯥꯏ ꯃꯌꯥꯝ ꯃꯔꯛꯇ ꯋꯥꯈꯜꯒꯤ ꯄꯣꯊꯥꯐꯝ ꯍꯥꯏꯕꯗꯣ ꯁꯩꯔꯦꯡ ꯏꯕ ꯑꯃꯁꯨꯡ ꯄꯥꯕ ꯑꯁꯤꯅ ꯑꯣꯏꯔꯤ꯫ ꯁꯩꯔꯦꯡ ꯑꯃꯗꯤ ꯋꯥꯔꯤ ꯃꯆꯥ ꯏꯕ ꯈꯛꯇ ꯅꯠꯇꯅ ꯏꯁꯩ ꯃꯌꯦꯛꯁꯨ ꯂꯦꯞꯇꯅ ꯏꯔꯤ꯫ ꯑꯏꯕꯤꯒꯤ ꯐꯪꯈ꯭ꯔꯕ ꯑꯦꯋꯥꯔꯗꯁꯤꯡꯗꯤ ꯑꯍꯥꯟꯕꯗ ꯑꯏꯕꯁꯤꯡꯒꯤ ꯏꯄꯥꯛꯅ ꯂꯩꯆꯤꯜꯒꯤ ꯏꯅꯐꯤ ꯍꯥꯏꯅ ꯃꯤꯡꯊꯣꯟꯕ ꯁꯩꯔꯦꯡꯒꯤ ꯂꯥꯏꯔꯤꯛ ꯑꯁꯤꯗ ꯏꯄꯥꯛ ꯂꯤꯇꯔꯦꯔꯤ ꯑꯦꯋꯥꯔꯗ 2020-21 ꯄꯤꯗꯨꯅ ꯏꯀꯥꯏ ꯈꯨꯝꯅꯈ꯭ꯔꯦ꯫ ꯑꯅꯤꯁꯨꯕꯗ ꯂꯩꯆꯤꯜꯒꯤ ꯏꯅꯐꯤ ꯍꯥꯏꯅ ꯍꯥꯏꯕ ꯂꯥꯏꯔꯤꯛ ꯑꯁꯤꯗ ꯈꯣꯔꯤꯔꯣꯜ ꯁꯟꯗꯣꯛ ꯂꯨꯞ ꯋꯥꯡꯖꯤꯡꯅ ꯄ꯭ꯔꯤꯌꯣ ꯁꯈꯤ ꯅꯤꯡꯁꯤꯡ ꯁꯥꯍꯤꯇ꯭ꯌ ꯃꯅꯥ 2021 ꯄꯤꯗꯨꯅ ꯏꯀꯥꯏ ꯈꯨꯝꯅꯈꯤ꯫ ꯑꯗꯨꯒ ꯑꯍꯨꯝꯁꯨꯕꯅ ꯉꯁꯤ ꯑꯩꯈꯣꯏꯒꯤ ꯄꯕ꯭ꯂꯤꯛ ꯂꯥꯏꯕ꯭ꯔꯦꯔꯤꯅ ꯄꯤꯖꯒꯗꯧꯔꯤꯕ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ 2022 ꯑꯁꯤꯅꯤ꯫ ꯑꯏꯕꯤꯅ ꯐꯪꯕꯤꯒꯗꯧꯔꯤꯕꯁꯤ꯫ ꯃꯅꯥꯁꯤ ꯑꯏꯕꯤꯒꯤꯁꯦ ꯑꯍꯨꯝ ꯁꯨꯔꯒꯗꯕꯅꯤ꯫ ꯍꯧꯖꯤꯛ ꯍꯟꯗꯛꯀꯤꯁꯤꯅ ꯏꯉꯥꯒꯤ ꯅꯣꯡꯖꯨ ꯍꯥꯏꯕ ꯁꯩꯔꯦꯡ ꯂꯥꯏꯔꯤꯛꯁꯤꯗꯅꯤ ꯐꯪꯕꯤꯒꯗꯧꯔꯤꯕꯁꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯌꯦꯠꯇ ꯁꯦꯀ꯭ꯔꯦꯇꯔꯤꯒꯤ ꯊꯧ ꯄꯨꯔꯝꯕꯗꯒꯤ ꯊꯕꯛꯇꯒꯤ ꯄꯣꯊꯥꯔꯦ꯫ ꯄꯨꯝꯅꯃꯛꯄꯨ ꯊꯥꯒꯠꯆꯔꯤ꯫ ꯁꯥꯏꯇꯦꯁꯟ ꯄꯥꯕ ꯂꯣꯏꯕꯤꯈ꯭ꯔꯕ ꯃꯇꯨꯡ ꯑꯁꯤꯗꯤ ꯑꯩꯈꯣꯏꯒꯤ ꯉꯁꯤꯒꯤ ꯑꯅꯤꯁꯨꯕ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ 2022 ꯁꯩꯔꯦꯡꯒꯤ ꯂꯥꯏꯔꯤꯛ ꯏꯉꯥꯒꯤ ꯅꯣꯡꯖꯨꯗ ꯐꯝꯕꯤꯔꯤꯕꯤ ꯏꯀꯥꯏ ꯈꯨꯝꯅꯖꯔꯤꯕꯤ ꯃꯦꯗꯥꯝ ꯂꯟꯃꯅꯤꯗ ꯁꯥꯏꯇꯦꯁꯟ ꯑꯗꯨꯒ ꯀꯦꯁ ꯑꯦꯋꯥꯔꯗ ꯑꯣꯏꯅ ꯂꯨꯄꯥ 10,000 ꯍꯥꯞꯆꯕ ꯑꯩꯈꯣꯏꯅ ꯄꯕ꯭ꯂꯤꯛ ꯂꯥꯏꯕ꯭ꯔꯦꯔꯤ ꯃꯅꯥꯁꯤ ꯄꯤꯕꯤꯅꯅꯕ ꯉꯁꯤꯒꯤ ꯑꯊꯣꯏꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯔꯤꯕꯤ ꯏꯀꯥꯏ ꯈꯨꯝꯅꯖꯔꯤꯕꯤ ꯑꯣꯖꯥ ꯈꯦꯇ꯭ꯔꯤ ꯁꯨꯕꯗꯟ, ꯄ꯭ꯔꯁꯤꯗꯦꯟ ꯂꯩꯀꯣꯟꯅ ꯁꯥꯏꯇꯦꯁꯟ ꯑꯃꯗꯤ ꯀꯦꯁ ꯑꯦꯋꯥꯔꯗ ꯑꯁꯤ ꯈꯨꯠꯁꯤꯟꯅꯅꯕ ꯅꯤꯡꯁꯤꯡꯖꯔꯤ꯫ ꯈꯨꯠꯁꯤꯟꯅꯕ ꯂꯣꯏꯈ꯭ꯔꯕ ꯃꯇꯨꯡꯗ ꯃꯈꯥ ꯇꯥꯕ ꯊꯧꯔꯝ ꯑꯁꯤꯗꯤ ꯉꯁꯤꯒꯤ ꯊꯧꯔꯝ ꯑꯁꯤꯒꯤ ꯑꯈꯟꯅꯕ ꯂꯦꯡꯕꯤꯔꯛꯄ ꯏꯀꯥꯏ ꯈꯨꯝꯅꯖꯔꯕ ꯑꯩꯈꯣꯏꯒꯤ ꯑꯣꯖꯥ ꯗꯥꯛꯇꯔ ꯆꯔꯣꯏꯕꯝ ꯏꯕꯣꯍꯜ, Head, Department of Library and Information Science, Manipur ꯌꯨꯅꯤꯚꯔꯁꯤꯇꯤꯕꯨ ꯇꯥꯛꯄꯤꯒꯅꯤ꯫ ꯉꯁꯤꯒꯤ ꯏꯉꯥꯒꯤ ꯅꯣꯡꯖꯨꯁꯤꯗ ꯑꯩꯈꯣꯏꯒꯤ ꯑꯅꯤꯁꯨꯕ ꯄꯕ꯭ꯂꯤꯛ ꯂꯥꯏꯕ꯭ꯔꯦꯔꯤ ꯀꯨꯔꯇꯤ ꯑꯦꯋꯥꯔꯗ 2022 ꯐꯪꯕꯤꯈꯤꯕꯤ ꯏꯀꯥꯏ ꯈꯨꯝꯅꯖꯔꯤꯕꯤ ꯑꯣꯖꯥ ꯑꯩꯈꯣꯏꯒꯤ ꯃꯨꯇꯨꯝ ꯂꯟꯃꯅꯤꯅ ꯄꯨꯛꯅꯤꯡꯒꯤ ꯑꯣꯏꯕ ꯅꯨꯡꯒꯤ ꯋꯥꯔꯣꯜ ꯈꯔꯗꯪ ꯊꯝꯕꯤꯔꯅꯕ ꯀꯧꯁꯤꯟꯖꯔꯤ꯫ ꯑꯍꯥꯟꯕꯃꯛꯇꯗ ꯃꯌꯥꯏꯗ ꯂꯦꯡꯁꯤꯟꯕꯤꯔꯤꯕꯤ ꯄ꯭ꯔꯁꯤꯗꯦꯟ ꯂꯩꯀꯣꯜ, ꯃꯤꯡ ꯑꯣꯏꯅ ꯄꯟꯖꯔꯕꯗ ꯈꯦꯇ꯭ꯔꯤ ꯁꯨꯕꯗꯅꯤ, ꯊꯧꯔꯝ ꯃꯄꯨ ꯑꯣꯏꯕꯤꯒꯗꯕ ꯁ꯭ꯔꯤ ꯀꯥꯡꯖꯝ ꯆꯥꯎꯕ ꯁꯤꯡꯍ, ꯄ꯭ꯔꯁꯤꯗꯦꯟ ꯃꯅꯤꯄꯨꯔ ꯂꯥꯏꯕ꯭ꯔꯦꯔꯤ ꯑꯦꯁꯣꯁꯤꯌꯦꯁꯟ ꯃꯥꯂꯥ, ꯂꯣꯏꯅꯅ ꯑꯈꯟꯅꯅ ꯂꯦꯡꯕꯤꯔꯛꯂꯤꯕ ꯗꯥꯛꯇꯔ ꯆꯔꯣꯏꯕꯝ ꯏꯕꯣꯍꯜ ꯁꯤꯡꯍ, Head, Department of Library and Information Science, Manipur ꯌꯨꯅꯤꯚꯔꯁꯤꯇꯤꯒꯤ ꯃꯐꯝꯗ ꯀꯣꯛ ꯅꯣꯟꯖꯩ꯫ ꯂꯣꯏꯅ ꯂꯣꯏꯅꯅ ꯉꯁꯤꯒꯤ ꯊꯧꯔꯝ ꯑꯁꯤꯗ ꯂꯦꯡꯕꯤꯔꯛꯂꯤꯕ ꯁꯥꯍꯤꯇ꯭ꯌꯒꯤ ꯅꯨꯡꯁꯤꯕꯤꯕ ꯄꯨꯝꯅꯃꯛꯀꯤ ꯃꯐꯝꯗꯁꯨ ꯀꯣꯛ ꯅꯣꯟꯖꯩ꯫ ꯉꯁꯤ ꯑꯦꯄ꯭ꯔꯤꯜꯒꯤ ꯇꯥꯡ 24, 2022ꯒꯤ ꯅꯣꯡꯃꯥꯏꯖꯤꯡ ꯅꯨꯃꯤꯠꯀꯤ ꯅꯣꯡꯃꯗꯤ ꯇꯥꯕ ꯃꯇꯝꯗꯗꯤ ꯈꯤꯇꯪ ꯍꯧꯖꯤꯛ ꯈꯔ ꯍꯦꯟꯈ꯭ꯔꯦ꯫ ꯌꯥꯝꯅ ꯑꯩꯒꯤ ꯌꯥꯝ ꯂꯥꯏꯕꯛ ꯐꯕ, ꯏꯁꯣꯔꯅ ꯄꯤꯕꯤꯕ ꯄꯨꯡꯐꯝ ꯑꯃꯅꯤ ꯍꯥꯏꯗꯅ ꯑꯩ ꯃꯌꯥꯝꯒꯤ ꯃꯐꯝꯗ ꯊꯝꯖꯒꯦ꯫ ꯉꯁꯥꯏꯒꯤ ꯑꯩꯈꯣꯏꯒꯤ ꯏꯄꯥ ꯑꯖꯤꯠꯅ ꯑꯩꯈꯣꯏꯒꯤ ꯂꯤꯕꯤꯈꯤꯕ ꯂꯥꯏꯕ꯭ꯔꯦꯔꯤꯁꯤ ꯄꯨꯈꯠꯅꯕ ꯍꯣꯠꯅꯕꯗ ꯃꯥꯅ ꯊꯃꯣꯏꯗ ꯐꯥꯎꯈꯤꯕ, ꯊꯦꯡꯅꯈꯤꯕ ꯃꯌꯥꯝ ꯑꯃ ꯄꯟꯕꯤꯈꯤ꯫ ꯑꯩꯁꯨ ꯃꯗꯣ ꯉꯁꯤ ꯑꯣꯏꯔꯤꯕ ꯃꯤꯑꯣꯏꯕꯒꯤ ꯐꯤꯕꯝꯁꯦ ꯑꯩꯁꯨ ꯉꯥꯏꯔꯦ, ꯑꯖꯤꯠꯁꯨ ꯉꯥꯏꯔꯦ, ꯑꯗꯨꯝ ꯑꯣꯏꯔꯒ ꯂꯩꯔꯛꯄ ꯅꯠꯇꯦ꯫ ꯑꯩ ꯏꯁꯥꯃꯛꯁꯨ ꯂꯥꯏꯔꯤꯛꯁꯤ ꯌꯥꯝꯅ ꯄꯥꯕ ꯄꯥꯝꯖꯕ, ꯑꯗꯨꯕꯨ ꯑꯩꯒꯤ ꯐꯦꯃꯤꯂꯤꯁꯤ ꯑꯩꯈꯣꯏꯒꯤ ꯗꯨꯀꯥꯟ ꯐꯝꯕ ꯑꯣꯏ꯫ ꯑꯩꯈꯣꯏꯒꯤꯁꯦ ꯌꯥꯝ ꯆꯥꯎꯅ ꯈꯨꯔꯥꯏꯁꯤꯗ, ꯑꯗꯨꯒ ꯃꯇꯝꯗꯨꯒꯤ ꯀꯔꯤ ꯍꯥꯏꯅꯤ, ꯊꯥꯖꯅꯕꯤꯗ ꯕ꯭ꯂꯦꯛ ꯑꯥꯔꯠ ꯍꯥꯏꯒꯗ꯭ꯔꯥ, ꯑꯩ ꯏꯄꯥꯒ ꯏꯃꯥꯒꯁꯤ ꯂꯩꯃꯤꯟꯅꯕ ꯌꯥꯗꯕ, ꯑꯗꯨꯅ ꯑꯩꯈꯣꯏ ꯈꯤꯇꯪꯗ ꯑꯩ ꯈꯨꯖꯥꯏꯅ ꯂꯩꯕ꯫ ꯑꯗꯨꯅ ꯂꯥꯏꯔꯤꯛꯀꯁꯦ ꯀ꯭ꯂꯥꯁ 8 ꯐꯥꯎꯁꯦ ꯏꯃꯥꯟꯅꯕꯗꯒꯤ ꯂꯥꯏꯔꯤꯛꯁꯤ ꯋꯥꯏꯔꯒ ꯁꯤꯟꯗꯅ ꯃꯗꯨ ꯄꯨꯔꯥ ꯂꯥꯏꯔꯤꯛꯁꯦ ꯍꯤꯟꯗꯨꯁꯇꯥꯟꯒꯤ ꯗꯨꯀꯥꯟ ꯑꯅꯤ ꯍꯤꯟꯗꯨꯁꯇꯥꯟ ꯀꯣꯏꯖꯠꯇꯅ ꯂꯩ, ꯄꯨꯂꯞ ꯄꯨꯂꯞ ꯁꯤꯜꯂꯒ ꯄꯥꯏ꯫ ꯃꯤꯑꯣꯏꯕꯒꯤ ꯄꯨꯟꯁꯤꯁꯦ ꯑꯍꯣꯡꯕꯅ ꯊꯜꯂꯤ꯫ ꯉꯁꯤ ꯑꯣꯏꯔꯤꯕꯁꯤꯡꯁꯦ ꯑꯗꯨꯝ ꯑꯣꯏꯔꯒ ꯂꯩꯔꯛꯄ ꯅꯠꯇꯦ꯫ ꯑꯗꯨꯅ ꯉꯁꯤ ꯏꯄꯥ ꯑꯖꯤꯠ ꯃꯔꯤ ꯂꯣꯏꯅꯔꯤꯕ ꯃꯌꯥꯝꯁꯤꯅ ꯂꯥꯏꯕ꯭ꯔꯦꯔꯤꯒꯤ, ꯃꯌꯥꯡ ꯏꯝꯐꯥꯜ ꯂꯥꯏꯕ꯭ꯔꯦꯔꯤꯒꯤ ꯆꯥꯎꯈꯠꯅꯕ ꯍꯣꯠꯅꯕꯁꯦ ꯃꯁꯤꯒꯤꯗꯃꯛꯇ ꯑꯩꯅ ꯑꯩꯒꯤ ꯋꯥꯈꯜꯗꯒꯤ, ꯄꯨꯛꯅꯤꯡꯗꯒꯤ ꯑꯖꯤꯠꯄꯨꯁꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯉꯁꯤ ꯄꯕ꯭ꯂꯤꯛ ꯂꯥꯏꯕ꯭ꯔꯦꯔꯤꯅ ꯑꯅꯤꯁꯨꯕ ꯄꯣꯏꯇ꯭ꯔꯤ ꯑꯦꯋꯥꯔꯗ ꯄꯤꯕꯤꯕꯁꯤꯒꯤꯗꯃꯛꯇꯗꯤ ꯑꯏꯕ ꯑꯃꯅ ꯃꯥꯅ ꯏꯖꯔꯨꯕꯗꯒꯤ ꯃꯌꯥꯝꯅ ꯈꯪꯕꯤꯗꯅ ꯑꯦꯋꯥꯔꯗ ꯑꯃ ꯂꯥꯎꯊꯣꯛꯄꯁꯤꯗ ꯍꯔꯥꯎꯕꯗꯨꯕꯨ ꯀꯔꯤꯗ ꯄ꯭ꯔꯃꯥꯟ ꯇꯧꯗꯨꯅ ꯐꯣꯡꯗꯣꯛꯄ, ꯁꯤꯗꯒꯤ ꯍꯦꯟꯅ ꯅꯨꯡꯉꯥꯏꯕꯕꯨ ꯀꯔꯤ ꯂꯩꯗꯣꯏꯅꯣ? ꯑꯩꯒꯤꯗꯣ ꯐꯖꯕ ꯐꯖꯗꯕ ꯑꯩ ꯈꯪꯗꯦ, ꯃꯌꯥꯝꯅ ꯑꯗꯣꯝꯗ ꯄꯦꯟꯕꯤꯗꯅ ꯐꯖꯩꯌꯦꯅ ꯊꯥꯒꯠꯄꯁꯤꯗꯒꯤ ꯍꯦꯟꯅ ꯁꯤꯗꯒꯤ ꯑꯩ ꯍꯥꯏꯅꯤꯡꯉꯥꯏ ꯀꯩꯁꯨ ꯑꯩ ꯂꯩꯇ꯭ꯔꯕ꯭ꯔꯥ ꯍꯥꯏꯅ ꯈꯟꯖꯩ꯫ ꯌꯥꯝꯅ ꯅꯨꯡꯉꯥꯏꯕ ꯃꯤꯀꯨꯞꯅꯤ ꯑꯩꯒꯤꯗꯤ꯫ ꯃꯌꯥꯝꯅ ꯁꯨꯃꯥꯏꯅ ꯃꯅꯥ ꯑꯃ ꯂꯥꯎꯊꯣꯛꯄꯤꯗꯅ ꯑꯩꯅ ꯇꯧꯖꯔꯨꯕꯁꯤ, ꯑꯩꯅ ꯄꯥꯝꯖꯔꯨꯕꯁꯤ ꯃꯁꯛ ꯈꯪꯕꯤꯕꯁꯤꯅ꯫ ꯑꯩꯒꯤ ꯍꯧꯖꯤꯛꯀꯤ ꯁꯩꯔꯦꯡ, ꯏꯉꯥꯒꯤ ꯅꯣꯡꯖꯨ ꯑꯣꯏꯕ ꯁꯩꯔꯦꯡꯁꯦ ꯇꯁꯦꯡꯃꯛꯀꯤꯗꯤ ꯁꯩꯔꯦꯡ 21ꯅ ꯄꯨꯜꯂꯤꯕ ꯁꯩꯔꯦꯡ ꯑꯁꯤꯒꯤ ꯁꯩꯔꯦꯡ ꯑꯍꯥꯟꯕ, ꯑꯅꯤꯁꯨꯕ, ꯑꯍꯨꯝꯁꯨꯕ ꯁꯩꯔꯦꯡꯁꯤꯃꯗꯤ ꯑꯩꯅ ꯂꯩꯁꯥꯔꯤꯉꯩꯗ ꯏꯈꯤꯕꯅꯤ꯫ ꯁꯩꯔꯦꯡꯁꯤ ꯁꯤꯗ ꯅꯠꯇꯦ, ꯑꯇꯩꯁꯨ ꯌꯥꯝ ꯏ꯫ ꯁꯩꯔꯦꯡꯁꯦ ꯐꯣꯡꯕ ꯃꯇꯝꯗ ꯑꯩꯅ ꯁꯩꯔꯦꯡ ꯑꯍꯨꯝꯁꯤꯃꯗꯤ ꯑꯗꯨꯝ ꯈꯟꯗꯣꯛꯇꯅ ꯊꯝꯍꯧꯏ꯫ ꯀꯨꯏꯔꯕ ꯁꯩꯔꯦꯡꯁꯦ ꯑꯗꯨꯝ ꯏꯔꯒ ꯌꯨꯝ ꯄꯥꯜꯂꯕ ꯃꯇꯨꯡꯗꯁꯨ, ꯑꯉꯥꯡꯈꯩ ꯄꯤꯛꯏꯉꯩꯗ ꯁꯩꯔꯦꯡꯁꯤ ꯑꯗꯨꯝ ꯏ, ꯑꯗꯨ ꯐꯣꯡꯕꯒꯤ ꯋꯥꯈꯜꯁꯤ ꯏꯈꯟ ꯈꯜꯂꯨꯗꯕ꯫ ꯑꯣꯐꯤꯁꯀꯤ ꯑꯆꯤꯟꯕ ꯃꯔꯛꯁꯤꯗ ꯏꯄ꯭ꯋꯥꯁꯤꯡ ꯂꯩ, ꯃꯣꯏ ꯁꯥꯍꯤꯇ꯭ꯌ ꯊꯋꯥꯏ ꯌꯥꯎꯖꯕ꯫ "ꯃꯦꯗꯥꯝ, ꯅꯪꯕꯨ ꯂꯥꯏꯔꯤꯛꯁꯦ ꯐꯣꯡꯁꯤꯅꯦ, ꯐꯣꯡꯁꯤꯅꯦ" ꯍꯥꯏ, ꯑꯩꯁꯨ "ꯍꯣꯏ, ꯍꯣꯏ" ꯍꯥꯏꯅ ꯀꯩꯅꯣꯁꯤꯡꯁꯦ, ꯁꯩꯔꯦꯡꯁꯤꯡꯁꯦ ꯂꯣꯏ ꯄꯥꯔ ꯌꯦꯡꯉꯨꯅꯦꯅ ꯄꯤ, ꯃꯣꯏꯅ "ꯐꯣꯡꯁꯤ, ꯐꯣꯡꯁꯤ" ꯑꯗꯨꯝ ꯑꯩꯈꯣꯏꯒꯤ, ꯀꯔꯤ ꯍꯥꯏꯅꯤ, ꯄꯥꯡꯊꯣꯛ ꯆꯥꯡꯗꯅ ꯑꯗꯨꯝ ꯐꯣꯡꯕ ꯉꯝꯗꯕ, ꯐꯣꯡꯕ ꯉꯝꯗꯕ꯫ ꯑꯗꯨ 2018ꯒꯤ ꯗꯤꯁꯦꯝꯕꯔꯁꯤꯗ ꯑꯩ ꯂꯩꯆꯤꯜꯒꯤ ꯏꯅꯐꯤ ꯍꯥꯏꯕ ꯁꯩꯔꯦꯡꯁꯦ ꯑꯅꯤꯔꯛ ꯁꯨꯕ ꯑꯣꯏꯅ ꯐꯣꯡꯉꯤ꯫ ꯁꯤꯗꯁꯨ ꯑꯩꯅ ꯁꯩꯔꯦꯡꯁꯤꯡꯁꯦ ꯍꯧꯖꯤꯛꯀꯤ ꯏꯉꯥꯒꯤ ꯅꯣꯡꯁꯤꯗ ꯍꯥꯞꯄꯤꯕ ꯁꯩꯔꯦꯡꯁꯤꯡꯁꯦ ꯑꯩ ꯍꯥꯞꯇꯦ꯫ ꯁꯩꯔꯦꯡ ꯑꯍꯨꯝꯁꯦ ꯑꯗꯨꯝ ꯂꯩꯍꯧꯋꯤ ꯃꯇꯝꯗꯨꯗ꯫ ꯑꯗꯨꯗꯒꯤꯗꯤ ꯁꯩꯔꯦꯡ ꯑꯍꯨꯝꯁꯤ ꯏꯔꯕ ꯃꯇꯨꯡꯗ ꯑꯩꯒꯤ ꯄꯦꯟꯁꯤꯟ ꯆꯠꯂꯝꯗꯥꯏꯒꯤ ꯆꯍꯤ 1, 2 ꯂꯩꯔꯤꯉꯩꯁꯤꯗ ꯑꯩꯅ ꯍꯧꯖꯤꯛꯀꯤ ꯑꯩꯈꯣꯏ ꯂꯦꯝꯍꯧꯔꯤꯕ ꯁꯩꯔꯦꯡ 21ꯁꯤ ꯃꯅꯨꯡꯗ ꯑꯍꯨꯝ ꯂꯧꯊꯣꯛꯈ꯭ꯔꯒ ꯂꯦꯝꯍꯧꯔꯤꯕ ꯁꯩꯔꯦꯡ ꯑꯍꯨꯝꯁꯦ ꯃꯁꯤ ꯏꯔꯒ ꯑꯩ ꯏꯉꯥꯒꯤ ꯅꯣꯡꯖꯨꯁꯦ ꯁꯦꯝꯒꯠꯆꯕ꯫ ꯂꯥꯏꯕꯛ ꯐꯕꯅ ꯉꯁꯤꯗꯤ ꯑꯦꯋꯥꯔꯗ ꯑꯃꯁꯨ ꯂꯥꯎꯊꯣꯛꯄꯤꯔꯦ꯫ ꯑꯩ ꯌꯥꯝꯅꯁꯨ ꯍꯦꯟꯅ ꯑꯩ ꯍꯥꯏꯅꯤꯡꯉꯥꯏ ꯂꯩꯖꯗꯦ꯫ ꯑꯩꯅ ꯉꯁꯤꯒꯤ ꯑꯩꯅ ꯃꯌꯥꯝꯅ ꯄꯤꯕꯤꯔꯤꯕ ꯃꯅꯥꯁꯦ ꯑꯩ ꯌꯥꯝ ꯄꯦꯟꯖꯩ꯫ ꯑꯗꯨꯕꯨ ꯉꯁꯥꯏ ꯑꯖꯤꯠꯅ ꯍꯥꯏꯕꯤꯈꯤꯕꯗꯣ, ꯃꯌꯥꯝꯅ ꯋꯥꯔꯤꯕ ꯈꯣꯠꯂꯤꯕ ꯇꯧꯔꯤꯕ ꯁꯤꯒꯤ ꯑꯩ ꯑꯦꯋꯥꯔꯗꯁꯦ ꯑꯩꯅ ꯍꯥꯏꯗꯣꯔꯤꯁꯦ ꯇꯧꯍꯩꯗꯕ ꯑꯣꯏꯗꯣꯏꯔꯥ ꯈꯪꯗꯦ꯫ ꯑꯩ ꯃꯌꯥꯝꯅ ꯉꯁꯤ ꯑꯩꯉꯣꯟꯗ ꯄꯤꯕꯤꯔꯕ ꯑꯦꯋꯥꯔꯗꯁꯦ ꯂꯧꯁꯤꯟꯖꯔꯒ, ꯑꯦꯋꯥꯔꯗꯁꯤꯃꯛ ꯑꯩ ꯃꯌꯥꯡ ꯏꯝꯐꯥꯜ ꯂꯥꯏꯕ꯭ꯔꯦꯔꯤꯁꯤꯗ ꯑꯩꯒꯤ ꯄꯩꯁꯥ ꯁꯔꯨꯛꯁꯦ ꯑꯩ ꯀꯠꯆꯔꯝꯒꯦ꯫ ꯑꯩꯈꯣꯏ ꯂꯥꯏꯕ꯭ꯔꯦꯔꯤꯁꯤꯒꯤ ꯁꯤ ꯍꯥꯏꯔꯒ ꯑꯩ ꯃꯌꯥꯝꯗ ꯏꯀꯥꯏ ꯈꯨꯝꯅꯖꯔꯕꯤ ꯃꯦꯗꯥꯝ ꯃꯇꯨꯝ ꯑꯅꯤꯅ ꯉꯁꯤ ꯄꯤꯔꯤꯕ ꯑꯩꯈꯣꯏꯒꯤ ꯀꯦꯁ ꯑꯦꯋꯥꯔꯗ ꯑꯣꯏꯅ 10,000 ꯍꯥꯞꯆꯕ ꯃꯅꯥ ꯑꯁꯤ ꯑꯃꯨꯛ ꯍꯟꯅ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯗ ꯈꯨꯠꯁꯤꯟꯅꯖꯒꯅꯤ ꯍꯥꯏꯕ ꯄꯕ꯭ꯂꯤꯛ ꯂꯥꯏꯕ꯭ꯔꯦꯔꯤꯒꯤ ꯊꯧꯃꯤ ꯑꯃ ꯑꯣꯏꯕꯅ ꯃꯌꯥꯝꯅ ꯄꯨꯝꯅꯃꯛꯀꯤ ꯃꯍꯨꯠ ꯁꯤꯟꯖꯔꯒ ꯊꯥꯒꯠꯆꯔꯤ꯫ ꯑꯩꯈꯣꯏꯒꯤ ꯃꯅꯥꯁꯤꯡ ꯑꯁꯤ ꯄꯤꯒꯗꯕꯁꯤ ꯑꯅꯤꯅꯤ꯫ ꯑꯗꯨꯕꯨ ꯁꯦꯡꯗꯣꯛꯆꯅꯤꯡꯕ ꯃꯇꯝ ꯑꯩꯈꯣꯏꯒꯤ ꯏꯃꯥ ꯈꯥꯉꯦꯝꯕꯝ ꯏꯕꯦꯇꯣꯟ ꯕꯤꯁꯦꯟꯄꯨꯔꯗ ꯂꯩꯕꯁꯤ ꯃꯁꯥ ꯉꯝꯗꯗꯅ ꯃꯅꯥꯁꯤ ꯂꯧꯕ ꯂꯥꯛꯄ ꯉꯝꯗ꯭ꯔꯦ꯫ ꯑꯗꯨꯒ ꯏꯃꯥꯅ ꯍꯥꯏꯕꯤꯔꯛꯄ ꯃꯇꯨꯡ ꯏꯟꯅ ꯑꯩꯈꯣꯏꯒꯤ ꯄꯕ꯭ꯂꯤꯛ ꯂꯥꯏꯕ꯭ꯔꯦꯔꯤꯅ ꯃꯇꯝ ꯑꯃ ꯂꯦꯞꯄꯒ ꯏꯃꯥꯒꯤ ꯃꯌꯨꯝ ꯂꯝꯗꯝ ꯑꯣꯏꯔꯤꯕ ꯕꯤꯁꯦꯟꯄꯨꯔ ꯕꯖꯥꯔꯗ ꯃꯁꯥꯃꯛꯀꯤ ꯃꯌꯨꯝꯗ ꯑꯩꯈꯣꯏ ꯁꯣꯝꯗꯒꯤ ꯂꯥꯛꯀꯗꯕ ꯃꯤ ꯃꯁꯤꯡꯗꯣ ꯍꯥꯏꯕꯤꯔꯛꯑꯣ, ꯑꯗꯨꯒ ꯂꯥꯏꯔꯤꯛ ꯑꯩꯈꯣꯏꯒꯤ ꯃꯅꯥꯗꯨ ꯃꯥꯒꯤ ꯃꯌꯨꯝꯗ ꯁꯤꯟꯅꯕꯤꯔꯣ, ꯑꯗꯨꯒ ꯆꯥꯛꯂꯦꯟ ꯑꯃ ꯃꯍꯥꯛꯅ ꯃꯤ ꯃꯁꯤꯡꯗꯨꯒꯤ ꯀꯠꯆꯒꯦꯅ ꯏꯃꯥꯅ ꯑꯩꯈꯣꯏꯅ ꯄꯥꯎ ꯐꯥꯎꯅꯕꯗ ꯑꯗꯨꯃꯥꯏꯅ ꯍꯥꯏꯕꯤꯔꯛꯏ꯫ ꯑꯗꯨꯝꯕꯗ ꯑꯩꯈꯣꯏꯅ ꯑꯊꯨꯕ ꯃꯇꯝꯗ ꯏꯃꯥ ꯈꯥꯉꯦꯝꯕꯝ ꯏꯕꯦꯇꯣꯟꯕꯒꯤ ꯏꯁꯩꯒꯤ ꯁꯩꯔꯦꯡꯒꯤ ꯂꯥꯏꯔꯤꯛꯇ ꯐꯪꯂꯤꯕ ꯃꯅꯥ ꯑꯁꯤ ꯏꯃꯥꯒꯤ ꯃꯌꯨꯝꯗ ꯆꯠꯄꯒꯤ ꯃꯇꯝ ꯑꯗꯨ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯅ ꯉꯁꯤꯒꯤ ꯂꯦꯡꯕꯤꯔꯛꯂꯤꯕ ꯄꯨꯝꯅꯃꯛꯀꯤ ꯃꯐꯝꯗ ꯃꯇꯝ ꯆꯥꯅ ꯑꯩꯈꯣꯏ ꯄꯥꯎ ꯈꯪꯍꯟꯗꯨꯅ ꯏꯝꯐꯥꯜꯗꯒꯤ ꯑꯩꯈꯣꯏ ꯄꯨꯂꯞ ꯇꯤꯝ ꯑꯃ ꯑꯣꯖꯥ ꯏꯕꯦꯇꯣꯟꯒꯤ ꯃꯌꯨꯝꯗ ꯆꯠꯂꯒ ꯃꯅꯥꯁꯤ ꯈꯨꯠꯁꯤꯟꯅꯕ ꯂꯣꯏꯅ ꯂꯣꯏꯅꯅ ꯏꯃꯥꯅ ꯁꯤꯟꯖ ꯂꯥꯡꯖꯕ ꯑꯍꯥꯎꯕ ꯆꯥꯛꯂꯦꯟꯗꯨꯃ ꯆꯥꯔꯒ ꯑꯩꯈꯣꯏꯒꯤ ꯂꯦꯡꯕꯤꯔꯛꯄ ꯂꯦꯡꯕꯤꯔꯛꯄꯤ ꯄꯨꯝꯅꯃꯛꯅ ꯁꯩꯔꯦꯡ ꯑꯃꯃꯝ ꯄꯥꯕꯒꯤ ꯊꯧꯔꯝ ꯑꯃ ꯁꯤꯟꯕꯤꯌꯣ ꯍꯥꯏꯗꯅ ꯏꯃꯥꯅ ꯍꯥꯏ꯫ ꯃꯁꯤꯃꯇꯪ ꯃꯤꯌꯥꯝ ꯃꯐꯝꯗ ꯁꯦꯡꯗꯣꯛꯆꯒꯦ꯫ ꯑꯗꯨꯒ ꯉꯁꯤꯒꯤ ꯃꯈꯥ ꯇꯥꯕ ꯋꯥꯔꯣꯜꯁꯤ ꯊꯝꯕꯤꯅꯕꯁꯤ ꯑꯩꯈꯣꯏꯒꯤ ꯏꯀꯥꯏ ꯈꯨꯝꯅꯖꯔꯕꯤ ꯉꯁꯤꯒꯤ ꯑꯊꯣꯏꯕꯤ ꯂꯦꯡꯕꯤꯔꯛꯄꯤ ꯑꯩꯈꯣꯏꯒꯤ ꯂꯩꯀꯣꯜꯒꯤ ꯄ꯭ꯔꯁꯤꯗꯦꯟ ꯑꯣꯏꯕꯤꯔꯤꯕꯤ ꯑꯣꯖꯥ ꯈꯦꯇ꯭ꯔꯤꯁꯣꯔ ꯖꯒꯗꯤꯁꯁꯤ ꯑꯆꯤꯟꯕ ꯊꯕꯛ ꯑꯃ ꯑꯁꯣꯝꯗ ꯏꯃꯥꯔꯖꯦꯟꯁꯤꯒꯤ ꯑꯣꯏꯕ ꯍꯥꯏꯕ ꯇꯥꯔꯦ, ꯑꯩꯈꯣꯏ ꯁꯤ ꯊꯧꯔꯝꯁꯤ ꯂꯣꯏꯐꯥꯎ ꯂꯩꯔꯒꯗꯤ ꯌꯥꯗ꯭ꯔꯕ ꯑꯃ ꯂꯩ ꯍꯥꯏꯗꯅ ꯇꯥꯛꯄꯤꯔꯛꯏ꯫ ꯑꯗꯨꯅ ꯑꯍꯥꯟꯕꯒꯤ ꯋꯥꯔꯣꯜ ꯑꯁꯤ ꯏꯀꯥꯏ ꯈꯨꯝꯅꯖꯔꯕꯤ ꯑꯊꯣꯏꯕꯤ ꯂꯦꯡꯕꯤꯔꯛꯄꯤ ꯉꯁꯤꯒꯤ ꯐꯝꯐꯝ ꯂꯥꯡꯗ ꯂꯦꯡꯁꯤꯟꯕꯤꯔꯤꯕꯤ ꯑꯣꯖꯥ ꯈꯦꯇ꯭ꯔꯤ ꯁꯨꯕꯗꯅꯤ, ꯄ꯭ꯔꯁꯤꯗꯦꯟ ꯂꯩꯀꯣꯜꯅ ꯋꯥꯔꯣꯜ ꯈꯔꯗꯪ ꯊꯝꯕꯤꯅꯅꯕ ꯀꯧꯁꯤꯟꯖꯔꯤ꯫ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯃꯀꯣꯛ ꯀꯨꯝꯑꯣꯟ ꯃꯅꯥ ꯂꯥꯡꯕ, ꯑꯗꯨꯒ ꯁꯩꯔꯦꯡ ꯁꯩꯗꯤꯟꯅꯕꯒꯤ ꯊꯧꯔꯝ ꯑꯁꯤꯗ ꯑꯩꯈꯣꯏꯒꯤ ꯊꯧꯔꯝ ꯃꯄꯨ ꯑꯣꯏꯕꯤꯔꯤꯕ ꯀꯥꯡꯖꯝ ꯆꯥꯎꯕ ꯁꯤꯡ, ꯄ꯭ꯔꯁꯤꯗꯦꯟꯠ, ꯃꯅꯤꯄꯨꯔ ꯂꯥꯏꯕ꯭ꯔꯦꯔꯤ ꯑꯦꯁꯣꯁꯤꯌꯦꯁꯟ ꯃꯂꯥꯕꯨ ꯑꯩꯅ ꯏꯀꯥꯏ ꯈꯨꯝꯅꯕ ꯎꯠꯆꯔꯤ꯫ ꯑꯗꯨꯒ ꯈꯟꯅꯅ ꯂꯦꯡꯕꯤꯔꯛꯄ ꯗꯥꯛꯇꯔ ꯆꯔꯣꯏꯕꯝ ꯃꯅꯣꯍꯔ ꯁꯤꯡ, Head, Department of Library and Information Science, Manipur ꯌꯨꯅꯤꯚꯔꯁꯤꯇꯤꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯑꯁꯤꯒꯨꯝꯕ ꯄꯕ꯭ꯂꯤꯛ ꯂꯥꯏꯕ꯭ꯔꯦꯔꯤꯒꯤ ꯃꯅꯥ ꯐꯪꯕꯤꯔꯤꯕꯤ, ꯏꯀꯥꯏ ꯈꯨꯝꯅꯖꯔꯤꯕꯤ ꯃꯗꯨꯝ ꯔꯃꯅꯤꯕꯨꯁꯨ ꯌꯥꯝꯅ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯊꯧꯔꯝ ꯑꯁꯤꯕꯨ ꯃꯄꯨꯡ ꯐꯥꯅꯅꯕꯒꯤꯗꯃꯛꯇ ꯂꯦꯡꯕꯤꯔꯛꯂꯤꯕ ꯑꯍꯜ ꯂꯃꯟ, ꯏꯆꯦ ꯏꯆꯟ, ꯃꯔꯨꯞ ꯃꯄꯥꯡ ꯈ꯭ꯋꯥꯏꯗꯒꯤ ꯏꯀꯣꯛ ꯅꯣꯝꯖꯔꯤ꯫ ꯑꯩꯍꯥꯛꯁꯤ ꯀꯨꯏꯅ ꯂꯩꯕ ꯌꯥꯕꯅꯤ, ꯑꯗꯨꯕꯨ ꯑꯁꯣꯝꯗ ꯃꯔꯨꯑꯣꯏꯕ ꯐꯪꯁꯟ ꯑꯃ ꯌꯥꯎꯗꯕ ꯌꯥꯗꯦ ꯍꯥꯏꯕꯒꯤ ꯌꯦꯠꯁꯤꯡꯗ ꯑꯃꯈꯛ ꯑꯩꯅ ꯌꯥꯊꯣꯛꯈꯤꯕ ꯑꯗꯨꯅ ꯃꯔꯝ ꯑꯣꯏꯔꯒ ꯑꯩꯅ ꯈꯤꯇꯪ ꯍꯥꯟꯅ ꯋꯥꯁꯤ ꯃꯥꯡꯖꯧꯅꯅ ꯉꯥꯡꯖꯒꯦ ꯍꯥꯏꯅ ꯍꯥꯏꯕꯒꯤ ꯑꯌꯥꯕ ꯄꯤꯕꯤꯔꯛꯏꯕ ꯑꯩꯈꯣꯏꯒꯤ ꯏꯃꯥ ꯏꯝꯐꯥꯜ ꯄꯕ꯭ꯂꯤꯛ ꯂꯥꯏꯕ꯭ꯔꯦꯔꯤꯒꯤ ꯑꯁꯤꯒꯨꯝꯕ ꯀꯥꯡꯕꯨꯁꯤꯡꯗꯒꯤ ꯑꯩ ꯑꯌꯥꯕꯗꯨ ꯂꯧꯖꯕꯅꯤ꯫ ꯉꯁꯤ ꯑꯁꯤ ꯌꯥꯝꯅ ꯅꯨꯡꯉꯥꯏ꯫ ꯃꯨꯇꯨꯝ ꯔꯃꯅꯤ ꯃꯥꯒꯤ ꯉꯜꯂꯤꯉꯩ ꯃꯇꯝꯗ ꯂꯥꯏꯔꯤꯛ ꯑꯃ ꯐꯣꯡꯈ꯭ꯔꯕꯁꯨ, ꯃꯥꯒꯤ ꯊꯦꯡꯊꯔꯛꯄ ꯍꯥꯏꯕ ꯇꯥꯏ, ꯄꯦꯟꯁꯤꯟ ꯐꯪꯉꯝꯗꯥꯏ, ꯐꯪꯉꯕ ꯃꯇꯨꯡꯁꯤꯗ ꯂꯥꯏꯔꯤꯛꯁꯤ ꯃꯊꯪ ꯃꯊꯪ ꯐꯣꯡꯉꯛꯇꯅ ꯃꯅꯥ ꯑꯅꯤ ꯐꯪꯈ꯭ꯔꯦ꯫ ꯉꯁꯤ ꯐꯪꯂꯤꯕꯁꯤꯅ ꯑꯍꯨꯝꯁꯨꯕ ꯃꯅꯥꯅꯤ꯫ ꯃꯥꯒꯤ ꯏꯉꯥꯒꯤ ꯅꯣꯡꯖꯨ꯫ ꯏꯉꯥꯒꯤ ꯅꯣꯡꯖꯨꯁꯤ ꯌꯥꯝ ꯐꯖꯩ꯫ ꯃꯥꯅ ꯏꯉꯥꯒꯤ ꯅꯣꯡꯖꯨꯁꯤꯗ ꯁꯩꯊꯥꯕꯁꯤ ꯃꯁꯥꯃꯛꯅꯒ ꯄꯥꯕꯗꯤ ꯑꯉꯛꯄ ꯐꯪꯅ ꯅꯤꯡꯊꯤꯖꯈꯤ, ꯐꯖꯈꯤ꯫ ꯃꯥꯒꯤ ꯏꯉꯥꯒꯤ ꯅꯣꯡꯖꯨꯁꯦ ꯍꯥꯏꯔꯤꯕ ꯂꯥꯏꯔꯤꯛ ꯑꯁꯤꯃꯛꯇꯗ ꯃꯥꯅ ꯃꯅꯥ ꯑꯁꯤ ꯐꯪꯉꯛꯄ ꯌꯥꯝꯅ ꯅꯨꯡꯉꯥꯏꯕ ꯐꯣꯡꯗꯣꯛꯆꯔꯤ꯫ ꯑꯗꯨꯒ ꯑꯃꯅ ꯑꯖꯤꯠꯅ ꯉꯁꯥꯏ ꯂꯥꯏꯕ꯭ꯔꯦꯔꯤ ꯑꯁꯤ ꯍꯧꯗꯣꯛꯄꯒꯤ ꯃꯥꯒꯤ ꯋꯥꯔꯤ ꯃꯇꯦꯛ ꯍꯧꯈꯤꯕ ꯈꯔ ꯀꯩꯅꯣ ꯇꯧꯔꯒ ꯋꯥꯔꯤ ꯂꯤꯔꯝꯃꯒ ꯃꯥꯅ ꯃꯈꯥ ꯇꯥꯅ ꯂꯥꯏꯕ꯭ꯔꯦꯔꯤ ꯆꯥꯎꯈꯠꯅꯅꯕ ꯍꯣꯠꯅꯕ ꯃꯌꯥꯝꯗꯒꯤ ꯂꯥꯏꯔꯤꯛ ꯅꯤꯕ ꯑꯩ ꯅꯥꯛꯇꯁꯨ ꯂꯥꯛꯏ꯫ ꯂꯥꯏꯕ꯭ꯔꯦꯔꯤꯁꯤ ꯑꯩꯗꯤ ꯍꯥꯟꯅ ꯃꯥꯁꯤ ꯃꯁꯛ ꯈꯪꯗꯦ, ꯀꯣꯟꯅ ꯈꯪꯉꯛꯀꯗꯧꯔꯤꯅꯤ꯫ ꯄꯩꯁꯥ ꯍꯥꯞꯄꯤꯌꯨ ꯂꯥꯛꯏ, ꯑꯩꯅ ꯄꯩꯁꯥ ꯉꯝꯖꯕ ꯈꯔ ꯑꯗꯨꯝ ꯍꯥꯞꯄꯤ, ꯂꯥꯏꯔꯤꯛꯁꯨ ꯑꯗꯨꯝ ꯄꯤꯈꯤ꯫ ꯑꯗ ꯉꯁꯤꯗꯤ ꯃꯥꯅ ꯍꯣꯠꯅꯖꯔꯛꯄꯗꯣ ꯍꯣꯠꯄꯨ ꯍꯣꯠꯅꯔꯗꯤ ꯂꯦꯝꯅ ꯃꯥꯡꯗꯦ꯫ ꯃꯥꯅ ꯍꯣꯠꯅꯖꯔꯛꯄ, ꯃꯥꯒꯤ ꯇꯤꯝꯅ ꯊꯕꯛ ꯑꯃ ꯇꯧꯕ ꯍꯥꯏꯁꯤ ꯃꯤ ꯑꯃꯇꯅ ꯑꯣꯏ ꯌꯥꯗꯦ꯫ ꯑꯩꯈꯣꯏꯒꯤ ꯁꯪꯁꯊꯥꯟ ꯑꯃ ꯇꯧꯕ ꯍꯥꯏꯕꯁꯤ ꯑꯣꯏꯅꯕ ꯍꯣꯠꯅꯕ ꯍꯥꯏꯁꯤ ꯃꯥꯒꯤ ꯃꯤ ꯈꯔ ꯑꯗꯨꯝ ꯆꯪꯉꯤ꯫ ꯑꯗꯨꯃꯥꯏꯅ ꯇꯧꯗꯅ ꯃꯥꯒꯤ ꯇꯤꯝꯅ ꯍꯣꯠꯅꯖꯔꯦꯅ ꯍꯥꯏꯔꯒ ꯉꯁꯤ ꯄꯕ꯭ꯂꯤꯛ ꯂꯥꯏꯕ꯭ꯔꯦꯔꯤ ꯑꯩꯈꯣꯏꯒꯤ ꯃꯌꯥꯏ ꯏꯝꯐꯥꯜꯅ ꯑꯩꯈꯣꯏ ꯃꯅꯥꯒ ꯄꯤꯔꯛꯇꯅ ꯄꯩꯁꯥ ꯈꯔ ꯈꯔ ꯈꯣꯝꯖꯤꯟꯖꯔꯦ ꯍꯥꯏꯔꯒ ꯇꯧꯔꯛꯄꯁꯦ ꯌꯥꯝꯅ ꯅꯨꯡꯉꯥꯏꯕ ꯑꯃ ꯄꯣꯛꯏ꯫ ꯃꯉꯣꯟꯗ ꯑꯩꯈꯣꯏꯅ ꯌꯥꯝꯅ ꯑꯦꯟꯀꯔꯦꯖꯃꯦꯟ, ꯊꯧꯅꯥ ꯑꯃ ꯍꯥꯞꯄꯤꯕ ꯆꯨꯝꯃꯤ ꯍꯥꯏꯅ ꯑꯩꯅ ꯑꯩꯒꯤ ꯊꯃꯣꯏꯁꯤꯗ ꯈꯟꯖꯩ꯫ ꯃꯥꯅ ꯉꯁꯥꯏ ꯃꯣꯏ ꯋꯥꯔꯤ ꯃꯌꯥꯝꯗꯨ ꯍꯥꯏꯔꯛꯄꯗ ꯑꯩꯈꯣꯏ ꯃꯩꯇꯩꯁꯤꯡꯁꯤ ꯑꯃꯅ ꯇꯧꯔꯛꯄꯗ ꯑꯃꯅ ꯁꯤꯡꯊꯥꯅꯗꯕꯁꯤ ꯃꯁꯤ ꯌꯥꯝ ꯐꯠꯇꯦꯅ ꯑꯩꯅ ꯈꯟꯖꯖꯩ꯫ ꯑꯗꯨꯅ ꯌꯥꯔꯤꯃꯈꯩ ꯑꯩꯈꯣꯏꯅ ꯁꯥꯍꯤꯇ꯭ꯌꯒꯤ ꯂꯨꯞꯁꯤꯗ ꯂꯩꯔꯤꯕ ꯃꯌꯥꯝꯁꯤꯡꯁꯨ ꯑꯩꯈꯣꯏꯅ ꯊꯧꯅꯥ ꯍꯥꯞꯄꯤꯕ, ꯑꯦꯟꯀꯔꯦꯖꯃꯦꯟ ꯇꯧꯕꯤꯕ ꯍꯥꯏꯕꯁꯦ ꯃꯁꯤ ꯌꯥꯝꯅ ꯐꯩ ꯍꯥꯏꯅ ꯈꯜꯂꯤ꯫ ꯑꯏꯕ ꯑꯃꯗ ꯅꯪꯅ ꯏꯕ ꯁꯩꯔꯦꯡꯗꯣ ꯌꯥꯝ ꯐꯖꯩ, ꯅꯪꯅ ꯏꯕ ꯋꯥꯔꯤ ꯃꯆꯥꯗꯣ ꯐꯖꯩ ꯀꯥꯏꯅ ꯍꯥꯏꯕꯁꯤꯗ ꯑꯏꯕꯒꯤ ꯋꯥꯈꯜꯁꯦ ꯍꯦꯟꯅ ꯏꯅꯤꯡꯕ ꯑꯃ ꯄꯣꯛꯑꯦꯕ꯫ ꯅꯪꯒꯤꯗꯤ ꯏꯕ ꯌꯥꯕ ꯂꯥꯏꯔꯤꯛꯁꯨ ꯅꯠꯇꯅ ꯍꯥꯏꯅ ꯍꯥꯏꯔꯒꯗꯤ ꯏꯃꯥꯁꯤ ꯕꯤꯅꯣꯗꯤꯅꯤꯒꯤ ꯏꯃꯥꯇꯣꯟ ꯍꯥꯏꯕ ꯋꯥꯔꯤ ꯃꯆꯥꯗꯣ ꯐꯣꯡꯅꯅꯕ ꯍꯥꯏꯅ ꯑꯩꯈꯣꯏꯒꯤ ꯃꯦꯒꯥꯖꯤꯟꯗ ꯐꯣꯡꯅꯅꯕ ꯍꯥꯏꯕꯗ ꯆꯩꯔꯛꯄꯗꯒꯤ ꯆꯀ꯭ꯔꯤ ꯇꯣꯡꯕꯤ ꯃꯇꯝꯗꯨꯒꯤ ꯀꯩꯅꯣꯅꯤ, ꯃꯦꯒꯥꯖꯤꯟ ꯁꯦꯛꯔꯦꯇꯔꯤꯅꯤ꯫ ꯃꯥꯅ ꯍꯥꯏꯔꯛꯄꯗ ꯏꯀꯥꯏꯃꯟꯈꯤꯗꯅ ꯋꯥꯔꯤ ꯃꯆꯥꯒꯁꯤ ꯏꯔꯔꯣꯏꯅ ꯈꯟꯈꯤ ꯃꯥꯏ ꯃꯄꯨꯟꯁꯤꯁꯤꯗ꯫ ꯋꯥꯔꯤ ꯃꯆꯥꯒꯁꯤ ꯁꯨꯡꯏ ꯏꯔꯔꯣꯏꯅ꯫ ꯑꯗꯨ ꯀꯣꯟꯅꯊꯪꯗ ꯃꯥꯅ ꯑꯃꯨꯛ ꯀꯗꯥꯏꯗ ꯏꯅꯤꯡꯉꯛꯀꯦꯕꯨ, ꯃꯥꯒꯤ ꯅꯨꯡꯒꯥꯏꯔꯛꯇ ꯆꯟꯗ꯭ꯔꯃꯨꯈꯤꯁꯤ ꯑꯩꯈꯣꯏꯒꯤ ꯐꯣꯡꯂꯛꯄꯗ, ꯂꯥꯏꯔꯤꯛ ꯑꯣꯏꯅ ꯐꯣꯡꯕ ꯅꯠꯇꯦ, ꯋꯥꯔꯤ ꯃꯆꯥ ꯑꯣꯏꯅ ꯐꯣꯡꯂꯛꯄꯗ ꯑꯩꯈꯣꯏꯒꯤ ꯑꯣꯖꯥ ꯅꯤꯂꯀꯥꯟꯇꯅ ꯌꯥꯝꯅ ꯐꯖꯩꯌꯦꯅ ꯊꯥꯒꯠꯂꯛꯄ꯫ "ꯑꯁ, ꯅꯪ ꯋꯥꯔꯤ ꯃꯆꯥꯗꯨ ꯌꯥꯝ ꯐꯖꯩꯅꯦ"꯫ ꯃꯗꯩꯗꯤ ꯃꯥꯅ ꯉꯁꯥꯏꯒꯤ ꯃꯥꯏ ꯁꯤꯊꯔꯨꯔꯕꯗꯣ, ꯏꯁꯤꯡ ꯆꯥꯏꯕꯤꯔꯨꯗ꯭ꯔꯕꯗꯣ, ꯑꯃꯨꯛ ꯅꯧꯅ ꯏꯁꯤꯡ ꯆꯥꯏꯔꯒ ꯀꯨꯝꯕꯤ ꯅꯣꯡ ꯆꯨꯔꯛꯑꯒ, ꯑꯩꯈꯣꯏꯒꯤ ꯄꯥꯝꯕꯤꯅ, ꯂꯩꯅ, ꯑꯩꯈꯣꯏ ꯇꯦꯛꯈꯠꯂꯛꯄ ꯑꯗꯨꯃꯥꯏꯅ ꯃꯥꯒꯤ ꯅꯝꯁꯤꯜꯂꯨꯔꯕꯗꯣ ꯑꯃꯨꯛ ꯊꯧꯅꯥ ꯂꯥꯛꯇꯅ ꯃꯈꯥ ꯇꯥꯅ ꯐꯣꯡꯈꯤ ꯍꯥꯏꯅ ꯁꯨꯃꯥꯏꯅ ꯍꯥꯏ꯫ ꯑꯗꯨꯅ ꯂꯥꯏꯕ꯭ꯔꯦꯔꯤꯁꯤ ꯂꯤꯡꯈꯠꯂꯛꯏꯕꯁꯤꯒꯤ ꯇꯤꯝꯁꯤ ꯑꯩꯅ 100ꯔꯛ ꯍꯦꯟꯅ ꯊꯥꯒꯠꯆꯔꯤ꯫ ꯃꯔꯝꯗꯤ ꯃꯣꯏꯅ ꯃꯅꯥ ꯂꯥꯟꯊꯣꯔꯛꯇꯅ ꯑꯁꯤꯒꯨꯝꯕ ꯑꯩꯈꯣꯏꯒꯤ ꯁ꯭ꯇꯦꯖ ꯈꯔ ꯈꯔ ꯍꯥꯟꯅ ꯅꯦꯝꯃꯝꯕꯗꯒꯤ ꯈꯔ ꯈꯔ ꯋꯥꯡꯉꯛꯑꯒ ꯃꯁꯤꯗꯩꯁꯤꯗ ꯍꯦꯟꯅ ꯍꯦꯟꯅ ꯑꯩꯈꯣꯏꯒꯤ ꯃꯅꯥ ꯇꯥꯟꯊꯣꯛꯅꯤꯡꯕꯒꯤ ꯋꯥꯈꯜ ꯑꯃ, ꯂꯥꯏꯕ꯭ꯔꯦꯔꯤ ꯑꯃ, ꯂꯥꯏꯔꯤꯛ ꯃꯌꯥꯝ ꯑꯃ ꯃꯌꯥꯝꯅ ꯄꯤꯅꯤꯡꯉꯛꯄꯒꯤ, ꯑꯣ, ꯃꯣꯏꯅ ꯍꯥꯏꯕꯗꯤ ꯆꯨꯝꯃꯤꯅꯦ, ꯑꯖꯤꯟꯕꯒꯤ ꯑꯗꯨꯒꯨꯝꯕ ꯑꯃ ꯂꯩꯕꯅꯤꯅꯦ, ꯑꯩꯈꯣꯏ ꯂꯥꯏꯔꯤꯛꯁꯦ ꯐꯣꯡꯀꯥꯟꯗ ꯃꯣꯏ ꯂꯥꯏꯕ꯭ꯔꯦꯔꯤꯗ ꯈꯔ ꯄꯤꯔꯤꯁꯤꯅꯦ ꯍꯥꯏꯕꯒꯤ ꯋꯥꯈꯜꯂꯣꯟ ꯑꯃ ꯐꯥꯎꯍꯟꯕ ꯉꯝꯍꯜꯂꯤꯕꯁꯦ ꯃꯥꯒꯤ ꯂꯥꯏꯕ꯭ꯔꯦꯔꯤꯁꯤꯒꯤ, ꯄꯕ꯭ꯂꯤꯛ ꯂꯥꯏꯕ꯭ꯔꯦꯔꯤꯁꯤꯒꯤ ꯃꯥꯏ ꯄꯥꯛꯄꯅꯤ ꯍꯥꯏꯅ ꯑꯩꯅ ꯈꯟꯖꯩ꯫ ꯍꯦꯟꯅ ꯍꯦꯟꯅ ꯆꯥꯎꯈꯠꯄ ꯑꯣꯏꯁꯅꯨ, ꯃꯇꯨꯡꯗ ꯍꯦꯟꯅ ꯍꯦꯟꯅ ꯃꯅꯥ ꯍꯦꯟꯅ ꯄꯤꯕ ꯐꯪꯕ ꯑꯣꯏꯁꯅꯨ꯫ ꯑꯗꯨꯒ ꯉꯁꯤꯒꯤ ꯑꯁꯤꯒꯨꯝꯕ ꯃꯥꯅ ꯇꯧꯖꯔꯤꯕ ꯑꯁꯤꯕꯨ ꯑꯩꯈꯣꯏꯒꯤ ꯄꯨꯛꯅꯤꯡ ꯊꯧꯒꯠꯄ ꯑꯣꯏꯅ ꯑꯩꯍꯥꯛꯅ ꯂꯨꯄꯥ 5,000 ꯈꯛꯇꯪ ꯑꯩ ꯀꯠꯆꯔꯒꯦ꯫ ꯃꯁꯤ ꯑꯁꯤꯅ ꯍꯔꯥꯎ ꯍꯔꯥꯎ ꯂꯧꯕꯤꯒꯅꯤ ꯍꯥꯏꯅ ꯊꯝꯖꯖꯩ꯫ ꯃꯁꯤ ꯍꯥꯏꯔꯒ ꯑꯩ ꯃꯇꯥꯡꯁꯤꯗ ꯇꯦꯟꯁꯤꯟꯖꯔꯦ꯫ ꯄꯨꯝꯅꯃꯛꯄꯨ ꯊꯝꯖꯔꯦ꯫ ꯏꯀꯥꯏ ꯈꯨꯝꯅꯖꯔꯕꯤ ꯂꯩꯀꯣꯜꯒꯤ ꯄ꯭ꯔꯁꯤꯗꯦꯟ ꯑꯣꯏꯕꯤꯔꯤꯕꯤ ꯑꯩꯈꯣꯏꯒꯤ ꯈꯦꯇ꯭ꯔꯤ ꯁꯨꯕꯗꯅꯤ꯫ ꯊꯣꯏꯕꯤ ꯂꯦꯡꯕꯤꯔꯛꯄꯒꯤ ꯅꯨꯡꯒꯤ ꯑꯣꯏꯕ ꯑꯩꯈꯣꯏꯒꯤ ꯐꯖꯔꯕ ꯋꯥꯔꯣꯜ ꯀꯌꯥ ꯊꯝꯕꯤꯔꯝꯃꯤ꯫ ꯃꯈꯥ ꯆꯠꯊꯔꯛꯄ ꯑꯣꯏꯅ ꯑꯈꯟꯅꯕ ꯂꯦꯡꯕꯤꯔꯛꯄꯒꯤ ꯋꯥꯔꯣꯜ ꯊꯝꯕꯤꯅꯅꯕ ꯉꯁꯤꯒꯤ ꯗꯥꯏꯁꯇ ꯂꯦꯡꯁꯤꯟꯕꯤꯔꯤꯕꯤ ꯏꯀꯥꯏ ꯈꯨꯝꯅꯖꯔꯕ ꯗꯥꯛꯇꯔ ꯆꯔꯣꯏꯕꯝ ꯏꯕꯣꯍꯜ ꯁꯤꯡ, Head, Department of Library and Information Science, Manipur ꯌꯨꯅꯤꯚꯔꯁꯤꯇꯤꯕꯨ ꯋꯥꯐꯝ ꯈꯔꯗꯪ ꯊꯝꯕꯤꯅꯕ ꯀꯧꯁꯤꯟꯖꯔꯤ꯫ ꯃꯦꯗꯥꯝ ꯃꯨꯇꯨꯝ ꯔꯃꯅꯤꯒꯤ ꯏꯉꯥꯒꯤ ꯅꯣꯡꯖꯨ ꯍꯥꯏꯕ ꯂꯥꯏꯔꯤꯛꯇ ꯃꯅꯥ ꯄꯤꯕ, ꯑꯗꯨꯒ ꯑꯩꯒꯤꯗꯤ ꯃꯔꯨꯞꯅꯤ, ꯍꯧꯖꯤꯛꯁꯤ ꯑꯁꯥꯝ ꯌꯨꯅꯤꯚꯔꯁꯤꯇꯤꯗ ꯃꯦꯅꯦꯖꯃꯦꯟ ꯗꯤꯄꯥꯔꯠꯃꯦꯟꯠꯀꯤ ꯍꯦꯗ ꯑꯣꯏꯅ ꯂꯩꯕ ꯄ꯭ꯔꯣꯐꯦꯁꯔ ꯔꯃꯥꯅꯟꯗꯒꯤ ꯑꯄꯣꯛꯄꯤꯅꯤ꯫ ꯏꯃꯥꯁꯤ ꯉꯁꯤ ꯌꯥꯝ ꯋꯥꯔꯤ ꯁꯥꯟꯅꯅꯤꯡꯕꯅꯤ, ꯑꯗꯨꯕꯨ ꯃꯁꯥ ꯉꯝꯗꯦꯅ ꯂꯥꯛꯇ꯭ꯔꯦ꯫ ꯏꯃꯥ ꯈꯥꯉꯦꯝꯕꯝ ꯏꯕꯦꯇꯣꯝꯕꯤꯒꯤ ꯂꯥꯏꯔꯤꯛ ꯑꯃꯗꯁꯨ ꯁꯤꯒꯨꯝꯕ ꯃꯅꯥ ꯄꯤꯕꯒꯤ ꯊꯧꯔꯝꯁꯤ ꯌꯥꯎꯔꯝꯒꯗꯕꯅꯤ, ꯑꯗꯨꯕꯨ ꯃꯁꯥ ꯉꯝꯗꯕꯅ ꯃꯔꯝ ꯑꯣꯏꯗꯅ ꯂꯥꯛꯇ꯭ꯔꯦ ꯍꯥꯏꯗꯨꯅ ꯉꯁꯥꯏ ꯁꯦꯡꯗꯣꯛꯄꯤꯈ꯭ꯔꯦ꯫ ꯑꯦꯅꯤꯋꯦ, ꯁꯤꯒꯨꯝꯕ ꯊꯧꯔꯝ ꯑꯁꯤꯒꯤ ꯍꯧꯖꯤꯛꯇ ꯆꯤꯐ ꯒꯦꯁ ꯑꯣꯏꯕꯤꯔꯝꯕꯤ, ꯑꯆꯤꯟꯕ ꯑꯃ, ꯄ꯭ꯔꯤ-ꯑꯣꯀꯨꯄꯥꯏꯗ ꯁꯦꯗꯨꯜ ꯑꯃ ꯂꯩꯕꯗꯒꯤ ꯂꯦꯡꯕꯤꯈ꯭ꯔꯕꯤ ꯃꯦꯗꯥꯝ ꯁꯨꯕꯙꯅꯤ, ꯂꯩꯀꯣꯜꯒꯤ ꯄ꯭ꯔꯁꯤꯗꯦꯟ, ꯑꯗꯨꯒ ꯃꯅꯤꯄꯨꯔꯗ ꯃꯔꯨꯑꯣꯏꯅ ꯄꯕ꯭ꯂꯤꯛ ꯂꯥꯏꯕ꯭ꯔꯦꯔꯤꯒꯤ ꯑꯀꯟꯕ ꯏꯍꯧ ꯁꯥꯒꯠꯄꯗ ꯑꯆꯧꯕ ꯔꯦꯁꯄꯣꯟꯁꯤꯕꯤꯂꯤꯇꯤ ꯑꯃ ꯂꯧꯗꯨꯅ ꯂꯥꯛꯄꯤꯕ ꯃꯅꯤꯄꯨꯔ ꯂꯥꯏꯕ꯭ꯔꯦꯔꯤ ꯑꯦꯁꯣꯁꯤꯌꯦꯁꯟ ꯂꯤꯡꯈꯠꯄ ꯍꯧꯔꯛꯄ ꯍꯥꯏꯕ ꯇꯥꯔꯦ, ꯃꯗꯨꯒꯤ ꯖꯦꯅꯔꯦꯜ ꯁꯦꯀ꯭ꯔꯦꯇꯔꯤ ꯑꯣꯏꯅ ꯁꯥꯡꯅ ꯂꯥꯛꯑꯀꯥꯟꯗ ꯍꯧꯖꯤꯛꯅ ꯇꯥꯝ ꯈꯔ ꯑꯗꯨꯝ ꯄ꯭ꯔꯁꯤꯗꯦꯟ ꯑꯣꯏꯅ ꯊꯧ ꯄꯨꯕꯤꯔꯤꯕ ꯑꯩꯒꯤ ꯏꯌꯥꯝꯕ ꯁ꯭ꯔꯤ ꯀꯥꯡꯖꯝ ꯆꯥꯎꯕ ꯁꯤꯡ, ꯒꯣꯔꯃꯦꯟ ꯄꯣꯂꯤꯇꯦꯛꯅꯤꯛꯀꯤ ꯁꯦꯂꯦꯛꯁꯟ ꯒ꯭ꯔꯦꯗ ꯂꯥꯏꯕ꯭ꯔꯦꯔꯤꯌꯥꯟ ꯔꯤꯇꯥꯌꯔ ꯇꯧꯕꯤꯔꯕ, ꯍꯧꯖꯤꯛꯅ ꯏꯝꯐꯥꯜ ꯄꯕ꯭ꯂꯤꯛ ꯂꯥꯏꯕ꯭ꯔꯦꯔꯤꯒꯤ, ꯃꯅꯤꯄꯨꯔ ꯄꯕ꯭ꯂꯤꯛ ꯂꯥꯏꯕ꯭ꯔꯦꯔꯤꯒꯤ ꯑꯩꯈꯣꯏꯒꯤ ꯀꯤꯌꯥꯔ ꯇꯦꯀꯔ ꯑꯣꯏꯅ ꯊꯧꯁꯨ ꯄꯨꯕꯤꯔꯤꯕ, ꯑꯗꯨꯒ ꯂꯣꯏꯅꯅ ꯍꯧꯖꯤꯛꯇ ꯑꯩꯈꯣꯏꯒꯤ ꯑꯅꯤꯁꯨꯕ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ ꯐꯪꯕꯤꯈ꯭ꯔꯕꯤ ꯃꯦꯗꯥꯝ ꯃꯨꯊꯨꯝ ꯔꯃꯅꯤ, ꯑꯗꯨꯒ ꯉꯁꯤꯒꯤ ꯊꯧꯔꯝ ꯑꯁꯤꯗ ꯌꯥꯎꯕꯤꯔꯤꯕ, ꯌꯥꯎꯕꯤꯔꯤꯕꯤ ꯂꯝꯗꯝ ꯑꯁꯤꯒꯤ ꯁꯛꯅꯥꯏꯔꯕ, ꯁꯛꯅꯥꯏꯔꯕꯤ ꯑꯏꯕ ꯑꯏꯕꯤ ꯀꯌꯥ, ꯂꯣꯏꯅꯅ ꯃꯔꯨꯑꯣꯏꯅ ꯑꯩꯈꯣꯏꯒꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯊꯧꯃꯤꯁꯤꯡ, ꯄ꯭ꯔꯤꯟ ꯑꯃꯗꯤ ꯏꯂꯦꯛꯇ꯭ꯔꯣꯅꯤꯛ ꯃꯦꯗꯤꯌꯥꯒꯤ ꯃꯔꯨꯞ ꯃꯄꯥꯡ ꯄꯨꯝꯅꯃꯛ, ꯑꯩ ꯃꯇꯝ ꯌꯥꯝ ꯁꯥꯡꯅ ꯂꯧꯖꯔꯣꯏ, ꯃꯔꯝꯗꯤ ꯑꯩꯈꯣꯏꯒꯤ ꯑꯣꯖꯥ ꯆꯥꯎꯕꯅ ꯍꯦꯟꯅ ꯃꯔꯤꯛ ꯆꯨꯝꯅ ꯊꯝꯕꯤꯔꯛꯄ ꯑꯣꯏꯁꯅꯨ꯫ ꯑꯩꯒꯤꯗꯤ ꯃꯔꯨꯞꯅꯤ, ꯅꯣꯡꯃꯩ ꯀꯥꯞꯄꯝ ꯅꯕꯀꯨꯃꯥꯔ, DM ꯀꯣꯂꯦꯖꯇ ꯑꯩꯈꯣꯏ ꯇꯝꯃꯤꯟꯅꯔꯛꯄꯅꯤ꯫ ꯉꯁꯤ ꯅꯨꯃꯤꯠ 4-5ꯅꯤꯒꯤ ꯃꯃꯥꯡꯗ ꯐꯣꯟ ꯑꯃꯈꯛ ꯑꯣꯖꯥꯅ ꯇꯧꯔꯛꯏ꯫ ꯁꯨꯃꯥꯏꯅ ꯇꯧꯗꯅ ꯑꯩꯈꯣꯏꯒꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯐꯥꯎꯟꯗꯦꯁꯟ ꯗꯦꯒꯤ ꯊꯧꯔꯝ ꯂꯣꯏꯁꯤꯟꯕ ꯈꯔ ꯌꯥꯎꯕꯤꯌꯨ ꯍꯥꯏꯗꯅ꯫ ꯑꯩꯗꯤ ꯏꯆꯝ ꯆꯝꯅ ꯃꯗꯨ ꯄꯕ꯭ꯂꯤꯛ ꯂꯥꯏꯕ꯭ꯔꯦꯔꯤꯒꯤ ꯄꯣꯠꯅꯤꯅ ꯑꯩꯈꯣꯏꯁꯨ ꯂꯥꯏꯕ꯭ꯔꯦꯔꯤꯒꯤ ꯃꯣꯃꯦꯟꯁꯤꯗ ꯑꯗꯨꯝ ꯁꯔꯨꯛ ꯌꯥꯖꯕ ꯑꯃ ꯑꯣꯏꯅ ꯃꯁꯤ ꯌꯥꯎꯐꯝ ꯊꯣꯛꯄꯅꯦꯅ ꯌꯦꯁ ꯍꯥꯏꯗꯣꯛꯈꯤꯕꯅꯤ꯫ ꯑꯗꯨꯕꯨ ꯃꯁꯤꯗꯤ ꯃꯅꯤꯄꯨꯔꯒꯤ ꯃꯁꯛ ꯅꯥꯏꯔꯕ ꯅꯥꯏꯔꯕꯤ ꯃꯌꯥꯝ ꯑꯃ, ꯑꯏꯕ ꯃꯌꯥꯝ ꯑꯃꯗ ꯃꯅꯥ ꯄꯤꯕꯒꯤ ꯊꯧꯔꯝ ꯑꯃꯁꯨ ꯌꯥꯎꯔꯝꯕꯁꯤꯗ ꯑꯩ ꯏꯊꯟꯇ ꯐꯤꯜ ꯇꯧꯏ꯫ ꯑꯩ ꯃꯇꯤꯛ ꯆꯥꯖꯗꯕꯅꯤ ꯁꯤꯒꯨꯝꯕ ꯗꯥꯏꯁꯇ ꯐꯝꯅꯅꯕꯒꯤ ꯍꯥꯏꯗꯅ ꯐꯤꯜ ꯇꯧꯖꯩ꯫ ꯌꯥꯝ ꯅꯨꯡꯉꯥꯏ꯫ ꯑꯩꯈꯣꯏꯒꯤ ꯔꯥꯖꯥ ꯔꯥꯝ ꯃꯣꯍꯟ ꯔꯣꯏ ꯂꯥꯏꯕ꯭ꯔꯦꯔꯤ ꯐꯥꯎꯟꯗꯦꯁꯟ ꯀꯜꯀꯇꯥ 1972ꯗ ꯃꯤꯅꯤꯁꯇ꯭ꯔꯤ ꯑꯣꯐ ꯀꯜꯆꯔꯒꯤ ꯃꯈꯥꯗ ꯂꯤꯡꯈꯠꯈꯤꯕ ꯑꯣꯇꯣꯅꯣꯃꯁ ꯕꯣꯗꯤ ꯑꯃꯅꯤ꯫ ꯃꯁꯤꯅ ꯚꯥꯔꯠ ꯁꯤꯟꯕ ꯊꯨꯡꯅ ꯄꯕ꯭ꯂꯤꯛ ꯂꯥꯏꯕ꯭ꯔꯦꯔꯤꯒꯤ ꯃꯣꯃꯦꯟꯁꯤ ꯁꯟꯗꯣꯛꯅꯕ ꯍꯣꯠꯅꯕꯗ ꯑꯆꯧꯕ ꯔꯦꯁꯄꯣꯟꯁꯤꯕꯤꯂꯤꯇꯤ ꯑꯃ ꯂꯧꯔꯒ ꯂꯥꯛꯄ ꯐꯥꯎꯟꯗꯦꯁꯟꯁꯤꯅ ꯇꯣꯉꯥꯟ ꯇꯣꯉꯥꯟꯕ ꯁ꯭ꯇꯦꯠꯁꯤꯡ ꯑꯃꯗꯤ ꯌꯨꯅꯤꯌꯟ ꯇꯦꯔꯤꯇꯣꯔꯤꯁꯤꯡꯗ ꯄꯕ꯭ꯂꯤꯛ ꯂꯥꯏꯕ꯭ꯔꯦꯔꯤ ꯁꯥꯔꯚꯤꯁ ꯄꯤꯕꯁꯤꯗ ꯈꯔ ꯍꯦꯟꯅ NGOꯒꯨꯝꯕ ꯑꯗꯨꯒ ꯀꯣꯔꯄꯣꯔꯦꯠ ꯕꯣꯗꯤꯒꯨꯝꯕꯁꯤꯗ ꯃꯈꯣꯏꯒꯤ ꯕꯦꯅꯤꯐꯤꯁꯔꯤꯒꯤ ꯂꯤꯁꯇ ꯍꯥꯞꯆꯤꯜꯂꯒꯗꯤ ꯃꯤꯌꯥꯝꯗ ꯄꯕ꯭ꯂꯤꯛ ꯂꯥꯏꯕ꯭ꯔꯦꯔꯤꯒꯤ ꯁꯥꯔꯚꯤꯁꯇꯤ ꯈꯔ ꯍꯦꯟꯅ ꯄꯤꯕ ꯉꯝꯒꯅꯤ ꯍꯥꯏꯕꯒꯤ ꯃꯤꯠꯌꯦꯡꯗ ꯕꯦꯅꯤꯐꯤꯁꯔꯤ ꯂꯤꯁ ꯃꯌꯥꯝ ꯑꯃ ꯁ꯭ꯇꯦꯠꯁꯤꯡꯗ ꯊꯣꯛꯅꯕ ꯂꯩ꯫ ꯃꯌꯥꯝꯗꯨꯒꯤ ꯃꯅꯨꯡꯗ ꯑꯩꯈꯣꯏꯒꯤ ꯑꯣꯖꯥ ꯑꯖꯤꯠ, ꯑꯩꯒꯥ ꯑꯖꯤꯠꯀꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯁꯤꯁꯨ ꯑꯃꯅꯤ꯫ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯒꯤ ꯑꯩ ꯇꯥꯝ ꯑꯅꯤꯔꯛ ꯖꯦꯅꯔꯦꯜ ꯁꯦꯀ꯭ꯔꯦꯇꯔꯤ ꯑꯣꯏꯔꯤꯉꯩ ꯃꯇꯝ, ꯉꯁꯤꯗꯒꯤ ꯆꯥꯎꯔꯥꯛꯅ ꯗꯤꯀꯦꯠ ꯑꯃꯃꯨꯛꯀꯤ ꯃꯃꯥꯡꯗꯒꯤ ꯑꯣꯖꯥ ꯑꯖꯤꯠ ꯀꯨꯃꯥꯔꯁꯦ ꯑꯗꯨꯝ ꯂꯣꯏꯅꯗꯨꯅ ꯂꯥꯛꯏ꯫ ꯃꯥꯒꯤ ꯑꯦꯛꯇꯤꯚꯤꯇꯤꯁꯤ ꯑꯩꯅ ꯑꯗꯨꯝ ꯈꯪꯖꯩ꯫ ꯌꯥꯝ ꯋꯥꯅ ꯃꯥꯅ ꯂꯥꯏꯕ꯭ꯔꯦꯔꯤ ꯆꯥꯎꯈꯠꯅꯕꯒꯤ ꯍꯣꯠꯅꯔꯛꯄꯗꯨ ꯑꯩꯈꯣꯏꯁꯨ ꯑꯗꯨꯝ ꯎꯈꯤ꯫ ꯑꯗ ꯍꯣꯠꯅꯕ ꯀꯟꯕ ꯃꯤꯁꯤꯒꯤ ꯇꯣꯞ ꯇꯣꯞꯄ ꯑꯃ ꯂꯩꯕꯁꯤ ꯑꯗꯨꯝ ꯂꯥꯏꯔꯤꯛꯇ ꯀꯩꯗ ꯑꯩꯈꯣꯏꯅ ꯊꯦꯡꯅꯕꯗꯨ ꯉꯁꯤꯗꯤ ꯑꯩꯈꯣꯏꯅ ꯃꯤꯠꯇ ꯁꯪꯁꯪ ꯎꯔꯦ ꯍꯥꯏꯕꯗꯨ ꯑꯩ ꯍꯥꯏꯖꯕ ꯉꯝꯃꯤ꯫ ꯑꯩꯈꯣꯏꯒꯤ ꯑꯣꯖꯥ ꯑꯖꯤꯠ ꯀꯨꯃꯥꯔꯁꯤ ꯌꯥꯝ ꯍꯣꯠꯅꯕ ꯀꯟꯕ, ꯑꯗꯨꯒ ꯃꯥꯅ ꯉꯁꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤꯁꯤ ꯇꯣꯉꯥꯟꯕ ꯁꯣꯁꯤꯌꯦꯜ ꯃꯦꯗꯤꯌꯥꯁꯤꯡꯒꯤ ꯃꯅꯨꯡꯗ ꯌꯥꯝꯅ ꯄꯣꯄꯨꯂꯔ ꯑꯣꯏꯕ ꯐꯦꯁꯕꯨꯛꯀꯤ, ꯃꯁꯤꯗꯁꯨ ꯃꯥꯒꯤ ꯄꯕ꯭ꯂꯤꯛ ꯂꯥꯏꯕ꯭ꯔꯦꯔꯤꯒꯤ ꯄꯣꯠꯁꯤ ꯃꯥꯅ ꯍꯦꯛ ꯂꯩꯕ ꯂꯥꯏꯔꯤꯛꯁꯤꯡꯁꯤ ꯑꯞꯂꯣꯗ ꯇꯧꯔꯒ ꯊꯥꯒꯠꯂꯛꯄꯒꯤ ꯄꯣꯠ ꯑꯃꯁꯨ ꯑꯩ ꯌꯥꯝ ꯇꯣꯏꯅ ꯎꯏ꯫ ꯃꯁꯤ ꯌꯥꯝ ꯐꯖꯕ ꯏꯅꯤꯁꯤꯌꯦꯇꯤꯞ ꯑꯃꯅꯤ꯫ ꯑꯗꯨꯅ ꯍꯧꯖꯤꯛꯁꯤ ꯑꯏꯕ ꯑꯏꯕꯤꯁꯤꯡꯁꯤ ꯄꯨꯛꯅꯤꯡ ꯊꯧꯒꯠꯅꯕꯒꯤ ꯃꯤꯠꯌꯦꯡꯗ ꯄꯩꯁꯥ ꯌꯥꯝꯕ ꯌꯥꯝꯗꯕꯗꯨꯅ ꯑꯃꯅꯤ꯫ ꯐꯖꯕ ꯂꯥꯏꯔꯤꯛꯁꯤꯡ ꯈꯜꯂꯒ ꯑꯦꯋꯥꯔꯗ ꯄꯤꯔꯛꯄꯁꯤ ꯌꯥꯝꯅ ꯑꯩꯈꯣꯏ ꯄꯨꯛꯅꯤꯡ ꯊꯧꯒꯠꯅꯤꯡꯉꯥꯏꯅꯤ꯫ ꯑꯩꯁꯨ ꯈ꯭ꯋꯥꯏꯗꯒꯤ ꯍꯦꯟꯅ ꯅꯨꯡꯁꯤꯖꯕ ꯃꯤꯁꯤ ꯀꯅꯥꯅꯣ ꯍꯥꯏꯔꯒꯗꯤ ꯂꯥꯏꯔꯤꯛ ꯏꯕ, ꯂꯥꯏꯔꯤꯛ ꯏꯕꯤꯁꯤꯡꯁꯤꯅꯤ ꯑꯩꯅ ꯈ꯭ꯋꯥꯏ ꯅꯨꯡꯁꯤꯖꯕꯁꯤ꯫ ꯃꯣꯏꯁꯤ ꯏꯟꯀꯔꯦꯖ ꯇꯧꯕꯤꯕ ꯑꯃꯈꯛ ꯆꯪꯉꯤ꯫ ꯃꯔꯝꯗꯤ ꯉꯔꯥꯡꯃꯛꯁꯤ ꯌꯨꯅꯦꯁꯀꯣꯅ 1995ꯇ ꯍꯧꯗꯣꯛꯈꯤꯕ World Book and Copyright Day, ꯃꯗꯨꯒꯤ ꯊꯧꯔꯝꯁꯤ ꯉꯔꯥꯡꯁꯨ ꯃꯅꯤꯄꯨꯔꯒꯤ ꯃꯐꯝ ꯑꯌꯥꯝꯕꯗ ꯄꯥꯡꯊꯣꯛꯏ꯫ ꯃꯅꯤꯄꯨꯔ ꯌꯨꯅꯤꯚꯔꯁꯤꯇꯤꯗ ꯑꯩꯅ ꯍꯧꯖꯤꯛ ꯍꯧꯖꯤꯛꯁꯤ ꯂꯥꯏꯕ꯭ꯔꯦꯔꯤ ꯑꯦꯟ ꯏꯟꯐꯣꯔꯃꯦꯁꯟ ꯁꯥꯏꯟꯁꯀꯤ ꯍꯦꯗ ꯑꯣꯏꯖꯔꯤ, ꯑꯗꯨꯒ ꯑꯦꯛ ꯚꯥꯔꯠ ꯁ꯭ꯔꯦꯁꯊ ꯚꯥꯔꯠ ꯍꯥꯏꯗꯅ ꯃꯤꯅꯤꯁꯇ꯭ꯔꯤ ꯑꯣꯐ ꯑꯩꯈꯣꯏꯒꯤ ꯏꯖꯨꯀꯦꯁꯟꯗꯁꯨ ꯃꯁꯤꯒꯤ ꯐ꯭ꯂꯦꯒꯁꯤꯞ ꯄ꯭ꯔꯣꯒ꯭ꯔꯥꯝꯁꯤ ꯄꯤꯕꯤꯔꯛꯄꯗꯨꯒꯤ ꯁꯔꯨꯛ ꯑꯃ ꯑꯣꯏꯅ ꯑꯩꯈꯣꯏ ꯌꯨꯅꯤꯚꯔꯁꯤꯇꯤꯗꯁꯨ ꯑꯦꯛ ꯚꯥꯔꯠ ꯁ꯭ꯔꯦꯁꯊ ꯚꯥꯔꯠ ꯍꯥꯏꯗꯅ ꯁꯦꯜ ꯑꯃ ꯂꯩ, ꯃꯗꯨꯒꯤꯁꯨ ꯑꯩꯁꯤ ꯅꯣꯗꯦꯜ ꯑꯣꯐꯤꯁꯥꯔ ꯑꯣꯏꯖꯕꯅꯤ꯫ ꯑꯗꯨꯅ ꯍꯧꯖꯤꯛꯁꯤ ꯅꯔꯦꯟꯗ꯭ꯔ ꯃꯣꯗꯤꯖꯤꯅ 2021ꯒꯤ 15 ꯑꯥꯒꯁꯇꯒꯤ ꯑꯖꯥꯗꯤ ꯀꯥ ꯑꯃ꯭ꯔꯤꯠ ꯃꯍꯣꯠꯁꯕ ꯄꯥꯡꯊꯣꯛꯀꯅꯤ, ꯏꯌꯥꯔ ꯂꯣꯡ ꯄ꯭ꯔꯣꯒ꯭ꯔꯥꯝ ꯑꯃ ꯄꯥꯡꯊꯣꯛꯀꯅꯤ ꯍꯥꯏꯅ ꯄꯥꯡꯊꯣꯛꯏꯕꯁꯤꯒꯤ ꯁꯨꯝ ꯄꯔꯤꯡ ꯅꯥꯏꯅ ꯆꯠꯊꯔꯛꯄ ꯊꯧꯔꯝꯒꯤ ꯁꯔꯨꯛ ꯑꯃ ꯑꯣꯏꯅ ꯉꯔꯥꯡꯁꯤ ꯌꯥꯝꯅ ꯇꯦꯟꯕ ꯃꯇꯝꯒꯤ ꯃꯅꯨꯡꯗ ꯁꯤꯝꯄꯣꯖꯤꯌꯝ ꯑꯃꯈꯛ ꯑꯩꯁꯨ ꯁꯤꯜꯂꯤ꯫ ꯑꯦꯛ ꯚꯥꯔꯠ ꯁ꯭ꯔꯦꯁꯊ ꯚꯥꯔꯠ ꯍꯥꯏꯕꯁꯤ ꯑꯗꯨꯝ ꯑꯖꯥꯗꯤ ꯀꯥ ꯑꯃ꯭ꯔꯤꯠ ꯃꯍꯣꯠꯁꯕꯒ ꯃꯔꯤ ꯂꯩꯅꯕ ꯄ꯭ꯔꯣꯒ꯭ꯔꯥꯝ ꯃꯌꯥꯝ ꯑꯃ ꯁꯤꯟꯕ ꯑꯩꯈꯣꯏꯒꯤ ꯐ꯭ꯂꯦꯒꯁꯤꯞ ꯄ꯭ꯔꯣꯒ꯭ꯔꯥꯝ ꯑꯃꯅꯤ꯫ ꯃꯗꯨꯒꯤ ꯁꯔꯨꯛꯁꯨ ꯑꯣꯏꯕ, ꯑꯗꯨꯒ ꯌꯥꯝꯅ ꯍꯤꯁꯇ꯭ꯔꯤꯛ ꯑꯣꯏꯕ ꯈꯣꯡꯖꯣꯝ ꯗꯦꯒꯤ ꯊꯧꯔꯝꯁꯨ ꯑꯣꯏꯕꯅꯤꯅ, ꯊꯧꯔꯝ ꯑꯅꯤꯁꯤꯒ ꯂꯣꯏꯅꯅ ꯑꯩꯈꯣꯏ ꯁꯤꯝꯄꯣꯖꯤꯌꯝ ꯑꯃ ꯄꯥꯡꯊꯣꯛꯁꯦꯅ ꯉꯔꯥꯡꯁꯦ ꯄꯥꯡꯊꯣꯛꯏ꯫ ꯌꯥꯝ ꯅꯨꯡꯉꯥꯏ꯫ ꯁꯤꯝꯄꯣꯖꯤꯌꯝꯗꯨꯒꯤ ꯊꯤꯝꯅ Role of Book in National Development ꯍꯥꯏꯕꯅꯤ꯫ ꯍꯥꯟꯅ ꯑꯩꯈꯣꯏꯒꯤ ꯗꯦꯜꯂꯤꯒꯤ ꯆꯤꯐ ꯃꯤꯅꯤꯁꯇꯔ ꯑꯣꯏꯔꯝꯕ ꯁꯥꯍꯦꯕ ꯁꯤꯡ ꯕꯔꯃꯥ ꯍꯥꯏꯅ ꯑꯃ ꯂꯩ꯫ ꯃꯥꯁꯤ ꯀꯣꯂꯦꯖ ꯑꯃꯒꯤ, ꯏꯚꯤꯅꯤꯡ ꯀꯣꯂꯦꯖ ꯑꯃꯒꯤ ꯂꯥꯏꯕ꯭ꯔꯦꯔꯤꯌꯥꯟ ꯑꯣꯏꯔꯝꯕꯅꯤ, ꯗꯦꯜꯂꯤꯗ ꯑꯦꯐꯤꯂꯦꯠ ꯇꯧꯕ ꯀꯣꯂꯦꯖ ꯑꯃꯒꯤ꯫ ꯃꯥꯅ ꯏꯕ ꯂꯥꯏꯔꯤꯛ ꯑꯃꯈꯛ ꯂꯩ, ꯃꯥꯒꯤ PhDꯒꯤ ꯊꯦꯁꯤꯁꯇꯨ ꯃꯥꯅ ꯂꯥꯏꯔꯤꯛ ꯑꯣꯏꯅ ꯑꯣꯟꯊꯣꯛꯈꯤꯕꯅꯤ꯫ ꯑꯩꯈꯣꯏꯒꯤ Role of Library in National Development ꯍꯥꯏꯅ ꯌꯥꯝꯅ ꯐꯖꯕ ꯊꯦꯁꯤꯁ ꯑꯃꯅꯤ, ꯑꯩ ꯂꯥꯏꯔꯤꯛ ꯑꯣꯏꯅꯁꯨ ꯎꯈ꯭ꯔꯦ꯫ ꯃꯗꯨꯗ ꯌꯥꯝ ꯐꯖꯕ ꯑꯩꯈꯣꯏꯒꯤ ꯆꯦꯞꯇꯔ ꯑꯃ ꯌꯥꯎꯏ꯫ ꯆꯦꯞꯇꯔꯁꯤ ꯃꯔꯨ ꯑꯣꯏꯅ ꯕꯨꯛꯅ ꯀꯃꯥꯏꯅ ꯇꯧꯗꯅ ꯅꯦꯁꯅꯦꯜ ꯗꯤꯕꯂꯞꯃꯦꯟꯒꯤ ꯄꯔꯁꯄꯦꯛꯇꯤꯞꯇ ꯀꯗꯥꯏ ꯐꯥꯎꯕ ꯃꯥꯒꯤ ꯔꯣꯜꯁꯤ ꯂꯧꯕ ꯌꯥꯒꯦꯅ ꯌꯥꯝ ꯐꯖꯕ ꯆꯦꯞꯇꯔ ꯑꯃ ꯌꯥꯎꯋꯦ꯫ ꯃꯗꯨꯒꯤ ꯄꯣꯠ ꯃꯌꯥꯝꯁꯤ ꯑꯩꯈꯣꯏꯅ ꯁꯨꯝ ꯌꯦꯡꯉꯀꯥꯟꯗ ꯑꯖꯥꯗꯤ ꯀꯥ ꯑꯃ꯭ꯔꯤꯠ ꯃꯍꯣꯠꯁꯕꯀꯤ ꯄꯣꯠꯁꯨ ꯂꯩꯕ, ꯑꯗꯨꯒ ꯃꯅꯤꯄꯨꯔꯒꯨꯝꯕ, ꯀꯔꯤ ꯍꯥꯏꯅꯤ, ꯈꯔ ꯍꯦꯟꯅ ꯁꯦꯟꯁꯤꯇꯤꯞ ꯑꯣꯏꯕ, ꯇꯔꯃꯣꯏꯜꯁꯦ ꯍꯦꯛꯇ ꯊꯣꯛꯄ ꯌꯥꯕ ꯁ꯭ꯇꯦꯠ ꯑꯃꯅꯤ ꯑꯩꯈꯣꯏꯁꯤ꯫ ꯑꯗꯨ ꯀꯩꯅꯣꯝꯃꯗꯒꯤ ꯍꯦꯛꯇ ꯄꯥꯝꯗꯕ ꯊꯧꯗꯣꯛ ꯋꯥꯊꯣꯛ ꯃꯌꯥꯝ ꯑꯃ ꯊꯣꯛꯄ, ꯃꯁꯤ ꯃꯌꯥꯝꯁꯦ ꯑꯩꯈꯣꯏꯒꯤ ꯄꯥꯕꯒꯤ ꯀꯔꯤꯒꯤ ꯄꯣꯠꯁꯦ ꯌꯥꯝ ꯋꯥꯠꯄꯒꯤ ꯃꯃꯤ ꯇꯥꯕ꯭ꯔꯥ ꯍꯥꯏꯕꯒꯤ ꯃꯤꯠꯌꯦꯡꯗ ꯑꯩꯈꯣꯏꯅ ꯅꯦꯁꯅꯦꯜ ꯗꯤꯕꯂꯞꯃꯦꯟꯒꯤ ꯄꯔꯁꯄꯦꯛꯇꯤꯞꯁꯤꯗ ꯂꯥꯏꯔꯤꯛꯁꯤꯅ ꯀꯗꯥꯏ ꯐꯥꯎꯕ ꯃꯥꯒꯤ ꯔꯣꯜꯁꯤ ꯂꯧꯕ ꯌꯥꯒꯦ ꯍꯥꯏꯕꯒꯤ ꯄꯣꯠꯇ ꯁꯤꯝꯄꯣꯖꯤꯌꯝ ꯑꯃ ꯏꯆꯝ ꯆꯝꯅ ꯁꯤꯟꯕꯗꯨꯗ ꯔꯦꯁꯄꯣꯟꯁ ꯌꯥꯝ ꯐꯖꯅ ꯂꯥꯛꯏ꯫ ꯑꯉꯥꯡꯁꯤꯡ, ꯔꯤꯁꯥꯔꯆ ꯁ꯭ꯀꯣꯂꯔꯁꯤꯡ, ꯑꯗꯨꯒ PG ꯇꯝꯃꯤꯕ ꯃꯅꯤꯄꯨꯔꯒꯤ ꯃꯍꯩꯔꯣꯏꯁꯤꯡ ꯌꯥꯝ ꯐꯖ ꯐꯖꯅ ꯉꯥꯡꯉꯤ꯫ ꯃꯁꯤ ꯌꯥꯝ ꯅꯨꯡꯉꯥꯏꯕ ꯄꯣꯠ ꯑꯃꯅꯤ꯫ ꯂꯥꯏꯔꯤꯛꯀꯤ ꯁꯤꯒꯅꯤꯐꯤꯀꯦꯟꯁꯁꯤ ꯃꯥꯂꯦꯝꯁꯤꯗ ꯑꯗꯨꯛꯀꯤ ꯃꯇꯤꯛ ꯆꯥꯎꯅ ꯂꯩꯈ꯭ꯔꯦꯅ ꯑꯩꯈꯣꯏꯅ ꯍꯥꯏꯕ ꯌꯥꯏ꯫ ꯂꯥꯏꯔꯤꯛꯁꯤ ꯂꯩꯔꯝꯗ꯭ꯔꯒꯗꯤ ꯑꯩꯈꯣꯏꯒꯤ ꯉꯁꯤ ꯏꯟꯐꯣꯔꯃꯦꯁꯟ ꯑꯃꯗꯤ ꯀꯝꯃꯨꯅꯤꯀꯦꯁꯟ ꯇꯦꯛꯅꯣꯂꯣꯖꯤꯅ ꯗ꯭ꯔꯥꯏꯚ ꯇꯧꯔꯒ ꯆꯠꯂꯤꯕ ꯅꯣꯂꯦꯖ ꯁꯣꯁꯥꯏꯇꯤꯁꯤ ꯑꯣꯏꯔꯝꯗꯕꯁꯨ ꯌꯥꯏ꯫ ꯅꯣꯂꯦꯖ ꯕꯦꯁ ꯁꯣꯁꯥꯏꯇꯤꯁꯤꯗ ꯈ꯭ꯋꯥꯏꯗꯒꯤ ꯃꯔꯨꯑꯣꯏꯕ ꯄꯣꯠ ꯑꯃꯈꯛꯇꯤ ꯑꯦꯛꯁꯦꯁ ꯇꯨ ꯅꯣꯂꯦꯖ ꯔꯤꯁꯣꯔꯁꯦꯁ ꯍꯥꯏꯕꯁꯤꯅꯤ꯫ ꯄ꯭ꯔꯤꯊꯤꯕꯤꯗ ꯂꯩꯔꯤꯕ ꯅꯣꯂꯦꯖꯒꯤ ꯔꯤꯁꯣꯔꯁꯁꯤ ꯑꯗꯨꯛꯀꯤ ꯃꯇꯤꯛ ꯌꯥꯝꯃꯦ꯫ ꯑꯩꯈꯣꯏꯒꯤ ꯕꯤꯕ꯭ꯂꯤꯑꯣꯃꯦꯇ꯭ꯔꯤꯁꯤꯌꯥꯟ ꯀꯥꯡꯕꯨ ꯑꯃ ꯂꯩ, ꯃꯈꯣꯏꯅ ꯌꯦꯡꯕꯗ, ꯃꯈꯣꯏꯅ ꯅꯩꯅꯕꯗ, ꯍꯧꯖꯤꯛ ꯐꯥꯎꯕꯗ ꯆꯠꯂꯤꯕ ꯇ꯭ꯔꯦꯟꯁꯤꯒꯤ ꯃꯇꯨꯡ ꯏꯟꯅ ꯀꯔꯝꯍꯥꯏꯅ ꯇꯧꯒꯦꯗ, ꯉꯁꯤ ꯂꯩꯔꯤꯕ ꯅꯣꯂꯦꯖꯒꯤ ꯁ꯭ꯇꯣꯛꯁꯤꯅ ꯗꯕꯜ ꯑꯣꯏꯔꯛꯄ ꯃꯇꯝꯗ, ꯆꯍꯤ 3 ꯈꯛꯇꯪ ꯆꯪꯉꯤ ꯍꯥꯏꯅ ꯄꯥꯔꯤ ꯍꯧꯖꯤꯛꯁꯤ꯫ ꯑꯗꯨꯕꯨ 2050 ꯁ꯭ꯋꯥꯏꯗꯗꯤ ꯂꯩꯔꯤꯕ ꯅꯣꯂꯦꯖꯀꯤ ꯁ꯭ꯇꯣꯛꯁꯤꯅ ꯗꯕꯜ ꯗꯕꯜ ꯑꯣꯏꯕ ꯀꯥꯟꯗ ꯁꯨꯞꯅꯒꯤ ꯊꯥ 3ꯈꯛꯇ ꯑꯗꯨꯝ ꯆꯪꯉꯅꯤ ꯍꯥꯏ꯫ ꯍꯥꯏꯔꯤꯁꯤ ꯁꯣꯁꯦꯜ ꯁꯥꯏꯟꯁ ꯍꯥꯏꯕ ꯂꯩꯇ꯭ꯔꯦ, ꯍ꯭ꯌꯨꯃꯦꯅꯤꯇꯤꯁ ꯍꯥꯏꯕ ꯂꯩꯇ꯭ꯔꯦ, ꯁꯥꯏꯟꯁ ꯑꯦꯟ ꯇꯦꯛꯅꯣꯂꯣꯖꯤ ꯍꯥꯏꯕ ꯂꯩꯇ꯭ꯔꯦ꯫ ꯍꯧꯖꯤꯛꯇꯤ ꯃꯃꯥꯡꯉꯩꯗ ꯂꯩꯔꯝꯕ ꯁꯣꯂꯣ ꯔꯤꯁꯥꯔꯆ ꯍꯥꯏꯕꯗꯨ ꯅꯠꯇ꯭ꯔꯦ, ꯇꯤꯝꯒꯤ ꯃꯈꯜꯒꯤ ꯔꯤꯁꯥꯔꯆꯅꯤ꯫ ꯃꯜꯇꯤ ꯗꯤꯁꯤꯄ꯭ꯂꯤꯅꯔꯤꯒꯤ ꯑꯣꯏꯕ, ꯏꯟꯇꯔꯗꯤꯁꯤꯄ꯭ꯂꯤꯅꯔꯤꯒꯤ ꯑꯣꯏꯕ ꯄꯣꯠ ꯃꯌꯥꯝ ꯑꯃ ꯂꯥꯛꯑꯦ꯫ ꯁꯣꯝꯗ ꯂꯥꯏꯕ꯭ꯔꯦꯔꯤ ꯑꯦꯟ ꯏꯟꯐꯣꯔꯃꯦꯁꯟ ꯁꯥꯏꯟꯁꯇ ꯔꯤꯁꯥꯔꯆ ꯇꯧꯀꯥꯟꯗ ꯃꯥꯁ ꯀꯣꯝꯒꯤ ꯇꯉꯥꯏ ꯐꯗꯕ ꯂꯥꯛꯏ, ꯁꯣꯁꯤꯌꯣꯂꯣꯖꯤꯒꯤ ꯇꯉꯥꯏ ꯐꯗꯕ ꯂꯥꯛꯏ, ꯏꯀꯅꯃꯤꯛꯁꯀꯤ, ꯃꯦꯅꯦꯖꯃꯦꯟꯠꯀꯤ, ꯏꯟꯐꯣꯔꯃꯦꯁꯟ ꯇꯦꯛꯅꯣꯂꯣꯖꯤꯒꯤ ꯇꯉꯥꯏ ꯐꯗꯕ ꯂꯥꯛꯏ꯫ ꯍꯥꯏꯔꯤꯕ ꯁꯕꯖꯦꯛ ꯗꯣꯃꯦꯟ ꯃꯌꯥꯝꯁꯤꯗꯒꯤ ꯀꯟꯁꯦꯞ ꯃꯌꯥꯝ ꯑꯃ ꯂꯧꯔꯨꯔꯒ ꯏꯟꯇꯤꯒ꯭ꯔꯦꯠ ꯇꯧꯔꯀꯥꯟꯗ ꯑꯩꯅ ꯂꯥꯏꯕ꯭ꯔꯦꯔꯤ ꯑꯦꯟ ꯏꯟꯐꯣꯔꯃꯦꯁꯟ ꯁꯥꯏꯟꯁꯇ ꯗꯤꯒ꯭ꯔꯤ ꯑꯃ ꯐꯪꯕ ꯌꯥꯏ, PhD ꯐꯪꯕ ꯌꯥꯏ꯫ ꯇꯧꯕꯇꯕꯨ ꯃꯗꯨꯗ ꯁꯣꯁꯤꯌꯣꯂꯣꯖꯤꯒꯤ, ꯏꯀꯅꯃꯤꯛꯁꯀꯤ, ꯃꯦꯅꯦꯖꯃꯦꯟꯠꯀꯤ, ꯃꯥꯁ ꯀꯝꯃꯨꯅꯤꯀꯦꯁꯟꯒꯤ, ꯀꯝꯄ꯭ꯌꯨꯇꯔꯒꯤ ꯀꯝꯄꯣꯅꯦꯟꯠ ꯃꯌꯥꯝ ꯑꯃ ꯌꯥꯎꯔꯛꯏ꯫ ꯁꯨꯃꯥꯏꯅ ꯇꯧꯗꯅ ꯍꯧꯖꯤꯛꯇꯤ ꯔꯤꯁꯥꯔꯆꯁꯤ ꯌꯥꯝꯅ ꯏꯟꯇꯔꯗꯤꯁꯤꯄ꯭ꯂꯤꯅꯔꯤ ꯑꯣꯏꯕ, ꯃꯥꯒꯤ ꯃꯥꯒꯤ ꯂꯩꯔꯤꯕ ꯁꯕꯖꯦꯛꯀꯤ ꯗꯣꯃꯦꯟꯁꯤ ꯂꯥꯟꯊꯣꯛꯅꯔꯛꯄꯒꯤ ꯄꯣꯠ ꯑꯃꯈꯛ ꯂꯥꯛꯏ꯫ ꯑꯗꯨꯅ ꯉꯁꯥꯏꯒꯤ ꯍ꯭ꯌꯨꯃꯦꯅꯤꯇꯤꯁꯇ, ꯁꯣꯁꯦꯜ ꯁꯥꯏꯟꯁꯇ, ꯑꯗꯨꯒ ꯁꯥꯏꯟꯁ ꯑꯦꯟ ꯇꯦꯛꯅꯣꯂꯣꯖꯤꯗ ꯃꯥꯒꯤ ꯂꯩꯔꯝꯕ ꯒ꯭ꯔꯣꯠꯀꯤ ꯄꯦꯇꯔꯟꯁꯤ ꯂꯣꯏꯅ ꯊꯨꯒꯥꯏꯔꯛꯑꯒ ꯍꯧꯖꯤꯛꯇꯤ ꯁꯕꯖꯦꯛ ꯈꯨꯗꯤꯡꯃꯛꯁꯤꯒꯤ ꯒ꯭ꯔꯣꯠꯀꯤ ꯔꯦꯠꯁꯇꯤ ꯑꯗꯨꯝ ꯃꯥꯟꯅꯅ ꯆꯠꯄꯒꯤ ꯄꯦꯇꯔꯟ ꯑꯃꯗ ꯂꯥꯛꯏ ꯍꯥꯏꯗꯅ ꯐꯣꯡꯉꯤꯕ, ꯄꯨꯊꯣꯛꯏꯕ ꯑꯩꯈꯣꯏꯒꯤ ꯀꯝꯃꯨꯅꯤꯀꯦꯁꯟ ꯆꯦꯅꯦꯜ ꯃꯌꯥꯝꯁꯤ ꯅꯩꯅꯕ ꯕꯤꯕ꯭ꯂꯣꯃꯦꯇ꯭ꯔꯤꯁꯤꯌꯥꯟ ꯀꯥꯡꯕꯨ ꯑꯃꯅ ꯑꯗꯨꯃꯥꯏꯅ ꯍꯥꯏ꯫ ꯑꯗꯨ ꯑꯣꯏꯔꯒꯗꯤ ꯑꯩꯈꯣꯏꯅ ꯄꯨꯊꯣꯛꯏꯕ ꯔꯤꯁꯣꯔꯁ ꯃꯌꯥꯝꯁꯦ ꯑꯗꯨꯛꯀꯤ ꯃꯇꯤꯛ ꯌꯥꯝꯃꯦ ꯍꯥꯏꯕꯅꯤ꯫ ꯑꯗꯨꯒ ꯃꯣꯏꯅ ꯄꯤꯕ ꯑꯦꯁꯇꯤꯃꯦꯠ ꯑꯃꯒꯤ ꯃꯇꯨꯡ ꯏꯟꯅ 2050ꯗꯗꯤ ꯅꯣꯂꯦꯖ ꯁꯣꯁꯥꯏꯇꯤꯁꯦ ꯑꯗꯨꯛꯀꯤ ꯃꯇꯤꯛ ꯌꯥꯡꯅ ꯆꯠꯂꯅꯤ, ꯑꯗꯨꯒ ꯂꯩꯔꯤꯕ ꯅꯣꯂꯦꯖꯀꯤ ꯔꯤꯁꯣꯔꯁꯁꯤ ꯃꯁꯤꯅ ꯗꯕꯜ ꯗꯕꯜ ꯑꯣꯏꯅꯕ ꯆꯠꯄꯁꯤꯗ ꯍꯧꯖꯤꯛ ꯆꯍꯤ 3 ꯆꯪꯕꯁꯤꯒꯤ ꯃꯍꯨꯠꯇ ꯊꯥ 3ꯈꯛ ꯆꯪꯉꯅꯤ ꯍꯥꯏ꯫ ꯑꯗꯨ ꯑꯣꯏꯔꯒꯗꯤ ꯑꯉꯛꯄ ꯃꯈꯜꯒꯤ ꯔꯤꯁꯣꯔꯁꯅꯤ ꯊꯣꯛꯂꯛꯀꯗꯧꯔꯤꯁꯤ, ꯇꯣꯉꯥꯟ ꯇꯣꯉꯥꯟꯕ ꯐꯣꯔꯃꯦꯠꯇ, ꯁꯩꯔꯦꯡꯒꯤ, ꯋꯥꯔꯤꯒꯤ, ꯅꯣꯚꯦꯜꯒꯤ, ꯑꯗꯨꯒ ꯔꯤꯁꯥꯔꯆꯀ ꯃꯔꯤ ꯂꯩꯅꯕ ꯄꯣꯠ ꯃꯌꯥꯝ ꯑꯃꯒꯤ ꯄꯣꯠ ꯃꯌꯥꯝ ꯑꯃ ꯊꯣꯛꯂꯛꯑꯅꯤ, ꯍꯥꯏꯐꯦꯠ ꯃꯥꯟꯅꯅ ꯂꯥꯛꯑꯅꯤ꯫ ꯂꯨꯔꯤꯗꯤ ꯍꯥꯏꯔꯤꯕ ꯅꯣꯂꯦꯖ ꯔꯤꯁꯣꯔꯁ ꯃꯌꯥꯝꯁꯤ ꯀꯅꯥꯒꯤꯅꯣ ꯍꯥꯏꯔꯗꯤ ꯔꯤꯗꯔꯁꯤꯞ ꯀꯝꯃꯨꯅꯤꯇꯤꯁꯤꯅ ꯁꯤꯖꯤꯟꯅꯅꯕꯅꯦꯕ꯫ ꯑꯗꯨꯅ ꯚꯥꯔꯠꯇ ꯚꯥꯔꯠꯀꯤ ꯂꯥꯏꯕ꯭ꯔꯦꯔꯤꯒꯤ ꯃꯄꯥ ꯍꯥꯏꯅ ꯈꯪꯅꯕ ꯄ꯭ꯔꯣꯐꯦꯁꯔ ꯁꯤꯌꯥꯂꯤ ꯔꯥꯃꯥꯃꯤꯇ꯭ꯔ ꯔꯪꯒꯅꯥꯊꯟ ꯍꯥꯏꯅ ꯑꯃ ꯂꯩ꯫ ꯃꯥꯅ 2025ꯇ ꯁꯦꯝꯃꯝꯕ, ꯍꯧꯖꯤꯛꯇꯤ ꯁꯥꯏꯟꯇꯤꯐꯤꯛ ꯂꯣ ꯑꯣꯏꯔꯕ ꯂꯣ ꯃꯉꯥꯈꯛ ꯃꯥꯅ ꯁꯦꯝꯃꯝꯃꯤ꯫ ꯑꯍꯥꯟꯕ ꯂꯣꯁꯤ "Books are for use" high. Internet task ꯐꯣꯔꯁꯅ ꯃꯁꯤ ꯌꯥꯝꯅ ꯍꯩꯁꯤꯡꯅ "Internet resources are for use" ꯍꯥꯏꯅ ꯏꯟꯇꯔꯄ꯭ꯔꯤꯠ ꯇꯧꯏ꯫ ꯑꯗꯣ ꯃꯥꯒꯤ ꯂꯣꯁꯤ ꯐꯟꯗꯥꯃꯦꯟꯇꯦꯜ ꯂꯣ ꯑꯣꯏꯕ, ꯑꯗꯨꯒ ꯍꯧꯖꯤꯛꯀꯤ ꯂꯩꯔꯤꯕ ꯄꯔꯁꯄꯦꯛꯇꯤꯞꯁꯤꯗ ꯔꯤꯏꯟꯇꯔꯄ꯭ꯔꯤꯠ ꯇꯧꯕ ꯌꯥꯕ ꯂꯣ ꯑꯃ ꯑꯣꯏꯕꯗꯒꯤ ꯁꯤꯒꯨꯝꯕ ꯂꯣ ꯑꯁꯤ ꯉꯁꯤꯗꯤ ꯋꯦꯕ ꯕꯦꯁ ꯏꯟꯇꯔꯅꯦꯠ ꯑꯦꯔꯥꯁꯤꯗ ꯃꯗꯨꯒꯤ ꯏꯟꯇꯔꯄ꯭ꯔꯤꯠ ꯇꯧꯔꯒ ꯌꯥꯝꯅ ꯃꯑꯣꯡ ꯇꯥꯅ ꯃꯗꯨ ꯆꯠꯅꯕ ꯌꯥꯕꯒꯤ ꯄꯣꯠꯇꯨ ꯂꯩ꯫ ꯑꯗꯨꯅ ꯉꯁꯥꯏꯒꯤ ꯑꯩꯈꯣꯏꯅ ꯍꯦꯟꯒꯠꯂꯛꯏ ꯍꯥꯏꯔꯤꯕ ꯅꯣꯂꯦꯖꯀꯤ ꯔꯤꯁꯣꯔꯁꯁꯤ ꯄ꯭ꯔꯤꯟ ꯐꯣꯔꯃꯦꯠꯇ ꯂꯩꯕ, ꯑꯗꯨꯒ ꯉꯁꯥꯏꯒꯤ ꯏꯂꯦꯛꯇ꯭ꯔꯣꯅꯤꯛ ꯐꯣꯔꯃꯦꯠꯇ ꯂꯩꯕ ꯈꯨꯗꯤꯡꯃꯛꯁꯤ ꯂꯣꯏꯅ ꯌꯥꯎꯔꯕꯅꯤ꯫ ꯍꯧꯖꯤꯛꯁꯤ ꯃꯌꯥꯝꯅ ꯇꯦꯕ꯭ꯂꯦꯠ ꯀꯥꯏꯅ ꯍꯥꯏꯅꯔꯤ ꯄꯣꯠꯁꯤ ꯃꯇꯝ ꯑꯃꯗ ꯀ꯭ꯂꯦ ꯇꯦꯕ꯭ꯂꯦꯠ ꯍꯥꯏꯅ ꯂꯩꯔꯝꯃꯤ꯫ ꯃꯗꯨꯒꯤ ꯃꯑꯣꯡꯗꯨ ꯂꯧꯔꯒꯅꯤ꯫ ꯒꯨꯇꯦꯟꯕꯔꯒꯇꯒꯤꯅ ꯒꯨꯒꯜꯒꯤ ꯄꯣꯠꯁꯤꯐꯥꯎ ꯂꯥꯛꯄꯁꯤꯗ ꯌꯥꯝ ꯁꯥꯡꯕ ꯋꯥꯔꯤ ꯑꯃ ꯂꯩꯈ꯭ꯔꯦ꯫ ꯃꯁꯤꯒꯤ ꯌꯥꯝꯅ ꯁꯥꯡꯕ ꯊ꯭ꯔꯨ ꯑꯦꯖꯦꯁ, ꯃꯁꯤ ꯑꯩꯈꯣꯏꯒꯤ ꯁꯤꯚꯤꯂꯥꯏꯖꯦꯁꯟꯒꯤ ꯄꯔꯁꯄꯦꯛꯇꯤꯞꯀ ꯌꯥꯑꯣꯟꯅꯅ, ꯑꯩꯈꯣꯏꯒꯤ ꯁꯥꯑꯣꯟꯅꯗꯨꯅ ꯑꯗꯨꯝ ꯂꯥꯛꯄ ꯄꯣꯠ ꯑꯃꯅꯤ꯫ ꯑꯗꯨꯅ ꯅꯣꯂꯦꯖꯀꯤ ꯔꯤꯁꯣꯔꯁꯁꯤꯗꯤ ꯃꯑꯣꯡ ꯃꯌꯥꯝ ꯑꯃ ꯑꯣꯜꯂꯛꯀꯗꯕ ꯂꯩꯔꯤ꯫ ꯑꯩꯈꯣꯏꯅ ꯍꯧꯖꯤꯛ ꯐꯣꯡꯉꯤꯕ ꯂꯥꯏꯔꯤꯛꯁꯤ ꯈꯨꯗꯛꯇ ꯐꯪꯕ ꯌꯥꯕꯒꯤ ꯄꯣꯠꯇꯨ ꯍꯧꯖꯤꯛ ꯂꯥꯛꯑꯦ꯫ ꯃꯥꯂꯦꯝꯒꯤ ꯃꯐꯝ ꯀꯗꯥꯏꯗ ꯀꯔꯤ ꯇꯧꯔꯤꯒꯦ ꯁꯤ ꯍꯧꯖꯤꯛ ꯍꯧꯖꯤꯛ ꯑꯗꯨꯝ ꯈꯪꯕ ꯌꯥꯕꯒꯤ ꯄꯣꯠ ꯑꯃ ꯂꯥꯛꯄꯁꯤꯗ ꯉꯁꯤꯗꯤ ꯑꯩꯈꯣꯏꯒꯤ ꯃꯥꯂꯦꯝꯁꯦ ꯑꯁꯨꯛ ꯌꯥꯝ ꯆꯥꯎꯔꯒꯁꯨ ꯒ꯭ꯂꯣꯕꯦꯜ ꯐꯦꯃꯤꯂꯤ ꯍꯥꯏꯅ ꯀꯧꯔꯦ, ꯒ꯭ꯂꯣꯕꯦꯜ ꯚꯤꯂꯦꯖ ꯍꯥꯏꯗ꯭ꯔꯦ꯫ ꯍꯥꯏꯗꯤ ꯀꯗꯥꯏꯗ ꯀꯔꯤ ꯊꯣꯛꯄ ꯀꯩꯗꯧꯕꯁꯤ ꯏꯉꯥꯟ ꯉꯥꯟꯅ ꯎꯕ ꯌꯥꯕꯒꯤ ꯄꯣꯠ ꯑꯃ ꯂꯥꯛꯑꯦ꯫ ꯍꯥꯏꯔꯤꯕꯒꯤ ꯇꯦꯛꯅꯣꯂꯣꯖꯤꯒꯤ ꯑꯦꯗꯚꯥꯟꯁꯃꯦꯟ ꯃꯔꯛꯁꯤꯗ ꯑꯩꯈꯣꯏꯒꯤ ꯅꯣꯂꯦꯖ ꯔꯤꯁꯣꯔꯁ ꯃꯌꯥꯝ ꯑꯃꯁꯤꯁꯨ ꯑꯩꯈꯣꯏꯒꯤ ꯖꯣꯃꯦꯇ꯭ꯔꯤꯀꯦꯜ ꯄ꯭ꯔꯣꯒ꯭ꯔꯦꯁꯟꯒꯤ ꯇꯥꯏꯞꯇ ꯃꯊꯪ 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 ꯁꯨꯝ ꯍꯦꯟꯒꯠꯂꯒ ꯂꯥꯛꯏꯕ ꯇꯥꯡꯀꯛ ꯑꯃꯅꯤ꯫ ꯂꯨꯔꯤꯗꯤ ꯀꯅꯥꯅ ꯐꯣꯡꯉꯤꯕ, ꯅꯩꯅꯔꯤꯕ, ꯄꯨꯊꯣꯛꯏꯕ ꯃꯆꯥꯛꯁꯤꯡꯁꯦ ꯄꯥꯔꯤꯒꯦ ꯍꯥꯏꯕꯁꯤꯅꯦꯕ꯫ ꯑꯩꯈꯣꯏꯅ ꯂꯥꯏꯔꯤꯛꯀꯤ ꯋꯥꯔꯤꯁꯤ ꯇꯧꯕ ꯀꯥꯟꯗ ꯀꯝꯄꯣꯅꯦꯟ ꯃꯉꯥꯅꯤ ꯑꯩꯈꯣꯏꯅ ꯅꯤꯡꯁꯤꯡꯕꯤꯒꯗꯕꯁꯤ꯫ ꯀꯝꯄꯣꯅꯦꯟ ꯃꯉꯥ ꯑꯁꯤꯗ ꯌꯥꯝꯅ ꯃꯔꯨ ꯑꯣꯏꯕ ꯀꯝꯄꯣꯅꯦꯟ ꯑꯅꯤ ꯌꯥꯎꯏ꯫ ꯀꯝꯄꯣꯅꯦꯟ ꯑꯅꯤꯁꯤ ꯑꯃꯅ ꯀꯔꯤꯅꯣ ꯍꯥꯏꯔꯒꯗꯤ ꯂꯥꯏꯔꯤꯛ ꯏꯕ ꯀꯥꯡꯕꯨꯁꯤꯅꯤ꯫ ꯑꯇꯣꯞꯄ ꯀꯝꯄꯣꯅꯦꯟ ꯈ꯭ꯋꯥꯏꯗꯒꯤ ꯃꯔꯨ ꯑꯣꯏꯕ ꯑꯃꯗꯤ ꯔꯤꯗꯔꯁꯤꯞ ꯀꯝꯃꯨꯅꯤꯇꯤꯁꯤꯅꯦꯕ꯫ ꯑꯗꯨꯒ ꯃꯔꯛꯇ ꯂꯩꯔꯤꯕ ꯀꯝꯄꯣꯅꯦꯟ ꯑꯍꯨꯝꯁꯤꯗꯤ ꯏꯟꯇꯔꯃꯦꯗꯤꯌꯔꯤꯅꯤ꯫ ꯂꯥꯏꯔꯤꯛ ꯑꯃꯅ ꯍꯧꯔꯛꯄꯗꯒꯤꯅ ꯄꯟꯊꯨꯡ ꯌꯧꯕ ꯍꯥꯏꯕꯁꯤ ꯑꯏꯕꯗꯒꯤꯅ ꯄꯥꯕꯤꯔꯤꯕ ꯃꯤꯗꯣ ꯑꯗꯨꯒꯤ ꯃꯅꯥꯛꯐꯥꯎ ꯌꯧꯔꯛꯄꯒꯤ ꯄꯣꯠꯇꯨꯅꯦꯕ ꯂꯩꯔꯤꯁꯦ꯫ ꯑꯗꯨꯅ ꯃꯗꯨꯒꯤ ꯃꯔꯛꯇ ꯂꯩꯔꯤꯁꯤ ꯃꯔꯨꯑꯣꯏꯕ ꯀꯝꯄꯣꯅꯦꯟ ꯑꯍꯨꯝꯗꯨꯅ ꯀꯅꯥꯅꯣ ꯍꯥꯏꯔꯒꯗꯤ, ꯄꯕ꯭ꯂꯤꯁꯔ ꯍꯥꯏꯕ ꯑꯃꯒ, ꯕꯨꯛꯁꯤꯡꯁꯤ ꯃꯌꯥꯝꯗ ꯌꯧꯍꯟꯅꯅꯕꯒꯤ ꯍꯣꯠꯅꯔꯤꯕ ꯗꯤꯁꯇ꯭ꯔꯤꯕ꯭ꯌꯨꯇꯔ ꯀꯥꯡꯕꯨ ꯑꯃ, ꯑꯗꯨꯒ ꯃꯔꯛꯇ ꯂꯥꯏꯕ꯭ꯔꯦꯔꯤꯁꯤꯡꯅꯦꯕ꯫ ꯑꯗꯨꯅ ꯉꯁꯥꯏꯒꯤ ꯂꯥꯏꯔꯤꯛ ꯏꯔꯤꯕ ꯀꯥꯡꯕꯨ ꯑꯣꯏꯔꯁꯨ, ꯑꯗꯒꯤ ꯐꯣꯡꯉꯤꯕ ꯀꯥꯡꯕꯨ ꯑꯣꯏꯔꯒꯁꯨ, ꯑꯗꯒꯤ ꯂꯥꯏꯔꯤꯛ ꯌꯣꯟꯗꯣꯔꯤꯕ ꯀꯥꯡꯕꯨ ꯑꯣꯏꯔꯒꯁꯨ, ꯃꯁꯤ ꯔꯤꯗꯔꯁꯤꯞ ꯀꯝꯃꯨꯅꯤꯇꯤꯁꯦ ꯑꯩꯈꯣꯏꯅ ꯆꯤꯡꯁꯤꯜꯂꯒ ꯌꯦꯡꯗꯕ ꯁꯨꯡꯌꯥ ꯌꯥꯗꯕ ꯄꯣꯠ ꯑꯃ ꯂꯩ꯫ ꯑꯩꯈꯣꯏꯅ ꯏꯅꯔꯤꯕ, ꯐꯣꯡꯅꯔꯤꯕ ꯂꯥꯏꯔꯤꯛ ꯃꯌꯥꯝ, ꯂꯥꯏꯕ꯭ꯔꯦꯔꯤꯗ ꯄꯩ ꯂꯩꯔꯤ ꯃꯌꯥꯝꯁꯤ ꯄꯥꯕꯤꯗ꯭ꯔꯒꯗꯤ ꯃꯗꯨꯒꯤ ꯀꯥꯟꯅꯕꯁꯤ ꯀꯔꯤꯃꯠꯇ ꯂꯩꯇꯦ꯫ ꯑꯗꯨꯒ ꯉꯁꯥꯏ ꯑꯩꯅ ꯄꯟꯖꯈꯤꯕ, ꯍꯧꯖꯤꯛꯇꯤ ꯑꯩꯈꯣꯏꯒꯤ ꯏꯟꯐꯣꯔꯃꯦꯁꯟ ꯑꯃꯗꯤ ꯀꯝꯃꯨꯅꯤꯀꯦꯁꯟ ꯇꯦꯛꯅꯣꯂꯣꯖꯤꯅ ꯗ꯭ꯔꯥꯏꯚ ꯇꯧꯔꯒ ꯆꯠꯂꯤ ꯍꯥꯏꯔꯤꯕ ꯅꯣꯂꯦꯖꯒꯤ ꯁꯣꯁꯥꯏꯇꯤꯁꯤꯗꯗꯤ ꯑꯩꯈꯣꯏꯅ ꯅꯣꯂꯦꯖ ꯏꯝꯄꯥꯋꯔ ꯇꯧꯕꯒꯤ ꯇꯉꯥꯏ ꯐꯗꯕ ꯑꯃ ꯂꯩ꯫ ꯅꯣꯂꯦꯖ ꯏꯝꯄꯥꯋꯔꯃꯦꯟꯒꯤ ꯄꯣꯠꯁꯤꯗꯤ ꯂꯥꯏꯔꯤꯛ ꯈꯛꯇꯅ ꯑꯣꯏꯗꯣꯏꯅꯤ, ꯂꯥꯏꯕ꯭ꯔꯦꯔꯤꯗ ꯐꯪꯕ ꯃꯆꯥꯛꯇꯨꯅ ꯑꯣꯏꯗꯣꯔꯤꯅꯤ꯫ ꯑꯗꯨꯅ ꯂꯥꯏꯔꯤꯛ ꯄꯥꯕꯒꯤ ꯍꯦꯕꯤꯠꯁꯤ ꯏꯟꯀꯜꯀꯦꯠ ꯇꯧꯅꯕꯒꯤ ꯄꯣꯠꯇꯅꯤ ꯌꯨꯅꯦꯁꯀꯣꯅꯁꯨ 1995ꯗ World Book and Copyright Day ꯀꯥꯏꯅ ꯃꯌꯥꯝ ꯑꯃ ꯊꯣꯛꯂꯛꯏꯁꯤ꯫ ꯀꯣꯄꯤꯔꯥꯏꯠꯀꯤ ꯋꯥꯁꯤꯁꯨ ꯌꯥꯝ ꯃꯔꯨ ꯑꯣꯏꯕ ꯄꯣꯠ ꯑꯃꯅꯤ꯫ ꯍꯧꯖꯤꯛꯇꯤ ꯑꯩꯈꯣꯏꯒꯤ ꯐꯦꯕ꯭ꯔꯤꯀꯦꯠ ꯇꯧꯕ, ꯃꯤꯉꯣꯟꯗꯒꯤ ꯁꯤꯟꯗꯣꯛꯄ, ꯂꯧꯊꯣꯛꯄ, ꯄ꯭ꯂꯦꯒꯔꯥꯏꯖ ꯇꯧꯕꯒꯤ ꯄꯣꯠꯁꯤ ꯌꯥꯝ ꯇꯣꯏꯅ ꯊꯣꯛꯂꯛꯑꯕ꯭ꯔꯥ ꯍꯥꯏꯅ ꯈꯜꯂꯤ꯫ ꯃꯔꯝ ꯑꯗꯨꯅ ICTA ꯑꯁꯤꯗ ꯍꯧꯖꯤꯛꯇꯤ ꯇꯣꯉꯥꯟ ꯇꯣꯉꯥꯟꯕ ꯄ꯭ꯂꯦꯒꯦꯔꯤꯖꯝꯒꯤ ꯄꯣꯠ, ꯐꯦꯕ꯭ꯔꯤꯀꯦꯠ ꯇꯧꯔꯒ ꯇꯧꯔꯤꯕ ꯄꯣꯠ ꯃꯌꯥꯝꯁꯤ ꯆꯦꯛ ꯇꯧꯕ ꯌꯥꯅꯅꯕꯒꯤ ꯑꯦꯟꯇꯤ ꯄ꯭ꯂꯦꯒꯦꯔꯤꯖꯝꯒꯤ ꯁꯣꯐꯋꯦꯌꯔ ꯃꯌꯥꯝ ꯑꯃ ꯄꯨꯊꯣꯔꯛꯑꯦ꯫ ꯃꯁꯤ ꯌꯨꯅꯤꯚꯔꯁꯤꯇꯤ ꯒ꯭ꯔꯥꯟꯠꯁ ꯀꯃꯤꯁꯟꯅꯁꯨ ꯃꯔꯨꯑꯣꯏꯅ ꯑꯦꯀꯥꯗꯃꯤꯛ ꯁꯥꯔꯀꯜꯗ ꯂꯩꯔꯤꯕ ꯃꯤꯌꯥꯝ ꯑꯃꯗꯁꯨ ꯍꯧꯖꯤꯛꯁꯤ ꯃꯦꯁꯦꯖ ꯃꯌꯥꯝ ꯑꯃ ꯄꯤꯔꯤ꯫ 2018ꯒꯤ ꯔꯤꯖꯣꯂꯨꯁꯟꯒꯤ ꯃꯇꯨꯡ ꯏꯟꯅ ꯀꯔꯤ ꯍꯥꯏꯒꯦꯗ, UGCꯅ ꯄꯤꯔꯤꯕ ꯔꯤꯒꯨꯂꯦꯁꯟ ꯑꯃꯈꯛ ꯂꯩ 2018ꯗ꯫ ꯀꯅꯥꯒꯨꯝꯕ ꯑꯃꯅ ꯁꯣꯝꯗ ꯑꯥꯔꯇꯤꯀꯜ ꯑꯃ ꯏꯔꯕ, ꯑꯗꯣ ꯑꯥꯔꯇꯤꯀꯜꯁꯤ ꯀꯔꯤꯒꯨꯝꯕ ꯑꯩꯈꯣꯏꯅ ꯑꯦꯟꯇꯤ ꯄ꯭ꯂꯦꯖꯔꯤꯖꯝ ꯁꯣꯐꯋꯦꯌꯔꯁꯤꯗ ꯆꯦꯛ ꯇꯧꯕ ꯀꯥꯟꯗ ꯃꯥꯒꯤ ꯁꯤꯃꯤꯂꯔꯤꯇꯤꯒꯤ ꯂꯦꯚꯦꯜꯁꯤ 10% ꯐꯥꯎꯗꯪ ꯑꯣꯏꯔꯝꯃꯒꯗꯤ there is no penalty ꯍꯥꯏꯔꯤ꯫ ꯑꯩꯅ ꯁꯣꯝꯗ ꯊꯦꯁꯤꯁ ꯏꯔꯤꯁꯤ ꯁꯕꯃꯤꯠ ꯇꯧꯔꯝꯗꯥꯏꯗ ꯄ꯭ꯂꯦꯒꯦꯔꯤꯖꯝ ꯆꯦꯛ ꯇꯧꯔꯛꯀꯅꯦꯕ꯫ ꯃꯗꯨ ꯆꯦꯛ ꯇꯧꯔꯛꯄ ꯀꯥꯟꯗ ꯑꯩꯅ ꯁꯤꯖꯤꯟꯅꯔꯤꯕ ꯋꯥꯍꯩ ꯋꯥꯇꯥ ꯑꯗꯒꯤ ꯇꯦꯛꯁꯇ ꯌꯥꯎꯔꯤꯕ ꯄꯣꯠ ꯃꯌꯥꯝꯁꯤ ꯆꯦꯛ ꯇꯧꯕ ꯀꯥꯟꯗ ꯁꯤꯃꯤꯂꯥꯔꯤꯇꯤꯒꯤ ꯂꯦꯚꯦꯜ ꯑꯣꯜꯔꯦꯗꯤ ꯄꯥꯕ꯭ꯂꯤꯁ ꯇꯧꯈ꯭ꯔꯕ ꯁꯩꯔꯦꯡ ꯑꯣꯏꯒꯦꯔꯥ, ꯋꯥꯔꯦꯡ ꯑꯣꯏꯒꯦꯔꯥ, ꯅꯣꯚꯦꯜ ꯑꯣꯏꯒꯦꯔꯥ, ꯃꯗꯨꯗꯒꯤ ꯀꯔꯤꯒꯨꯝꯕ ꯈꯔ ꯂꯧꯊꯣꯛꯄꯒꯤ ꯃꯃꯤꯁꯤ ꯇꯥꯔꯝꯃꯕ, 10% ꯐꯥꯎꯒꯤ ꯆꯥꯡ ꯑꯣꯏꯔꯒꯗꯤ ꯊꯣꯏꯗꯣꯛꯅ ꯃꯗꯨꯒꯤ ꯑꯀꯥꯏꯕ ꯂꯩꯇꯦ꯫ 10%ꯗꯒꯤꯅ ꯁꯣꯝꯗ 20% ꯐꯥꯎꯕ ꯌꯧꯈ꯭ꯔꯒꯗꯤ ꯃꯗꯨ ꯊꯥ 6ꯀꯤ ꯃꯅꯨꯡꯗ ꯑꯃꯨꯛ ꯔꯤꯚꯥꯏꯁ ꯇꯧꯍꯜꯂꯒ ꯄꯤꯍꯜꯂꯨꯒ ꯍꯥꯏꯕꯒꯤ ꯄꯣꯠ ꯈꯔ ꯂꯩꯔꯤ꯫ ꯑꯗꯨꯅ ꯉꯁꯥꯏꯒꯤ 20%ꯗꯒꯤꯅ 40% ꯐꯥꯎ ꯌꯧꯈ꯭ꯔꯒꯗꯤ ꯑꯃꯨꯛ ꯃꯗꯨ ꯆꯍꯤ ꯑꯃꯒꯤ ꯃꯅꯨꯡꯗ ꯔꯤꯚꯥꯏꯁ ꯇꯧꯍꯟꯕꯒꯤ ꯋꯥ ꯌꯥꯎꯔꯤ꯫ 60%ꯒꯤ ꯃꯊꯛꯇꯒꯤ ꯍꯦꯟꯈ꯭ꯔꯒꯗꯤ ꯑꯗꯨꯒꯨꯝꯕ ꯗꯣꯛꯇꯔꯦꯠ ꯗꯤꯒ꯭ꯔꯤꯒꯤ ꯑꯣꯏꯕ ꯌꯥꯏ, PG ꯄ꯭ꯔꯣꯒ꯭ꯔꯥꯝꯒꯤ ꯑꯣꯏꯕ ꯌꯥꯏ, ꯇꯧꯔꯤꯕ ꯄꯣꯠꯇꯨ ꯃꯈꯥ ꯆꯠꯊꯍꯜꯂꯅꯨ ꯍꯥꯏꯕꯒꯤ ꯄꯣꯠ ꯂꯩꯔꯤꯑꯕ꯫ ꯑꯃꯔꯣꯝꯗ ꯑꯃꯨꯛ ꯁꯣꯝꯗ ꯌꯨꯅꯤꯚꯔꯁꯤꯇꯤꯒꯤ ꯑꯣꯖꯥ ꯑꯃ ꯈꯜꯂꯦꯅ ꯈꯜꯂꯁꯤ, ꯑꯦꯁꯤꯁꯇꯦꯟ ꯄ꯭ꯔꯣꯐꯦꯁꯔ ꯑꯃ ꯈꯟꯕ ꯍꯥꯏꯁꯤ ꯏꯆꯝ ꯆꯝꯗꯦ꯫ ꯍꯧꯖꯤꯛ ꯃꯥꯒꯤ ꯇꯣꯉꯥꯟ ꯇꯣꯉꯥꯟꯕ ꯀ꯭ꯔꯥꯏꯇꯦꯔꯤꯌꯥ ꯃꯌꯥꯝ ꯑꯃ ꯂꯩꯔꯤ꯫ ꯃꯗꯨ ꯐꯨꯜꯐꯤꯜ ꯇꯧꯍꯟꯅꯕ ꯍꯣꯠꯅꯕꯗ UGCꯅ ꯄꯤꯕ ꯀ꯭ꯌꯨꯔ ꯂꯤꯁꯇꯦꯠ ꯖꯔꯅꯦꯜ ꯍꯥꯏꯕ ꯃꯌꯥꯝ ꯑꯃ ꯂꯩꯔꯤ, ꯋꯦꯕ ꯑꯣꯐ ꯁꯥꯏꯟꯁꯀꯤ ꯃꯌꯥꯝ ꯑꯃ ꯂꯩꯔꯤ, ꯑꯗꯨꯒ ꯁ꯭ꯀꯣꯄꯁꯇ ꯏꯟꯗꯦꯛꯁ ꯇꯧꯕ ꯖꯔꯅꯦꯜ ꯀꯥꯏꯅ ꯃꯌꯥꯝ ꯊꯣꯛꯂꯛꯀꯅꯤ꯫ ꯃꯗꯨꯗ ꯌꯥꯎꯗ꯭ꯔꯒꯗꯤ ꯌꯥꯗꯦ ꯍꯥꯏꯕꯒꯤ ꯀ꯭ꯔꯥꯏꯇꯦꯔꯤꯌꯥꯒ ꯃꯌꯥꯝ ꯑꯃ ꯊꯣꯛꯂꯛꯏ꯫ ꯑꯗꯩ ꯐꯣꯡꯉꯤꯕ ꯑꯥꯔꯇꯤꯀꯜꯁꯤꯡꯗꯨ ꯀꯔꯤꯒꯨꯝꯕ ꯃꯗꯨꯒꯤ ꯕꯦꯁꯤꯁꯇꯨꯗ ꯀꯅꯥꯅꯣꯝꯃ ꯑꯦꯁꯤꯁꯇꯦꯟ ꯄ꯭ꯔꯣꯐꯦꯁꯔ ꯑꯣꯏꯅ ꯈꯟꯈ꯭ꯔꯦ, ꯆꯍꯤ ꯑꯃ ꯑꯅꯤ ꯂꯩꯔꯒ ꯀꯅꯥꯅꯣꯝꯅ ꯀ꯭ꯂꯦꯝ ꯇꯧꯁꯤꯜꯂꯛꯇꯅ ꯃꯥꯏꯁꯤ ꯄ꯭ꯂꯦꯒꯔꯥꯏꯁ ꯇꯧꯕ ꯑꯥꯔꯇꯤꯀꯜ ꯌꯥꯎꯏ ꯀꯥꯏꯅ ꯍꯥꯏꯔꯛꯑꯕ, ꯀꯅꯥꯅꯣꯝꯗꯒꯤ ꯂꯧꯊꯣꯛꯑꯒ ꯁꯤꯟꯗꯣꯛꯑꯒ ꯏꯔꯛꯄ ꯑꯥꯔꯇꯤꯀꯜ ꯌꯥꯎꯔꯝꯃꯕ, ꯃꯗꯨ ꯆꯦꯛ ꯇꯧꯕ ꯀꯥꯟꯗ ꯀꯔꯤꯒꯨꯝꯕ ꯆꯨꯝꯃꯒꯗꯤ ꯊꯕꯛ ꯐꯥꯎꯕ ꯊꯥꯗꯠꯄ ꯌꯥꯕꯒꯤ ꯄꯣꯠ ꯂꯥꯛꯑꯦꯕ ꯇꯧꯔꯤꯁꯦ꯫ ꯑꯗꯨꯅ ꯃꯁꯤ not only in scientific research ꯈꯛꯇ ꯅꯠꯇꯅ ꯂꯤꯇꯔꯦꯔꯤ ꯋꯥꯔꯜꯗꯁꯨ ꯃꯁꯤ ꯊꯣꯛꯄꯒꯤ ꯋꯥꯔꯤ ꯃꯌꯥꯝ ꯑꯃ ꯇꯥꯏ꯫ ꯀꯗꯥꯏꯗꯒꯤꯅꯣ ꯑꯃ ꯑꯁꯣꯝ ꯁꯥꯎꯠ ꯂꯣꯝꯒꯤ ꯍꯥꯟꯅ ꯁꯥꯟꯅꯈ꯭ꯔꯕ ꯐꯤꯂꯝꯒꯨꯝꯕꯗꯒꯤ ꯗꯕ ꯇꯧꯔꯒ ꯐꯣꯡꯉꯝꯕꯒꯤ ꯋꯥꯔꯤ, ꯑꯩꯈꯣꯏ ꯁ꯭ꯋꯥꯏꯒꯤ ꯋꯥꯔꯤ ꯅꯠꯇꯦ꯫ ꯁꯣꯂꯦꯗ ꯌꯥꯎꯔꯤꯕ ꯏꯁꯩꯒꯁꯤ ꯑꯇꯣꯞꯄ ꯌꯨꯔꯣꯄꯤꯌꯥꯟ ꯀꯟꯇ꯭ꯔꯤꯔꯣꯝꯗ ꯍꯥꯟꯅ ꯁꯛꯈꯤꯕꯒꯤ ꯋꯥꯔꯤ ꯊꯦꯡꯅꯩ꯫ ꯍꯟꯗꯛꯇ ꯑꯣꯂꯦꯝꯄꯤꯛ ꯍꯧꯗꯣꯛꯄꯒꯤ ꯃꯇꯥꯡꯗꯁꯨ ꯅꯦꯁꯅꯦꯜ ꯃꯣꯏꯒꯤ ꯑꯦꯟꯊꯦꯝꯗꯨ ꯍꯥꯏꯐꯦꯠ ꯃꯥꯟꯅꯕꯒꯤ ꯋꯥꯔꯤ ꯃꯌꯥꯝ ꯑꯃ ꯇꯧꯈꯤꯕꯒꯤ ꯄꯣꯠ ꯂꯩ꯫ ꯍꯧꯖꯤꯛꯁꯤ ꯋꯥꯔꯜꯁꯤ ꯍꯣꯗ꯭ꯔꯣꯡ ꯍꯣꯔꯦ ꯍꯥꯏꯕ ꯇꯥꯔꯦ꯫ ꯀꯅꯥꯝꯇꯅ ꯍꯧꯖꯤꯛꯁꯦ ꯄꯟꯗꯤꯠ ꯑꯣꯏꯕ ꯌꯥꯔꯔꯣꯏꯗꯕ ꯃꯇꯝꯗꯨꯅꯤ꯫ ꯑꯗꯨ ꯂꯨꯔꯤꯗꯤ ꯂꯥꯏꯔꯤꯛ ꯄꯥꯗ꯭ꯔꯒꯗꯤ ꯄꯟꯗꯤꯠ ꯑꯣꯏꯕꯁꯤ ꯀꯩꯁꯨ ꯌꯥꯔꯣꯏ꯫ ꯃꯃꯥꯡꯉꯩꯗ ꯌꯥꯝ ꯇꯥꯡꯉꯤ ꯍꯥꯏꯔꯤꯕ ꯂꯥꯏꯔꯤꯛꯇꯨ ꯍꯧꯖꯤꯛꯇꯤ ꯗꯤꯖꯤꯇꯥꯏꯖ ꯇꯧꯔꯒ ꯗꯤꯖꯤꯇꯦꯜ ꯑꯥꯔꯀꯥꯏꯚꯇ ꯐꯪꯉꯒꯗꯤ ꯃꯗꯨꯗ ꯍꯩꯁꯤꯡꯕ ꯃꯤꯁꯤꯡꯅ ꯑꯦꯛꯁꯦꯁ ꯇꯧꯔꯒ ꯀꯔꯝꯕ ꯁꯣꯔꯁꯇ ꯀꯔꯤ ꯏꯔꯤꯒꯦ ꯁꯤ ꯏꯔꯥꯏ ꯂꯥꯏꯅ ꯈꯪꯕ ꯌꯥꯕꯒꯤ ꯄꯣꯠꯇꯨ ꯑꯣꯏꯔꯕꯅꯤꯅ, ꯑꯗꯨꯅ ꯑꯗꯨꯒꯨꯝꯕꯒꯤ ꯔꯤꯁꯣꯔꯁꯇꯨꯗ ꯑꯦꯛꯁꯦꯁ ꯇꯧꯔꯀꯥꯟꯗ ꯑꯩꯁꯤ ꯏꯝꯄꯥꯋꯔ ꯇꯧꯔꯒꯗꯤ ꯑꯗꯨꯝ ꯑꯩꯁꯨ ꯄꯟꯗꯤꯠ ꯑꯣꯏꯕ ꯌꯥꯕꯒꯤ ꯃꯇꯝꯗꯨꯅꯤ ꯍꯧꯖꯤꯛ ꯂꯩꯔꯤꯁꯦ꯫ ꯂꯨꯔꯤꯗꯤ ꯍꯥꯏꯔꯤꯕ ꯄꯣꯠꯁꯤꯡꯁꯤꯗ ꯃꯌꯥꯝꯁꯤ ꯐꯖꯅ ꯑꯦꯛꯁꯦꯁ ꯇꯧꯕ꯭ꯔꯥ ꯇꯧꯗꯕ꯭ꯔꯥ ꯍꯥꯏꯕꯗꯨꯅꯤ꯫ 2006ꯇ ꯑꯩꯅ ꯄꯕ꯭ꯂꯤꯛ ꯂꯥꯏꯕ꯭ꯔꯦꯔꯤꯒ ꯃꯔꯤ ꯂꯩꯅꯕ ꯔꯥꯖꯥ ꯔꯥꯝꯃꯣꯍꯟ ꯔꯣꯏ ꯂꯥꯏꯕ꯭ꯔꯦꯔꯤ ꯐꯥꯎꯟꯗꯦꯁꯟꯅ ꯁ꯭ꯄꯣꯟꯁꯔ ꯇꯧꯕ ꯄ꯭ꯔꯣꯖꯦꯛ ꯃꯆꯥ ꯑꯃꯈꯛ ꯇꯧꯕꯒꯤ ꯑꯒꯔꯇꯂꯥ ꯐꯥꯎ ꯆꯠꯂꯨꯕꯒꯤ ꯊꯧꯗꯣꯛ ꯃꯆꯥ ꯑꯃꯈꯛ ꯑꯩ ꯃꯤꯅꯤꯠ ꯑꯃꯗ ꯇꯝꯖꯒꯦ꯫ ꯃꯗꯨ ꯄꯕ꯭ꯂꯤꯛ ꯂꯥꯏꯕ꯭ꯔꯦꯔꯤꯁꯤꯡꯁꯤꯗ ꯃꯌꯥꯝꯁꯤꯅ ꯂꯥꯛꯑꯒ ꯂꯥꯏꯔꯤꯛ ꯄꯥꯕꯒꯤ ꯃꯑꯣꯡ ꯃꯇꯧꯁꯤ ꯅꯩꯅꯕꯅꯤ꯫ ꯃꯗꯨ ꯅꯩꯅꯕ ꯀꯥꯟꯁꯤꯗ ꯅꯣꯡꯃ ꯑꯩ ꯌꯨꯅꯤꯚꯔꯁꯤꯇꯤ ꯌꯧꯁꯜꯂꯨꯒꯦꯗꯅ ꯇ꯭ꯔꯤꯄꯨꯔꯥ ꯌꯨꯅꯤꯚꯔꯁꯤꯇꯤ ꯐꯥꯎ ꯆꯠꯄꯒꯤ ꯂꯝꯕꯤꯁꯤꯒꯤ ꯌꯧꯔꯝꯗꯥꯏ ꯈꯔꯁꯤꯗ ꯑꯩꯈꯣꯏꯒꯤ ꯁ꯭ꯋꯥꯏꯗ ꯂꯤꯂꯥꯗ ꯇꯤꯟꯕ ꯃꯤꯗꯨꯃꯛꯇꯤ ꯌꯧꯗꯦ, ꯃꯗꯨꯒꯤ ꯇꯪꯈꯥꯏꯃꯨꯛꯀꯤ ꯆꯥꯡ ꯑꯣꯏꯒꯗ꯭ꯔꯥ, ꯃꯌꯥꯝ ꯑꯃ ꯇꯤꯜꯂꯒ ꯂꯩꯔꯝꯃꯤ꯫ ꯑꯗ ꯅꯥꯀꯟꯗ ꯑꯩꯈꯣꯏꯒꯤ ꯆꯥ ꯍꯣꯇꯦꯜ ꯇꯧꯕꯗꯨ ꯃꯤꯇꯩ ꯃꯆꯥꯁꯨ ꯑꯣꯏꯔꯝꯕ꯫ ꯃꯗ ꯐꯝꯃꯒ ꯑꯩ ꯍꯪꯀꯥꯟꯗ, "ꯀꯔꯤ ꯇꯧꯗꯣꯏꯅꯣ?" ꯍꯪꯉꯦ ꯑꯩꯅ꯫ "ꯉꯁꯤꯁꯦ ꯕꯦꯡꯒꯣꯂꯤ ꯅꯣꯕꯦꯜ ꯑꯃ ꯐꯣꯡꯗꯣꯏꯅꯤ, ꯑꯗꯨꯅ ꯃꯤꯁꯦ ꯑꯁꯨꯛꯀꯤ ꯃꯇꯤꯛ ꯌꯥꯝ ꯇꯤꯜꯂꯤꯅꯦꯅ" ꯍꯥꯏꯌꯦꯕ꯫ "ꯂꯥꯏꯔꯤꯛ ꯐꯣꯡꯕꯗꯕꯨ ꯑꯁꯨꯛ ꯌꯥꯝ ꯇꯤꯟꯕ꯭ꯔꯥ?" ꯍꯥꯏꯅ ꯍꯪꯀꯥꯟꯗ, ꯉꯁꯤꯁꯤ ꯃꯌꯥꯝꯁꯤꯅ ꯃꯔꯨ ꯑꯣꯏꯅ ꯇꯤꯜꯂꯤꯁꯤ ꯂꯥꯏꯔꯤꯛꯁꯤ ꯀꯣꯄꯤ ꯑꯃꯃꯝ 10%, 20% ꯗꯤꯁꯀꯥꯎꯟ ꯇꯥꯕꯗ ꯂꯩꯍꯧꯅꯅꯕ, ꯄ꯭ꯂꯁ ꯔꯤꯚ꯭ꯌꯨꯋꯔꯅ ꯉꯥꯡꯕꯗꯨ ꯇꯁꯦꯡꯅ ꯇꯥꯗꯣꯏ ꯇꯧꯔꯤꯅꯦꯅ ꯈꯨꯝꯃꯦꯕ꯫ ꯑꯩꯅ ꯁꯨꯝ ꯈꯟꯖꯕꯒꯤ ꯋꯥꯅꯤ, ꯃꯅꯤꯄꯨꯔꯗꯗꯤ ꯂꯥꯏꯔꯤꯛ ꯑꯃ ꯐꯣꯡꯅꯕ ꯍꯣꯠꯅꯕꯗ ꯃꯗꯨꯒꯤ ꯇꯤꯜꯂꯤꯕ ꯃꯤꯁꯦ 100 ꯅꯠꯇ꯭ꯔꯒ 100ꯗꯒꯤ ꯈꯤꯇꯪ ꯍꯦꯟꯕ, ꯁ꯭ꯋꯥꯏꯗꯒꯤ ꯍꯦꯟꯅ ꯇꯤꯟꯕꯁꯨ ꯎꯗꯦꯕ꯫ ꯑꯗꯨꯁꯨ ꯑꯃꯨꯛ ꯄꯕ꯭ꯂꯤꯁꯔ ꯃꯌꯥꯝꯁꯤꯅ ꯃꯌꯥꯝꯗ ꯂꯥꯏꯔꯤꯛ ꯄꯥꯕꯒꯤ ꯍꯦꯕꯤꯠꯁꯤ ꯏꯟꯀꯜꯀꯦꯠ ꯇꯧꯕꯅ ꯂꯥꯏꯔꯤꯛꯁꯤ ꯐ꯭ꯔꯤꯗꯁꯨ ꯄꯤꯔꯤꯕꯅꯤꯀꯣ꯫ ꯑꯗꯨꯃꯛꯇꯗ ꯂꯥꯏꯔꯤꯛꯁꯤ ꯄꯥꯗ꯭ꯔꯤꯕꯅꯦꯕ ꯇꯧꯔꯤꯁꯦ꯫ ꯁꯣꯝꯗ ꯑꯃꯨꯛ ꯃꯜꯇꯤꯃꯦꯗꯤꯌꯥꯒꯤ ꯇꯦꯛꯅꯣꯂꯣꯖꯤ ꯃꯌꯥꯝ ꯑꯃ ꯊꯣꯛꯂꯛꯄ, ꯑꯩꯒꯤ ꯃꯣꯕꯥꯏꯜ ꯍꯦꯟꯁꯦꯠꯁꯤꯗꯒꯤ ꯑꯦꯅꯤ ꯋꯥꯔꯜꯒꯤ ꯃꯐꯝ ꯑꯃꯗ ꯊꯣꯛꯄ, ꯑꯦꯅꯤ ꯇꯣꯉꯥꯟ ꯇꯣꯉꯥꯟꯕ ꯗꯇꯥꯕꯦꯁꯇ, ꯋꯦꯕꯁꯥꯏꯠꯇ ꯌꯥꯎꯕ ꯔꯤꯁꯣꯔꯁꯁꯤ ꯑꯦꯛꯁꯦꯁ ꯇꯧꯕ ꯌꯥꯕꯒꯤ ꯈꯨꯗꯣꯡꯆꯥꯕꯁꯤ ꯂꯩꯔꯛꯄꯁꯤꯗ ꯀꯃꯥꯏꯅ ꯇꯧꯒꯦꯗ, ꯉꯁꯥꯏꯒꯤ ꯌꯥꯝꯅ ꯋꯥꯅ ꯂꯥꯏꯔꯤꯛ ꯏꯕ ꯏꯕꯤ ꯑꯃꯅ ꯆꯍꯤ ꯑꯃꯅꯤ ꯆꯪꯅ ꯏꯕ ꯂꯥꯏꯔꯤꯛꯁꯤ ꯀꯣꯄꯤ 500 ꯈꯛ ꯅꯝꯕꯁꯤ ꯌꯣꯟꯅꯕ ꯍꯣꯠꯅꯕꯗ ꯆꯍꯤ ꯐꯅꯌꯥꯝ ꯆꯪꯉꯝꯗꯧ ꯃꯥꯜꯂꯦꯕ꯫ ꯑꯗꯨꯅ ꯄ꯭ꯔꯣꯐꯦꯁꯅꯦꯜ ꯔꯥꯏꯇꯔꯁꯤ ꯃꯅꯤꯄꯨꯔꯗ ꯂꯩꯅꯕ ꯍꯣꯠꯅꯕꯗ ꯑꯋꯥꯕ ꯑꯃ ꯑꯣꯏ꯫ ꯑꯗꯨꯒ ꯑꯩꯈꯣꯏ ꯁ꯭ꯋꯥꯏꯗꯤ ꯃꯌꯥꯝ ꯑꯃ ꯐꯔꯤ, ꯄꯕ꯭ꯂꯤꯁꯔ ꯑꯝꯇ ꯂꯩꯇꯦ ꯃꯅꯤꯄꯨꯔꯗ, to be very frank, publisher ꯂꯩꯇꯦꯅ ꯂꯧꯕ ꯌꯥꯏ꯫ ꯑꯩꯈꯣꯏꯒꯤ ꯑꯣꯖꯥ ꯑꯖꯤꯠꯅ ꯇꯧꯔꯒ ꯉꯔꯥꯡ ꯐꯣꯡꯈꯤꯕ ꯂꯥꯏꯔꯤꯛ ꯑꯅꯤꯗꯨꯁꯨ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯅ ꯄꯩꯁꯥ ꯄꯨꯊꯣꯛꯑꯒ ꯄꯕ꯭ꯂꯤꯁꯔ ꯑꯃ ꯑꯣꯏꯅ ꯐꯣꯡꯉꯝꯗꯧ ꯃꯥꯟꯗꯦ꯫ ꯂꯥꯏꯔꯤꯛ ꯏꯔꯤꯕ ꯑꯅꯤꯗꯨꯅ ꯄꯩꯁꯥ ꯄꯨꯊꯣꯛꯑꯒ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯃꯤꯡꯗ ꯐꯣꯡꯕ ꯑꯣꯏꯔꯝꯒꯗꯧ ꯃꯥꯜꯂꯤ꯫ ꯑꯗꯨꯅ ꯂꯥꯏꯔꯤꯛ ꯏꯔꯤꯕ ꯑꯅꯤꯗꯨ ꯄꯩꯁꯥ ꯈꯔ ꯄꯥꯏꯗ꯭ꯔꯒꯗꯤ ꯂꯥꯏꯔꯤꯛ ꯐꯣꯡꯕ ꯉꯝꯃꯣꯏꯗꯣꯏꯅꯦꯕ꯫ ꯃꯁꯤ ꯀꯔꯤꯗꯒꯤꯅꯣ ꯍꯥꯏꯔꯗꯤ, ꯉꯁꯥꯏ ꯑꯩꯅ ꯃꯃꯥꯡꯗ ꯍꯥꯏꯖꯈꯤꯕ, ꯂꯥꯏꯔꯤꯛꯀꯤ ꯋꯥꯔꯤꯁꯤ ꯍꯦꯛ ꯇꯧꯕ ꯀꯥꯟꯗ ꯀꯝꯄꯣꯅꯦꯟ ꯃꯉꯥ ꯆꯪꯉꯤꯁꯦ, ꯁꯤꯒꯤ ꯈ꯭ꯋꯥꯏꯗꯒꯤ ꯃꯔꯨ ꯑꯣꯏꯕ ꯄꯥꯕꯤꯅꯕ ꯀꯥꯡꯕꯨꯁꯤ ꯂꯩꯇ꯭ꯔꯒꯗꯤ ꯌꯥꯝ ꯋꯥꯗꯣꯏꯅꯦꯕ꯫ ꯑꯗꯨ ꯈ꯭ꯋꯥꯏꯗꯒꯤ ꯂꯥꯏꯅ ꯑꯩꯈꯣꯏꯒꯤ ꯂꯥꯏꯔꯤꯛꯁꯤ ꯄꯥꯍꯟꯒꯦ ꯍꯥꯏ ꯇꯥꯔꯒꯗꯤ, ꯂꯥꯏꯕ꯭ꯔꯦꯔꯤꯒꯤ ꯃꯁꯤꯡꯁꯦ ꯑꯗꯨꯛꯀꯤ ꯃꯇꯤꯛ ꯌꯥꯝꯍꯟꯕꯒꯤ ꯇꯉꯥꯏ ꯐꯗꯕ ꯑꯃ ꯂꯩ꯫ ꯃꯅꯤꯄꯨꯔꯗꯗꯤ ꯁ꯭ꯇꯦꯠ ꯁꯦꯟꯇ꯭ꯔꯦꯜ ꯂꯥꯏꯕ꯭ꯔꯦꯔꯤꯁꯤ ꯔꯥꯖꯥ ꯔꯥꯝ ꯃꯣꯍꯟ ꯔꯣꯏ ꯂꯥꯏꯕ꯭ꯔꯦꯔꯤ ꯐꯥꯎꯟꯗꯦꯁꯟꯒꯤꯁꯨ ꯅꯣꯗꯦꯜ ꯑꯣꯐꯤꯁꯅꯤ, ꯑꯗꯨꯒ ꯆꯤꯐ ꯂꯥꯏꯕ꯭ꯔꯦꯔꯤꯌꯥꯟꯅ ꯃꯗꯨꯒꯤ ꯅꯣꯗꯦꯜ ꯑꯣꯐꯤꯁꯥꯔ ꯑꯣꯏꯔꯒ ꯔꯥꯖꯥ ꯔꯥꯝ ꯃꯣꯍꯟ ꯔꯣꯏ ꯂꯥꯏꯕ꯭ꯔꯦꯔꯤ ꯐꯥꯎꯟꯗꯦꯁꯟ ꯆꯍꯤ ꯈꯨꯗꯤꯡꯒꯤ ꯂꯥꯏꯔꯤꯛ ꯈꯔ ꯈꯔ ꯂꯩꯔꯒ ꯄꯥꯔꯂꯥꯃꯦꯟꯠꯀꯤ ꯂꯥꯏꯕ꯭ꯔꯦꯔꯤꯗ ꯄ꯭ꯂꯁ ꯑꯗꯨꯒ ꯃꯅꯤꯄꯨꯔꯒꯤ ꯗꯤꯁꯇ꯭ꯔꯤꯛꯇ ꯂꯩꯔꯤꯕ, ꯑꯗꯨꯒ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ, ꯒꯣꯔꯃꯦꯟ ꯂꯥꯏꯕ꯭ꯔꯦꯔꯤꯗ ꯈꯔ ꯄꯤꯅꯅꯕꯒꯤ, ꯑꯗꯨꯒ ꯕꯦꯅꯤꯐꯤꯁꯔꯤ ꯂꯥꯏꯕ꯭ꯔꯦꯔꯤ 144ꯃꯨꯛ ꯂꯩꯕꯗꯨꯗ ꯄꯤꯅꯕꯒꯤ ꯂꯥꯏꯔꯤꯛ ꯈꯔ ꯈꯔ ꯁꯨꯝ ꯂꯧꯔꯝꯕꯗꯨꯁꯨ ꯄꯦꯟꯗꯥꯃꯤꯛ ꯃꯅꯨꯡꯁꯤꯗ ꯑꯗꯨꯝ ꯇꯣꯛꯈ꯭ꯔꯦ꯫ ꯃꯗꯨꯅ ꯔꯥꯏꯇꯔꯁꯤꯡꯗ ꯌꯥꯝꯅ ꯀꯥꯟꯅꯕ ꯄꯣꯠ ꯑꯃꯗꯤ ꯄꯤꯕꯤꯔꯝꯕꯅꯦꯕ꯫ ꯑꯩꯅ ꯐꯣꯡꯉꯤꯕ ꯂꯥꯏꯔꯤꯛꯁꯤ 145ꯗꯪ ꯂꯩꯕꯤꯈ꯭ꯔꯒꯗꯤ, ꯂꯨꯄꯥ 10,000ꯗꯪ, 15ꯗꯪ ꯐꯪꯉꯒꯗꯤ, ꯃꯊꯪ ꯑꯃꯨꯛ ꯂꯥꯏꯔꯤꯛ ꯐꯣꯡꯕꯒꯤ ꯁꯨꯝ ꯑꯁꯥ ꯇꯧꯖꯕ ꯌꯥꯕꯗꯨ ꯂꯥꯏꯔꯤꯛ ꯍꯧꯖꯤꯛ ꯑꯃꯨꯛ ꯂꯧꯗ꯭ꯔꯦ꯫ ꯁꯤꯒꯨꯝꯕ ꯃꯌꯥꯝ ꯑꯃ ꯂꯩ꯫ ꯂꯨꯔꯤꯁꯤ, ꯂꯥꯏꯕ꯭ꯔꯦꯔꯤꯁꯤ ꯌꯥꯝ ꯂꯩꯍꯟꯕꯒꯤ ꯇꯉꯥꯏ ꯐꯗꯕ ꯑꯃ ꯂꯩꯕꯗꯨꯅꯤ ꯑꯩꯅ ꯄꯟꯖꯔꯛꯏꯁꯤ꯫ ꯄ꯭ꯔꯣꯐꯦꯁꯅꯦꯜ ꯔꯥꯏꯇꯔ ꯃꯌꯥꯝ ꯑꯃ ꯑꯩꯈꯣꯏ ꯁ꯭ꯋꯥꯏ ꯔꯤꯖꯟꯁꯤꯒꯤ ꯃꯤꯁꯤꯡꯁꯤꯅ ꯍꯤꯡꯒꯦ ꯍꯥꯏ ꯇꯥꯔꯗꯤ, ꯃꯥꯒꯤ ꯄꯣꯠꯊꯣꯛꯁꯤ ꯃꯌꯥꯝ ꯑꯃꯗ ꯄꯥꯍꯟꯅꯕꯒꯤ ꯃꯦꯀꯥꯅꯤꯖꯝ ꯑꯃ ꯄꯨꯊꯣꯛꯄ ꯑꯃ ꯆꯪꯉꯤ꯫ ꯃꯗꯨ ꯑꯩꯈꯣꯏꯅ ꯃꯤ ꯈꯨꯗꯤꯡꯒꯤ ꯂꯥꯏꯔꯤꯛꯁꯤ ꯌꯣꯜꯂꯨꯕ ꯉꯝꯃꯣꯏ, ꯂꯩꯕꯤꯅꯕ ꯀꯩꯁꯨ ꯊꯣꯛꯂꯛꯀꯗꯧ ꯃꯥꯟꯗꯦ ꯄꯪꯌꯥꯝ ꯌꯥꯝꯅ꯫ ꯑꯗꯨꯅ ꯈ꯭ꯋꯥꯏꯗꯒꯤ ꯐꯕ ꯃꯦꯀꯥꯅꯤꯖꯝꯗꯤ ꯀꯔꯤꯅꯣ ꯍꯥꯏꯔꯒꯗꯤ, ꯌꯨꯅꯦꯁꯀꯣꯅ ꯀꯔꯤ ꯍꯥꯏꯒꯦꯁꯦ ꯑꯩꯈꯣꯏ ꯌꯦꯡꯍꯟꯕ ꯑꯃ ꯆꯪꯉꯤ꯫ ꯋꯥꯔꯜꯗ ꯑꯩꯈꯣꯏꯒꯤ ꯂꯥꯏꯕ꯭ꯔꯦꯔꯤ ꯑꯦꯟ ꯏꯟꯐꯣꯔꯃꯦꯁꯟ ꯁꯤꯁꯇꯦꯝꯒꯤ ꯁ꯭ꯇꯦꯟꯗꯔꯠ ꯂꯦꯞꯊꯣꯛꯄꯗ ꯌꯨꯅꯦꯁꯀꯣꯁꯨ ꯑꯆꯧꯕ ꯔꯣꯜ ꯑꯃ ꯂꯧꯏ꯫ ꯑꯗꯨꯒ ꯏꯐꯂꯥ ꯍꯥꯏꯗꯅ ꯑꯃꯒ ꯂꯩ, International Federation of Library Associations and Institutions ꯍꯥꯏꯗꯅ, ꯍꯪꯒꯦꯔꯤꯒꯤ ꯀꯣꯅꯨꯡ ꯍꯦꯛꯇ ꯃꯗꯨꯒꯤ ꯍꯦꯗꯀ꯭ꯋꯥꯔꯇꯔ ꯑꯣꯏꯕꯅꯤ꯫ ꯃꯣꯏꯅ ꯍꯥꯏꯕꯒꯤ ꯃꯇꯨꯡ ꯏꯟꯅ, ꯄꯕ꯭ꯂꯤꯛ ꯂꯥꯏꯕ꯭ꯔꯦꯔꯤꯒꯤ ꯋꯥ ꯑꯃꯈꯛꯇꯪ ꯍꯥꯏꯖꯒꯦ꯫ ꯑꯩꯈꯣꯏꯒꯤ ꯄꯣꯄꯨꯂꯦꯁꯟ 3,000 ꯈꯨꯗꯤꯡꯒꯤ ꯃꯥꯒꯤ ꯄꯥꯅꯅꯕ ꯄꯕ꯭ꯂꯤꯛ ꯂꯥꯏꯕ꯭ꯔꯦꯔꯤ ꯑꯃꯃꯝ ꯂꯩꯗꯧꯅꯤꯅ ꯍꯥꯏꯌꯦꯕ꯫ ꯍꯥꯏꯔꯤꯕ ꯄꯕ꯭ꯂꯤꯛ ꯂꯥꯏꯕ꯭ꯔꯦꯔꯤꯁꯤꯗ ꯄꯥꯅꯅꯕ ꯃꯆꯥꯛꯁꯤ ꯀꯌꯥꯝ ꯂꯩꯒꯗꯒꯦꯗ, ꯃꯤ ꯑꯃꯅ ꯄꯥꯅꯅꯕ ꯃꯆꯥꯛꯁꯤ ꯌꯥꯝꯗ꯭ꯔꯕꯗ ꯇꯔꯨꯛ ꯇꯔꯨꯛ ꯊꯨꯡꯅꯒꯗꯧꯅꯤ ꯍꯥꯏꯌꯦꯕ꯫ ꯑꯗꯨ ꯑꯣꯏꯔꯗꯤ ꯃꯅꯤꯄꯨꯔꯁꯤꯗ ꯃꯤ ꯂꯥꯈ 30 ꯂꯩꯔꯦꯅ ꯈꯜꯂꯁꯤ, ꯄꯕ꯭ꯂꯤꯛ ꯂꯥꯏꯕ꯭ꯔꯦꯔꯤ ꯀꯌꯥꯝ ꯂꯩꯐꯝ ꯊꯣꯛꯀꯦ ꯍꯥꯏꯔꯒꯗꯤ, ꯑꯦꯁ ꯄꯥꯔ ꯌꯨꯅꯦꯁꯀꯣꯒꯤ ꯁ꯭ꯇꯦꯟꯗꯔꯠꯁꯤꯒꯤ ꯃꯇꯨꯡ ꯏꯟꯅ ꯑꯗꯨꯝ ꯊꯣꯛꯆꯔꯛꯑꯅꯤ꯫ ꯑꯗꯨꯒꯤ ꯄꯣꯠꯇꯨ ꯑꯩꯈꯣꯏ ꯁ꯭ꯋꯥꯏꯗ ꯌꯥꯝ ꯊꯥꯛ ꯅꯦꯝꯃꯤ꯫ ꯑꯗꯨꯒ ꯑꯃꯨꯛ ꯉꯁꯥꯏꯒꯤ ꯁ꯭ꯇꯦꯟꯗꯔꯁꯤꯅ ꯑꯃꯨꯛ ꯍꯥꯏꯕꯗꯨꯒꯤ ꯕꯦꯁꯤꯁꯁꯤꯗ ꯃꯇꯝ ꯑꯃꯒꯤ USSR ꯍꯥꯏꯕ ꯇꯥꯔꯦ, ꯁꯣꯚꯤꯌꯦꯠ ꯌꯨꯅꯤꯌꯟ, ꯑꯗꯨꯒ GDRꯒꯨꯝꯕ, ꯁꯤ ꯑꯩꯈꯣꯏꯒꯤ ꯑꯣꯖꯥ ꯀ꯭ꯔꯤꯁꯅ ꯃꯣꯍꯟꯒꯤ GDRꯒꯤ ꯗꯥꯏꯔꯤ, ꯁꯣꯚꯤꯌꯦꯠꯀꯤ ꯂꯩꯕꯥꯛꯇꯒ ꯍꯥꯏꯕ, ꯑꯗꯨꯒ ꯍꯟꯗꯛꯇ ꯂꯩꯈꯤꯗꯕ ꯑꯩꯈꯣꯏꯒꯤ ꯄꯥꯕꯨꯡ ꯀꯩꯅꯣꯒꯤ ꯁꯒꯣꯜꯁꯦꯝꯒꯤ ꯏꯟꯗ꯭ꯔꯃꯅꯤ, ꯁꯒꯣꯜꯁꯦꯝ ꯏꯟꯗ꯭ꯔꯀꯨꯃꯥꯔꯒꯤ ꯕꯥꯔꯂꯤꯟꯒꯤ ꯆꯦꯛꯄꯨꯟꯅ ꯇꯨꯈ꯭ꯔꯕꯗꯒ ꯍꯥꯏꯕ ꯂꯥꯏꯔꯤꯛꯁꯤꯗ ꯌꯥꯝ ꯐꯖꯅ ꯍꯥꯏꯔꯤꯕ ꯇ꯭ꯔꯦꯕꯦꯂꯔꯁꯤꯡꯁꯤꯗ ꯍꯥꯏꯔꯤꯕ ꯖꯔꯃꯟ ꯂꯣꯝꯗ, ꯑꯗꯨꯒ ꯁꯣꯚꯤꯌꯦꯠꯀꯤ ꯀꯟꯇ꯭ꯔꯤꯁꯤꯡꯗ ꯂꯥꯏꯕ꯭ꯔꯦꯔꯤ ꯀꯌꯥꯝ ꯂꯩꯒꯦ ꯁꯤ ꯌꯥꯝ ꯐꯖꯅ ꯔꯤꯐ꯭ꯂꯦꯛ ꯇꯧꯏ꯫ ꯑꯗꯨ ꯏꯁꯇꯤꯃꯦꯠ ꯑꯃꯒꯤ ꯃꯇꯨꯡ ꯏꯟꯅ ꯍꯥꯟꯅꯒꯤ ꯑꯔꯁꯋꯥꯏꯜ USSRꯗ ꯂꯩꯔꯤꯕ ꯂꯥꯏꯕ꯭ꯔꯦꯔꯤꯒꯤ ꯃꯁꯤꯡꯁꯦ ꯑꯗꯨꯛꯀꯤ ꯃꯇꯤꯛ ꯌꯥꯝꯃꯦꯕ꯫ ꯍꯥꯏꯕ ꯃꯤ 667 ꯈꯨꯗꯤꯡꯒꯤ ꯄꯕ꯭ꯂꯤꯛ ꯂꯥꯏꯕ꯭ꯔꯦꯔꯤ ꯑꯃꯃꯝ ꯂꯣꯏ ꯂꯩꯅꯦꯕ꯫ ꯑꯗꯨꯒ ꯃꯤ ꯑꯃꯃꯝꯅ ꯄꯥꯅꯅꯕꯒꯤ ꯃꯆꯥꯛꯁꯤ ꯄ꯭ꯔꯤꯊꯤꯕꯤꯒꯤ ꯂꯣꯟ ꯇꯔꯦꯠ ꯅꯤꯄꯥꯟꯗ ꯐꯪꯕ ꯂꯤꯇꯔꯦꯆꯔꯁꯤ 27, 27 ꯐꯪꯉꯦꯅ ꯍꯤꯁꯥꯞꯇꯨꯅ ꯍꯥꯏꯌꯦꯕ꯫ ꯔꯁꯤꯌꯥꯟꯒꯤ ꯔꯤꯚꯣꯂꯨꯁꯟ, ꯖꯥꯔꯒꯤ ꯅꯤꯡꯊꯧꯒꯤ ꯃꯇꯨꯡꯗ ꯑꯩꯈꯣꯏꯒꯤ ꯑꯀꯟꯕ ꯔꯤꯚꯣꯂꯨꯁꯟ ꯂꯥꯛꯅꯕ ꯍꯣꯠꯅꯕꯁꯤꯗ ꯂꯥꯏꯕ꯭ꯔꯦꯔꯤꯒꯤ ꯌꯥꯝ ꯆꯥꯎꯕ ꯊꯧꯗꯥꯡ ꯌꯥꯎꯈꯤꯑꯕ꯫ ꯁꯤꯒꯨꯝꯕꯒꯤ ꯄꯣꯠ ꯃꯌꯥꯝ ꯑꯃ ꯂꯩꯈ꯭ꯔꯦ꯫ ꯑꯗꯨꯅ ꯍꯥꯏꯔꯤꯕ ꯉꯁꯥꯏꯒꯤ ꯁ꯭ꯇꯦꯟꯗꯔꯁꯤꯃꯛ ꯌꯧꯕ ꯉꯝꯗ꯭ꯔꯒꯁꯨ, ꯑꯩꯈꯣꯏꯅ ꯄꯕ꯭ꯂꯤꯛ ꯂꯥꯏꯕ꯭ꯔꯦꯔꯤꯁꯤ ꯈꯔ ꯍꯦꯟꯅ ꯂꯤꯡꯈꯠꯄ ꯉꯝꯃꯒꯗꯤ, ꯁ꯭ꯋꯥꯏꯗ ꯄꯕ꯭ꯂꯤꯛ ꯂꯥꯏꯕ꯭ꯔꯦꯔꯤ RLFꯀꯤ ꯕꯦꯅꯤꯐꯤꯁꯔꯤꯒꯤ ꯈꯔ ꯄꯤꯔꯒ ꯆꯂꯥꯏꯕ ꯂꯥꯏꯕ꯭ꯔꯦꯔꯤꯁꯤ 300ꯃꯨꯛꯇꯪꯒ ꯂꯩꯕ ꯉꯝꯃꯒꯗꯤ, ꯃꯅꯤꯄꯨꯔꯒꯤ ꯆꯍꯤ ꯈꯨꯗꯤꯡꯒꯤ ꯔꯥꯏꯇꯔ ꯃꯌꯥꯝꯁꯤꯒꯤ ꯂꯥꯏꯔꯤꯛ ꯑꯃꯃꯝꯇꯪ ꯂꯩꯕꯤꯕꯗ ꯂꯥꯏꯔꯤꯛꯇꯨ 300, 300ꯇꯪ ꯌꯣꯟꯕ ꯉꯝꯕꯒꯤ ꯈꯨꯗꯣꯡꯆꯥꯕꯗꯨ ꯄꯤꯔꯒꯗꯤ, ꯑꯩꯈꯣꯏꯒꯤ ꯔꯥꯏꯇꯔꯁꯤꯡꯁꯤꯅ ꯍꯤꯡꯕ ꯌꯥꯕꯒꯤ ꯄꯣꯠꯁꯤ ꯈꯔ ꯊꯣꯛꯂꯛꯀꯗꯧ ꯃꯥꯜꯂꯤ꯫ ꯑꯗꯨꯒ ꯌꯥꯝ ꯅꯨꯡꯉꯥꯏꯕ ꯑꯃꯅ, ꯃꯅꯤꯄꯨꯔꯗꯤ ꯑꯩꯅ ꯆꯍꯤ 20ꯃꯨꯛꯁꯦ ꯁꯨꯝ ꯎꯖꯔꯛꯄ ꯍꯥꯏꯖꯕ ꯇꯥꯏ, ꯀꯅꯥꯅꯣ ꯑꯃꯅ ꯑꯩꯈꯣꯏ ꯒꯣꯔꯃꯦꯟ ꯁꯥꯔꯚꯤꯁ ꯇꯧꯕꯤꯔꯝꯃꯦ, ꯃꯥꯒꯤ ꯃꯥꯒꯤ ꯑꯉꯝꯕ ꯀꯦꯄꯥꯁꯤꯇꯤ ꯃꯌꯥꯝ ꯑꯃꯗ ꯇꯧꯕ ꯌꯥꯕ ꯇꯧꯔꯝꯃꯀꯥꯟꯗ, ꯃꯔꯨꯑꯣꯏꯅ ꯃꯅꯤꯄꯨꯔꯤꯁꯤꯡꯒꯤ, ꯃꯤꯇꯩꯁꯤꯡꯒꯤ ꯃꯔꯛꯇ ꯑꯩꯅ ꯁꯨꯝ ꯎꯖꯕꯗ, ꯀꯣꯏꯗꯅ ꯂꯪꯗꯅ ꯆꯥꯗꯅ ꯊꯛꯇꯅ ꯂꯩꯕꯒꯤ ꯃꯍꯨꯠꯇ ꯑꯩꯈꯣꯏꯒꯤ ꯂꯥꯏꯔꯤꯛ ꯏꯕꯔꯣꯝꯗ ꯌꯥꯝꯅ ꯃꯥꯏ ꯑꯣꯟꯁꯤꯜꯂꯛꯄ ꯑꯃꯈꯛ ꯊꯦꯡꯅꯖꯩ ꯑꯩꯅ ꯁꯨꯝ꯫ ꯃꯁꯤ ꯌꯥꯝ ꯐꯕ ꯑꯩꯈꯣꯏ ꯈꯨꯗꯝ ꯑꯃꯅꯤ ꯍꯥꯏꯖꯕ ꯇꯥꯏ꯫ ꯃꯣꯏꯗꯨ ꯊꯕꯛ ꯔꯤꯇꯥꯌꯔ ꯇꯧꯕ ꯀꯨꯏꯔꯛꯇ꯭ꯔꯤꯉꯩꯒꯤ ꯄꯩꯁꯥ ꯈꯔ ꯄꯥꯏꯔꯤꯉꯩꯗꯨꯗꯗꯤ ꯈꯔ ꯑꯗꯨꯝ ꯂꯥꯏꯔꯤꯛꯇꯨ ꯐꯣꯡꯉꯝꯒꯅꯤ, ꯑꯗꯨ ꯈꯔ ꯀꯨꯏꯔꯛꯑꯒꯗꯤ ꯄꯦꯟꯁꯤꯟꯒ ꯌꯥꯝ ꯐꯪꯉꯛꯇ꯭ꯔꯀꯥꯟꯗꯗꯤ ꯃꯣꯏꯗꯨ ꯂꯥꯏꯔꯤꯛ ꯃꯈꯥ ꯇꯥꯅ ꯐꯣꯡꯕꯗ ꯑꯋꯥꯕ ꯑꯃ ꯑꯣꯏꯗꯣꯏꯅꯤ꯫ ꯑꯗꯨꯅ ꯑꯩꯈꯣꯏꯒꯤ ꯂꯤꯇꯔꯦꯔꯤ ꯁꯪꯁꯊꯥꯟ ꯃꯌꯥꯝ ꯑꯃ ꯂꯩꯔꯤꯁꯤꯅꯁꯨ ꯑꯩꯈꯣꯏꯒꯤ ꯂꯥꯏꯕ꯭ꯔꯦꯔꯤꯁꯦ ꯃꯁꯤ ꯈꯔ ꯍꯦꯟꯅ ꯃꯁꯤꯒꯤ ꯄꯣꯠꯁꯤ ꯑꯦꯗꯚꯥꯟꯁ ꯑꯣꯏꯅꯕꯒꯤ ꯄꯣꯠꯂꯣꯝꯗ ꯆꯪꯁꯤꯜꯂꯛꯅꯕꯒꯤ ꯀꯩꯅꯣꯝꯈꯛ ꯑꯩꯈꯣꯏꯁꯨ ꯍꯣꯠꯅꯕ ꯆꯨꯝꯕ꯭ꯔꯥ ꯍꯥꯏꯅ ꯈꯜꯂꯤ꯫ ꯉꯁꯤ ꯂꯦꯡꯁꯤꯟꯕꯤꯔꯤꯕꯤ ꯑꯩꯈꯣꯏꯒꯤ ꯑꯦꯋꯥꯔꯗ ꯐꯪꯕꯤꯔꯕꯤ ꯃꯦꯗꯥꯝ ꯔꯃꯅꯤꯒꯤ, ꯃꯥꯅ ꯃꯃꯥꯡꯗ ꯑꯦꯋꯥꯔꯗ ꯑꯃ ꯐꯪꯈꯤꯕ ꯃꯗꯨꯒꯤ ꯂꯥꯏꯔꯤꯛꯇꯨ ꯃꯥꯛꯂꯪ ꯇꯨꯔꯦꯟꯒꯤ ꯏꯊꯛ ꯏꯔꯩ ꯍꯥꯏꯕ꯭ꯔꯥ, ꯃꯗꯨ ꯈꯨꯗꯛꯇ ꯑꯩꯅ ꯕꯖꯥꯔ ꯃꯅꯨꯡ ꯀꯣꯏꯊꯤ ꯊꯤꯔꯒ ꯂꯥꯏꯔꯤꯛꯁꯦ ꯑꯩ ꯄꯥꯕꯅꯤ꯫ ꯑꯗꯨ ꯌꯥꯝ ꯅꯨꯡꯉꯥꯏ, ꯂꯣꯏꯅꯃꯛ ꯄꯥꯗ꯭ꯔꯤ꯫ ꯃꯦꯗꯥꯝ ꯔꯃꯅꯤꯁꯤ ꯑꯩꯅ ꯁꯨꯝ ꯐꯣꯡꯖꯈꯤꯕ ꯂꯥꯏꯔꯤꯛ ꯑꯍꯨꯝ ꯃꯔꯤ ꯃꯦꯗꯥꯝꯒꯤ ꯂꯥꯏꯕ꯭ꯔꯦꯔꯤꯗ ꯑꯩꯒꯤ ꯁꯥꯇ꯭ꯔ ꯁꯥꯇ꯭ꯔꯤ ꯃꯌꯥꯝ ꯑꯃ ꯂꯩ, ꯃꯣꯏꯅꯁꯨ ꯃꯣꯏꯒꯤ ꯑꯦꯁꯦꯝꯕ꯭ꯂꯤꯒꯤ ꯂꯥꯏꯕ꯭ꯔꯦꯔꯤꯗꯁꯨ ꯂꯩꯗꯅ ꯂꯥꯏꯔꯤꯛꯁꯤ ꯀꯣꯄꯤ 5 5, 10 10ꯒꯨꯝꯕ ꯑꯅꯤ ꯑꯍꯨꯝꯂꯛ ꯑꯩꯅ ꯌꯣꯟꯖꯈꯤꯕ ꯁꯨꯝ ꯂꯩ꯫ ꯑꯗ ꯃꯦꯗꯥꯝꯁꯤ ꯀꯣꯟꯅ ꯑꯩꯅ ꯁꯨꯝ ꯈꯪꯉꯛꯄꯗ ꯑꯩꯈꯣꯏꯒꯤ ꯑꯦꯁꯦꯝꯕ꯭ꯂꯤꯒꯤ ꯀꯩꯅꯣ ꯑꯣꯏꯔꯝꯕ ꯀꯥꯡꯕꯨꯁꯤ ꯂꯥꯏꯔꯤꯛ ꯏꯕ ꯃꯌꯥꯝ ꯑꯃ ꯌꯥꯎꯔꯝꯃꯤ꯫ ꯑꯩꯈꯣꯏ ꯏꯅꯥꯎꯁꯤꯡ ꯈꯔ ꯂꯩ, ꯉꯁꯥꯏꯗꯁꯨ ꯂꯥꯛꯑꯝꯃꯤ, ꯑꯩꯈꯣꯏꯒꯤ ꯊꯥꯡꯒꯗꯒꯤ ꯇꯣꯡꯕ꯭ꯔꯝ ꯑꯃꯔꯖꯤꯠ, ꯃꯥꯒꯤꯁꯨ ꯂꯧꯕꯨꯛꯀꯤ ꯃꯅꯝ ꯍꯥꯏꯕ ꯂꯥꯏꯔꯤꯛ ꯑꯃꯗ ꯑꯦꯋꯥꯔꯗ ꯐꯪꯈꯤꯕꯅꯤ꯫ ꯃꯥꯒꯤ ꯃ꯭ꯌꯨꯖꯤꯌꯝꯗꯁꯨ ꯍꯟꯗꯛꯇ ꯑꯩ ꯀꯣꯏꯔꯨꯏ, ꯌꯥꯝ ꯅꯨꯡꯉꯥꯏ, ꯑꯉꯥꯡ ꯃꯌꯥꯝ ꯑꯃ ꯄꯨꯔꯒ꯫ ꯑꯗꯣ ꯍꯥꯟꯅꯒꯤ ꯁ꯭ꯄꯤꯀꯔ ꯑꯣꯏꯕꯤꯔꯝꯕ, ꯑꯩꯈꯣꯏ ꯍꯧꯖꯤꯛꯅ ꯑꯣꯅꯔꯦꯕꯜ ꯃꯤꯅꯤꯁꯇꯔ ꯏꯖꯨꯀꯦꯁꯟ ꯄꯥꯏꯕꯤꯔꯤꯕ ꯑꯩꯈꯣꯏꯒꯤ ꯈꯦꯝꯆꯥꯟ ꯍꯥꯏꯖꯕ ꯇꯥꯔꯦ, ꯃꯤꯡ ꯑꯣꯏꯅ ꯄꯟꯖꯔꯕꯗ, ꯃꯥꯁꯤ ꯌꯥꯝ ꯅꯨꯡꯉꯥꯏ꯫ ꯃꯃꯥꯡꯗ ꯑꯩꯈꯣꯏ ꯅꯔꯦꯟꯗ꯭ꯔ ꯃꯣꯗꯤꯖꯤꯒꯤ ꯑꯍꯥꯟꯕ ꯑꯩꯈꯣꯏꯒꯤ NDAꯒꯤ ꯒꯣꯔꯃꯦꯟꯁꯤ, ꯅꯔꯦꯟꯗ꯭ꯔ ꯃꯣꯗꯤꯅ ꯂꯤꯗ ꯇꯧꯕ ꯒꯣꯔꯃꯦꯟꯁꯤ ꯂꯥꯛꯀꯥꯟꯗ, ꯃꯥꯒꯤ BJPꯒꯤ MP ꯀꯥꯔꯛꯏꯕ, MLA ꯀꯥꯔꯛꯏꯕ ꯃꯌꯥꯝꯁꯤ ꯄꯥꯔꯂꯥꯃꯦꯟꯇ ꯇ꯭ꯔꯦꯅꯤꯡ ꯇꯧꯕꯒꯤ ꯊꯕꯛ ꯑꯃꯈꯛ ꯌꯥꯝ ꯀꯟꯅ ꯄꯥꯏꯈꯠꯈꯤꯕ ꯊꯦꯡꯅꯩ꯫ ꯃꯗꯨ ꯌꯥꯝ ꯐꯩ꯫ ꯄꯥꯔꯂꯥꯃꯦꯟ ꯂꯥꯏꯕ꯭ꯔꯦꯔꯤꯁꯤ ꯑꯩꯁꯨ ꯗꯤꯄꯥꯔꯠꯃꯦꯟꯒꯤ ꯑꯉꯥꯡ ꯃꯌꯥꯝ ꯄꯨꯔꯒ ꯃꯔꯤꯔꯛ ꯆꯠꯆꯔꯨꯔꯦ꯫ ꯃꯗ ꯂꯩꯍꯧꯕ ꯃꯣꯏꯒꯤ ꯃ꯭ꯌꯨꯖꯤꯌꯝꯗꯣ, ꯂꯥꯏꯕ꯭ꯔꯦꯔꯤꯗꯨꯁꯨ ꯑꯣꯟꯊꯣꯛꯄ ꯃꯈꯜꯒꯤ ꯐꯖꯈ꯭ꯔꯕ ꯂꯥꯏꯕ꯭ꯔꯦꯔꯤꯅꯤ꯫ ꯑꯗꯨꯒ ꯃ꯭ꯌꯨꯖꯤꯌꯝꯗꯨ ꯆꯪꯉꯨꯀꯥꯟꯗ ꯌꯥꯝ ꯅꯨꯡꯉꯥꯏꯕ, ꯌꯥꯝ ꯂꯥꯏꯚꯂꯤ ꯑꯣꯏꯕ ꯄꯣꯠ ꯈꯔ ꯈꯛ ꯑꯩꯈꯣꯏꯁꯨ ꯎꯔꯛꯏ꯫ ꯃꯗꯨ ꯑꯩꯈꯣꯏꯒꯤ ꯑꯣꯅꯔꯦꯕꯜ ꯃꯤꯅꯤꯁꯇꯔ ꯏꯖꯨꯀꯦꯁꯟ ꯍꯧꯖꯤꯛ ꯑꯣꯏꯕꯤꯔꯤꯕ ꯁ꯭ꯔꯤ ꯈꯦꯝꯆꯥꯟꯅ ꯆꯠꯄ ꯀꯥꯟꯗ, ꯃꯃꯥꯡꯒꯤ ꯇ꯭ꯔꯦꯅꯤꯡꯗꯨ ꯆꯠꯄ ꯀꯥꯟꯗ ꯊꯦꯡꯅꯔꯛꯄ, ꯎꯔꯛꯄꯗꯨꯒꯤ ꯄꯣꯠꯇꯨ ꯁꯨꯝ ꯅꯤꯡꯁꯤꯡꯉꯨꯔꯒ ꯃꯥꯅ ꯑꯩꯈꯣꯏꯒꯤ ꯖꯨꯟ 18ꯒꯤ ꯊꯧꯗꯣꯛꯇ ꯃꯩ ꯊꯥꯈ꯭ꯔꯕ ꯑꯩꯈꯣꯏꯒꯤ ꯑꯦꯁꯦꯝꯕ꯭ꯂꯤ ꯍꯥꯟꯅꯒꯤ ꯑꯔꯤꯕꯁꯤ ꯃꯥꯅ ꯑꯥꯔꯀꯥꯏꯚ ꯃ꯭ꯌꯨꯖꯤꯌꯝ ꯑꯣꯏꯅ ꯑꯣꯟꯊꯣꯛꯄꯤꯔꯛꯄꯁꯤ ꯌꯥꯝ ꯅꯨꯡꯉꯥꯏ꯫ ꯑꯩꯈꯣꯏꯁꯨ ꯃꯔꯛ ꯃꯔꯛꯇ ꯆꯪꯉꯒ ꯁꯤꯗ ꯃꯃꯥꯡꯉꯩꯒꯤ ꯄꯣꯠ ꯃꯌꯥꯝ ꯑꯃ ꯀꯩꯅꯣ ꯇꯧꯕꯁꯤ ꯎꯏ꯫ ꯑꯗꯨꯅ ꯑꯩꯈꯣꯏꯒꯤ ꯅꯣꯡꯃꯥꯏꯊꯦꯝꯒꯤ ꯑꯣꯖꯥ ꯇꯣꯝꯕꯤꯁꯨ ꯌꯥꯝ ꯅꯨꯡꯉꯥꯏ꯫ ꯃꯥꯁꯨ ꯂꯥꯏꯕ꯭ꯔꯦꯔꯤꯒꯤ ꯀꯔꯤꯒꯤ ꯄꯣꯠꯁꯤꯗ ꯑꯏꯕ ꯑꯃ ꯑꯣꯏꯅ ꯌꯥꯝ ꯀꯟꯅ ꯍꯤꯟꯗꯤ ꯄꯔꯤꯁꯠꯇ ꯑꯩꯈꯣꯏꯒꯤ ꯖꯔꯅꯦꯜ ꯃꯌꯥꯝ ꯑꯃꯁꯨ ꯄꯤꯗꯅ ꯖꯔꯅꯦꯜꯒꯤ ꯂꯥꯏꯕ꯭ꯔꯦꯔꯤꯒ ꯇꯧꯕ ꯌꯥꯝ ꯅꯨꯡꯁꯤꯖꯕ ꯑꯣꯖꯥ ꯑꯃꯅꯤ꯫ ꯑꯗꯨꯅ ꯀꯔꯤꯒꯨꯝꯕ ꯑꯏꯕ ꯑꯏꯕꯤꯁꯤꯡꯁꯤꯅ ꯃꯈꯣꯏꯒꯤ ꯄꯥꯔꯤꯕ ꯄꯣꯠꯊꯣꯛꯁꯤꯡꯁꯤ ꯔꯤꯗꯔꯁꯤꯞ ꯀꯝꯃꯨꯅꯤꯇꯤꯗ ꯐꯖꯅ ꯌꯧꯍꯟꯕꯒ ꯏꯔꯣꯏꯅꯅ ꯑꯩꯒꯤ ꯄꯣꯠꯊꯣꯛꯁꯤꯡꯁꯤ ꯃꯌꯥꯝꯗ ꯈꯪꯍꯟꯅꯕꯒꯤ ꯄꯣꯠꯁꯤ ꯈ꯭ꯋꯥꯏꯗꯒꯤ ꯂꯥꯏꯕ ꯃꯦꯀꯥꯅꯤꯖꯝꯁꯤ ꯂꯥꯏꯕ꯭ꯔꯦꯔꯤ ꯆꯥꯎꯈꯠꯂꯒꯗ ꯑꯣꯏꯒꯗꯕꯅꯤ ꯍꯥꯏꯕ ꯋꯥꯐꯝꯁꯤꯃ ꯑꯩꯅ ꯉꯁꯤꯒꯤ ꯉꯥꯏꯍꯥꯛꯇꯪ ꯍꯥꯏꯖꯒꯦ ꯍꯥꯏꯕꯅꯤ꯫ ꯐꯅꯌꯥꯝ ꯁꯥꯡꯉꯝꯗꯧ ꯃꯥꯜꯂꯦ, ꯑꯣꯖꯥ ꯑꯖꯤꯠ ꯋꯥꯔꯧꯕ ꯌꯥꯗꯦ꯫ ꯑꯗꯨꯅ ꯑꯗꯨꯒꯤ ꯄꯣꯠꯇ ꯑꯩꯈꯣꯏꯁꯤ ꯂꯤꯇꯔꯦꯔꯤ ꯁꯪꯁꯊꯥꯟꯁꯤꯡꯁꯨ ꯂꯥꯏꯕ꯭ꯔꯦꯔꯤꯔꯣꯝꯗ ꯁꯨꯝ ꯃꯥꯏ ꯈꯔꯗ ꯑꯩꯈꯣꯏ ꯀꯟꯇ꯭ꯔꯤꯕ꯭ꯌꯨꯠ ꯇꯧꯕꯤꯌꯨ ꯁꯤꯅꯤ꯫ ꯀꯟꯇ꯭ꯔꯤꯕ꯭ꯌꯨꯠ ꯇꯧꯕꯤꯕ ꯍꯥꯏꯕꯗꯤ ꯀꯔꯤꯝ ꯅꯠꯇꯦ꯫ ꯉꯁꯥꯏꯒꯤ ꯂꯥꯏꯔꯤꯛ ꯐꯣꯡꯉꯤꯅꯦꯅ ꯄꯪꯐꯣꯡꯗ ꯐꯣꯡꯒꯅꯤ, ꯃꯌꯥꯝꯁꯤ ꯍꯔꯥꯎꯒꯅꯤ, ꯔꯤꯚ꯭ꯌꯨꯋꯔ ꯑꯃꯅ ꯋꯥꯔꯤ ꯇꯧꯒꯅꯤ, ꯃꯌꯥꯝꯗ ꯂꯥꯏꯔꯤꯛ ꯐ꯭ꯔꯤꯗ ꯌꯦꯟꯒꯅꯤ, ꯂꯣꯏꯈ꯭ꯔꯦ꯫ ꯀꯔꯤꯒꯨꯝꯕ ꯀꯥꯟꯗꯁꯨ ꯋꯥꯔꯜ ꯕꯨꯛ ꯗꯦꯒꯥꯁꯤ ꯑꯩꯈꯣꯏ ꯇꯥꯃꯣ ꯁꯔꯖꯥꯅ ꯉꯔꯥꯡ ꯊꯧꯄꯥꯡꯂꯨꯞꯀꯤ ꯁꯥꯍꯤꯇ꯭ꯌ ꯊꯧꯄꯥꯡꯂꯨꯞꯀꯤꯒ ꯇꯧꯅ ꯇꯧꯔꯤꯕ ꯁꯨꯃꯥꯏꯅ ꯈꯤꯇꯪ ꯇꯧꯕꯒꯁꯤ ꯌꯥꯎꯍꯟꯅꯤꯡꯕ꯫ ꯅꯦꯁꯅꯦꯜ ꯂꯥꯏꯕ꯭ꯔꯦꯔꯤ ꯋꯤꯛ ꯀꯥꯏꯅ ꯃꯌꯥꯝ ꯑꯃ ꯇꯧꯔꯤꯁꯤꯒꯤ ꯃꯅꯨꯡꯁꯤꯗ ꯉꯁꯥꯏꯒꯤ ꯃꯁꯛ ꯅꯥꯏꯕ ꯔꯥꯏꯇꯔꯁꯤꯡꯁꯤꯅ ꯅꯦꯁꯅꯦꯜ ꯂꯥꯏꯕ꯭ꯔꯦꯔꯤ ꯋꯤꯛ ꯃꯅꯨꯡꯁꯤꯗ ꯑꯩꯒꯤ ꯁꯨꯃꯥꯏꯅ ꯇꯧꯅ ꯐꯣꯡꯈꯤꯕ ꯂꯥꯏꯔꯤꯛꯁꯤ 20% ꯗꯤꯁꯀꯥꯎꯟꯗ ꯑꯄꯥꯝꯕꯅ ꯂꯧꯕꯤꯌꯨ ꯀꯥꯏꯅ ꯍꯥꯏꯕ, ꯁꯨꯝꯕꯒꯁꯤ ꯈꯔ ꯇꯧꯍꯟꯕ ꯑꯃ ꯆꯪꯉꯦꯕ꯫ ꯗꯦꯕ ꯀꯔꯃ ꯇꯧꯀꯥꯟꯗ ꯑꯩꯈꯣꯏꯒꯤ ꯀꯨꯝꯍꯩ ꯐꯤꯌꯣꯡꯒꯤ ꯂꯥꯛꯀꯥꯟꯁꯤꯗ ꯑꯩꯈꯣꯏꯅ ꯄꯩꯁꯥ ꯂꯨꯄꯥ 1000, 2000, 5000 ꯄꯥꯡꯕꯒꯤ ꯃꯍꯨꯠꯇ ꯂꯥꯏꯔꯤꯛ ꯑꯣꯏꯅ ꯄꯥꯡꯕꯤꯕꯁꯤ ꯀꯔꯤ ꯀꯥꯏꯒꯦꯕ? ꯁꯤ ꯍꯧꯗꯣꯛꯄꯤꯕ ꯌꯥꯏ꯫ ꯑꯩꯒꯤ ꯃꯔꯨꯞ ꯑꯃ ꯍꯌꯦꯡ ꯍꯪꯆꯤꯠ ꯂꯨꯍꯣꯡꯉꯦꯅ ꯈꯜꯂꯁꯤ, ꯃꯗ ꯂꯨꯄꯥ 5000 ꯄꯥꯡꯕꯒꯤ ꯃꯍꯨꯠꯇ ꯑꯩꯈꯣꯏꯒꯤ ꯃꯦꯔꯤꯠ ꯂꯥꯏꯐ ꯆꯪꯉꯛꯑꯀꯥꯟꯗ ꯌꯥꯝ ꯅꯨꯡꯉꯥꯏꯅ ꯀꯔꯝꯍꯥꯏꯅ ꯂꯩꯕ ꯌꯥꯗꯒꯦ ꯍꯥꯏꯕ ꯐꯖꯕ ꯂꯥꯏꯔꯤꯛ ꯌꯥꯎꯔꯤꯑꯕ꯫ ꯁꯤ ꯑꯗꯨꯒꯨꯝꯕ ꯃꯈꯜꯒꯤ ꯂꯥꯏꯔꯤꯛ ꯃꯉꯥ ꯇꯔꯨꯛꯀꯁꯤ ꯄꯤꯕ ꯑꯗꯨꯝ ꯌꯥꯏ ꯍꯥꯏꯕ꯫ ꯃꯔꯨꯞ ꯃꯄꯥꯡꯒꯤ ꯁꯔꯁ꯭ꯋꯇꯤ ꯄꯨꯖꯥꯁꯤꯗ ꯑꯉꯥꯡꯁꯤ ꯀꯃꯥꯏꯅ ꯅꯔꯆꯔ ꯇꯧ ꯌꯥꯗꯒꯦ ꯍꯥꯏꯕ ꯂꯥꯏꯔꯤꯛꯀ ꯃꯌꯥꯝ ꯑꯃ ꯂꯩꯔꯤꯑꯕ꯫ ꯑꯗꯒꯤ ꯀꯣꯚꯤꯗ ꯃꯅꯨꯡꯁꯤꯗꯁꯨ ꯑꯩꯈꯣꯏꯅ ꯕꯤꯕ꯭ꯂꯤꯑꯣꯊꯦꯔꯥꯄꯤꯒꯤ ꯂꯥꯏꯔꯤꯛ ꯃꯌꯥꯝ ꯑꯃ ꯂꯩ꯫ ꯃꯁꯤ ꯑꯩ ꯗꯥꯎꯟꯂꯣꯗ ꯇꯧꯔꯒ ꯐꯅꯌꯥꯝ ꯄꯥꯏꯌꯦꯕ꯫ ꯄꯨꯛꯅꯤꯡ ꯋꯥꯈꯜ ꯁꯣꯟꯊꯔꯛꯏꯕ, ꯑꯗꯩ ꯑꯜꯖꯥꯏꯃꯔꯒꯤ ꯀꯔꯤꯒꯤ ꯋꯥꯔꯜ ꯑꯜꯖꯥꯏꯃꯔ ꯗꯦ 24 ꯁꯦꯞꯇꯦꯝꯕꯔꯗ ꯑꯩꯈꯣꯏꯒꯤ ꯔꯥꯏꯇꯔꯁꯤꯡꯁꯤꯅ ꯂꯥꯏꯔꯤꯛꯁꯤꯅ ꯀꯌꯥ ꯌꯥꯝꯅ ꯑꯩꯈꯣꯏꯒꯤ ꯋꯥꯈꯜ ꯂꯥꯏꯅꯥ ꯂꯩꯔꯕꯁꯤꯡ ꯃꯇꯦꯡ ꯄꯥꯡ ꯌꯥꯒꯦ ꯍꯥꯏꯁꯤ, ꯁꯤ ꯗꯤꯁꯀꯁ ꯇꯧꯕ ꯌꯥꯕ ꯄꯣꯠ ꯑꯃꯅꯦꯕ꯫ ꯌꯨꯅꯦꯁꯀꯣꯅꯗꯤ ꯁꯤꯒ ꯃꯔꯤ ꯂꯩꯅꯕ ꯃꯌꯥꯝ ꯑꯃ ꯇꯧꯍꯜꯂꯤꯑꯕ꯫ ꯑꯗꯨꯒ UNꯅ ꯂꯥꯎꯊꯣꯛꯈꯤꯕ ꯁꯁꯇꯦꯅꯦꯕꯜ ꯗꯤꯕꯂꯞꯃꯦꯟ ꯒꯣꯜꯒꯤ ꯒꯣꯜ 17 ꯂꯩꯔꯤꯁꯦ, ꯁꯤꯒꯤ ꯃꯅꯨꯡꯁꯤꯗꯁꯨ ꯑꯩꯈꯣꯏꯒꯤ ꯔꯥꯏꯇꯔꯁꯀꯤ, ꯂꯤꯇꯔꯦꯔꯤꯒꯤ ꯀꯥꯡꯕꯨꯁꯤꯅꯁꯨ ꯍꯣꯠꯅꯕꯤꯔꯗꯤ ꯌꯥꯝ ꯐꯗꯧ ꯃꯥꯜꯂꯤ꯫ ꯑꯩꯈꯣꯏꯅ ꯇꯧꯕ ꯌꯥꯕ ꯃꯌꯥꯝ ꯑꯃ ꯌꯥꯎꯔꯤ ꯁꯁꯇꯦꯅꯦꯕꯜ ꯗꯤꯕꯂꯞꯃꯦꯟꯒꯤ ꯒꯣꯜꯒꯤ ꯀꯩꯅꯣꯁꯤꯗ꯫ ꯑꯗꯨꯅ ꯄꯉꯥꯡꯗ ꯉꯥꯡꯈ꯭ꯔ ꯃꯥꯜꯂꯦ ꯑꯩꯒꯤ ꯋꯥꯔꯤꯁꯦ꯫ ꯑꯗꯣ ꯑꯩꯈꯣꯏ ꯑꯣꯖꯥ ꯑꯖꯤꯠꯅꯁꯨ ꯁꯨꯝ ꯍꯥꯏꯕ ꯂꯩ, ꯑꯩ ꯀꯔꯤꯝꯇ ꯇꯧꯕ ꯉꯝꯗꯦ, ꯑꯗꯨ ꯑꯣꯖꯥ ꯑꯖꯤꯠꯀꯤ ꯂꯥꯏꯕ꯭ꯔꯦꯔꯤꯗ ꯑꯩ ꯅꯣꯡꯃ ꯂꯥꯛꯆꯒꯦ, ꯑꯗꯨꯒ ꯂꯥꯏꯔꯤꯛ 100 ꯈꯛꯇꯪ ꯑꯣꯖꯥꯒꯤ ꯂꯥꯏꯕ꯭ꯔꯦꯔꯤꯗ ꯗꯣꯅꯦꯠ ꯇꯧꯖꯒꯦ ꯍꯥꯏꯕ ꯋꯥꯐꯝꯁꯤ ꯊꯝꯖꯔꯒ ꯑꯩ ꯇꯦꯟꯖꯒꯦ꯫ Thank you very much. Public library ꯃꯌꯥꯡ ꯏꯝꯐꯥꯜꯒꯤ ꯃꯥꯏꯀꯩꯗꯒꯤ ꯊꯥꯒꯠꯆꯔꯤ꯫ ꯏꯀꯥꯏ ꯈꯨꯝꯅꯖꯔꯕ ꯑꯣꯖꯥ ꯗꯥꯛꯇꯔ ꯆꯔꯣꯏꯕꯝ ꯏꯕꯣꯍꯜ, ꯑꯩꯈꯣꯏ ꯄꯕ꯭ꯂꯤꯛ ꯂꯥꯏꯕ꯭ꯔꯦꯔꯤꯗ ꯂꯥꯏꯔꯤꯛ 100 ꯈꯨꯠꯁꯤꯟꯅꯕꯒꯤꯅꯤ ꯍꯥꯏꯕꯤꯔꯝꯃꯤ꯫ ꯉꯝꯈꯩ ꯂꯩꯇꯅ ꯊꯥꯒꯠꯆꯔꯤ꯫ ꯑꯃꯗꯤ ꯌꯥꯝꯅ ꯐꯖ ꯐꯖꯕ ꯂꯥꯏꯕ꯭ꯔꯦꯔꯤꯒꯤ ꯃꯨꯞꯃꯦꯟ ꯂꯥꯛꯄ, ꯑꯗꯨꯒ ꯀꯔꯤ ꯀꯔꯤ ꯇꯧꯒꯗꯒꯦ, ꯑꯏꯕ ꯑꯏꯕꯤꯁꯤꯡ, ꯂꯥꯏꯔꯤꯛ ꯐꯣꯡꯉꯤꯕꯁꯤꯡ, ꯁꯤꯒꯤ ꯃꯇꯥꯡꯗ ꯌꯥꯝꯅ ꯃꯔꯤꯛ ꯆꯨꯝꯕ ꯄꯥꯎꯗꯝ ꯊꯝꯕꯤꯔꯝꯃꯤ꯫ ꯊꯥꯒꯠꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯃꯄꯨ ꯑꯣꯏꯕꯤꯔꯤꯕ ꯏꯀꯥꯏ ꯈꯨꯝꯅꯖꯔꯕ ꯄ꯭ꯔꯁꯤꯗꯦꯟ, ꯃꯅꯤꯄꯨꯔ ꯂꯥꯏꯕ꯭ꯔꯦꯔꯤ ꯑꯦꯁꯣꯁꯤꯌꯦꯁꯟ, ꯃꯂꯥꯒꯤ ꯄ꯭ꯔꯁꯤꯗꯦꯟ ꯑꯣꯏꯕꯤꯔꯤꯕ ꯏꯀꯥꯏ ꯈꯨꯝꯅꯖꯔꯕ ꯑꯣꯖꯥ ꯀꯥꯡꯖꯝ ꯆꯥꯎꯕꯅ ꯊꯧꯔꯝ ꯃꯄꯨꯒꯤ ꯑꯣꯏꯕ ꯋꯥꯔꯣꯜ ꯊꯝꯕꯤꯔꯅꯕ ꯅꯧꯂꯨꯛꯅ ꯅꯤꯡꯁꯤꯡꯖꯔꯤ꯫ ꯍ꯭ꯌꯨꯃꯦꯟ ꯔꯤꯁꯣꯔꯁ ꯗꯤꯕꯂꯞꯃꯦꯟ ꯁꯦꯟꯇꯔ, ꯃꯌꯥꯏ ꯏꯝꯐꯥꯜꯒꯤ ꯃꯈꯥꯗ ꯆꯂꯥꯏꯔꯤꯕ ꯄꯕ꯭ꯂꯤꯛ ꯂꯥꯏꯕ꯭ꯔꯦꯔꯤꯒꯤ ꯃꯄꯣꯛ ꯀꯨꯝꯑꯣꯟꯒ ꯃꯔꯤ ꯂꯩꯅꯅ ꯃꯅꯥ ꯂꯥꯟꯊꯣꯛꯄ ꯑꯃꯗꯤ ꯁꯩꯔꯦꯡ ꯁꯩꯗꯤꯟꯅꯕ ꯊꯧꯔꯝ ꯑꯁꯤꯒꯤ ꯑꯊꯣꯏꯕ ꯂꯦꯡꯕꯤꯔꯛꯄꯤ ꯑꯣꯏꯅ ꯁꯔꯨꯛ ꯌꯥꯕꯤꯔꯝꯕꯤ ꯈꯦꯇ꯭ꯔꯤ ꯁꯨꯕꯗꯅꯤ, ꯄ꯭ꯔꯁꯤꯗꯦꯟꯠ ꯂꯩꯀꯣꯜ, ꯑꯃꯗꯤ ꯑꯈꯟꯅꯕ ꯂꯦꯡꯕꯤꯔꯛꯄ ꯗꯥꯛꯇꯔ ꯆꯔꯣꯏꯕꯝ ꯏꯕꯣꯍꯜ ꯁꯤꯡ, Head, Department of Library and Information Science, Manipur University, ꯑꯃꯗꯤ ꯉꯁꯤꯒꯤ ꯑꯩꯈꯣꯏꯒꯤ ꯄꯕ꯭ꯂꯤꯛ ꯂꯥꯏꯕ꯭ꯔꯦꯔꯤ ꯄꯣꯏꯇ꯭ꯔꯤ ꯑꯦꯋꯥꯔꯗ ꯐꯪꯕꯤꯔꯕꯤ ꯃꯨꯇꯨꯝ ꯔꯃꯅꯤ ꯗꯦꯕꯤ, ꯑꯃꯗꯤ ꯊꯧꯔꯝꯁꯤꯕꯨ ꯁꯔꯨꯛ ꯌꯥꯕꯤꯗꯨꯅ ꯃꯥꯏ ꯄꯥꯛꯄ ꯊꯧꯔꯝ ꯑꯃ ꯑꯣꯏꯍꯟꯕꯤꯗꯨꯅ ꯍꯣꯜ ꯑꯁꯤꯗ ꯇꯤꯟꯕꯤꯔꯤꯕ ꯄꯨꯝꯅꯃꯛꯄꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯩꯅ ꯋꯥꯁꯤ ꯑꯗꯨꯝ ꯈꯔ ꯁꯥꯡꯅ ꯉꯥꯡꯉꯒꯗꯤ ꯉꯁꯤꯒꯤ ꯁꯩꯔꯦꯡ ꯄꯥꯕꯒꯤ ꯊꯧꯔꯝꯁꯤ ꯌꯥꯝꯅ ꯌꯥꯝꯅ ꯊꯦꯡꯈꯤꯅꯤ꯫ ꯑꯗꯨꯅ ꯑꯩ ꯃꯗꯨ ꯈꯪꯖꯩ꯫ ꯑꯗꯣ ꯑꯩꯈꯣꯏꯒꯤ ꯑꯣꯖꯥ ꯏꯕꯣꯍꯜꯗꯤ ꯃꯁꯥꯅ ꯑꯣꯖꯥ ꯑꯣꯏꯖꯕꯅꯤꯅ, ꯑꯣꯖꯥ ꯍꯥꯏꯁꯤꯗꯤ ꯑꯩꯈꯣꯏꯒꯤ ꯉꯥꯡꯈ꯭ꯔꯒꯗꯤ ꯂꯦꯞꯄ ꯌꯥꯗꯦ꯫ ꯑꯗꯨꯒ ꯑꯣꯖꯥꯗ ꯌꯥꯝ ꯇꯟꯕ ꯀꯥꯡꯕꯨꯁꯨ ꯂꯩ, ꯑꯗꯨ ꯌꯥꯔꯤꯈꯩ ꯉꯥꯡꯗꯕ꯫ ꯑꯗꯣ ꯃꯥꯗꯤ ꯈꯔ ꯁꯨꯝ ꯃꯥꯒꯤ ꯕꯦꯛꯒ꯭ꯔꯥꯎꯟꯁꯤ ꯉꯥꯡꯕꯒꯤ ꯍꯩꯅꯕꯤꯁꯤ ꯌꯥꯝ ꯂꯩꯔꯛꯏ꯫ ꯑꯗꯨꯅ ꯚꯥꯏ, ꯌꯥꯝ ꯊꯥꯒꯠꯆꯔꯤ꯫ ꯌꯥꯝ ꯅꯨꯡꯉꯥꯏ꯫ ꯑꯩꯈꯣꯏꯒꯤ ꯑꯖꯤꯠ ꯀꯨꯃꯥꯔꯒꯤ ꯁ꯭ꯇ꯭ꯔꯒꯜ ꯑꯩ ꯆꯥꯎꯔꯥꯛꯅ ꯍꯥꯟꯅꯁꯨ ꯑꯗꯨꯝ ꯈꯪꯖꯔꯕꯅꯤ꯫ ꯑꯗꯨ ꯃꯥꯒꯤ ꯂꯥꯏꯕ꯭ꯔꯦꯔꯤꯁꯤ ꯍꯧꯖꯤꯛ ꯃꯅꯤꯄꯨꯔꯗ ꯑꯗꯨꯝ ꯃꯥꯒꯤ ꯀꯂꯦꯛꯁꯟꯗ ꯌꯥꯝ ꯐꯖꯅ ꯂꯩꯔꯕ ꯍꯥꯏꯕ ꯇꯥꯔꯦ꯫ ꯃꯥ ꯃꯅꯤꯄꯨꯔꯗ ꯆꯍꯤ 5-10ꯁꯤꯗ ꯍꯦꯛꯇ ꯂꯥꯏꯔꯤꯛ ꯐꯣꯡꯉꯤꯕ ꯂꯥꯏꯔꯤꯛ ꯃꯌꯥꯝꯁꯤ ꯃꯥꯒꯤ ꯕꯦꯁ ꯂꯦꯚꯦꯜꯗ ꯀꯣꯏꯆꯦꯟ ꯆꯦꯟꯗꯅ ꯀꯂꯦꯛꯁꯟ ꯇꯧꯔꯦ꯫ ꯑꯩꯈꯣꯏꯅ, ꯑꯩ ꯂꯥꯏꯕ꯭ꯔꯦꯔꯤꯌꯥꯟ ꯑꯃ ꯑꯣꯏꯅ, ꯃꯥꯂꯥꯒꯤ ꯄ꯭ꯔꯁꯤꯗꯦꯟ ꯑꯃ ꯑꯣꯏꯅ ꯃꯨꯞꯃꯦꯟ ꯇꯧꯗꯅ ꯀꯣꯏꯆꯦꯟ ꯆꯦꯟꯗꯅ ꯆꯍꯤ ꯁꯥꯡꯉꯕ 34-5ꯁꯤ ꯇꯧꯔꯛꯑꯁꯨ ꯑꯩꯒꯤ ꯍꯣꯝ ꯂꯥꯏꯕ꯭ꯔꯦꯔꯤ ꯑꯃꯗꯤ ꯑꯗꯨꯝ ꯂꯩꯖꯩ ꯐꯖꯅ꯫ ꯑꯗꯨꯕꯨ ꯑꯩ ꯁꯤꯒꯨꯝꯕ ꯂꯥꯏꯔꯤꯛ ꯈꯨꯗꯤꯡꯃꯛꯁꯦ ꯑꯩ ꯀꯂꯦꯛꯁꯟ ꯇꯧꯕ ꯉꯝꯗꯦ꯫ ꯑꯗꯨ ꯑꯩꯅꯒ ꯗꯔꯀꯥꯔ ꯂꯩꯔꯀꯥꯟꯗ ꯃꯉꯣꯟꯗꯒꯤ ꯐꯥꯎ ꯑꯩ ꯑꯗꯨꯝ ꯋꯥꯏꯖꯔꯤꯕꯅꯤ, ꯗꯔꯀꯥꯔ ꯂꯩꯔꯀꯥꯟꯗ꯫ ꯑꯗꯨ ꯌꯥꯝ ꯑꯩ ꯊꯥꯒꯠꯆꯔꯤꯕꯅꯤ ꯃꯥꯅ ꯍꯣꯠꯅꯔꯤꯕꯁꯦ꯫ ꯑꯗꯨ ꯑꯩꯈꯣꯏꯒꯤ ꯅꯨꯡꯉꯥꯏꯅ ꯍꯧꯔꯛꯑꯒ ꯋꯥꯅ ꯂꯣꯏꯕꯕꯨꯗꯤ, ꯋꯥꯅ ꯍꯧꯔꯛꯑꯒ ꯅꯨꯡꯉꯥꯏꯅ ꯄꯣꯂꯣꯏꯗ ꯅꯨꯡꯉꯥꯏꯅ ꯂꯣꯏꯕ, ꯃꯥꯏ ꯄꯥꯛꯅ ꯂꯣꯏꯕꯁꯤꯅ ꯃꯤꯑꯣꯏꯕꯒꯤ ꯄꯨꯟꯁꯤꯁꯤ ꯃꯥꯏ ꯄꯥꯛꯄ ꯄꯨꯟꯁꯤ ꯑꯃ ꯑꯣꯏ꯫ ꯑꯗꯨꯅ ꯈꯔ ꯋꯥꯔꯕꯁꯨ ꯋꯥꯅ ꯑꯗꯨꯝ ꯍꯣꯠꯅꯕꯤꯈꯣ꯫ ꯑꯗꯨ ꯃꯗꯨꯒꯤ ꯃꯍꯩ ꯁꯣꯏꯗꯅꯃꯛꯀꯤ ꯐꯪꯉꯛꯀꯅꯤ ꯍꯥꯏꯅ ꯑꯩꯒꯤ ꯃꯁꯤ ꯑꯩ ꯊꯥꯖꯕꯅꯤ꯫ ꯃꯥꯅ ꯁꯤꯒꯨꯝꯕ ꯊꯧꯔꯝꯁꯤꯗ ꯑꯩꯕꯨ ꯅꯨꯡꯁꯤꯕꯤꯕ ꯑꯃ ꯑꯣꯏꯅ ꯌꯥꯎꯍꯟꯕꯤꯕꯁꯤꯒꯤꯗꯃꯛꯇꯗꯤ ꯑꯩ ꯅꯨꯡꯉꯥꯏ꯫ ꯑꯗꯨꯕꯨ ꯑꯩ ꯇꯁꯦꯡꯅ ꯁꯤꯒꯨꯝꯕ ꯐꯪꯁꯟꯁꯤ ꯌꯥꯎꯅꯤꯡꯗꯕꯁꯨ ꯄꯣꯛꯄ꯫ ꯌꯥꯎꯗꯤ ꯌꯥꯎꯅꯤꯡꯉꯒ, ꯀꯩꯒꯤꯅꯣ ꯍꯥꯏꯗ ꯄꯣꯛꯏꯁꯦ ꯂꯥꯟꯅ ꯈꯟꯕꯒꯤ ꯅꯠꯇꯦꯀꯣ꯫ ꯁꯨꯃꯥꯏꯅ ꯂꯥꯛꯑꯦ, ꯐꯝꯃꯤꯟꯅꯔꯦ, ꯇꯧꯔꯀꯥꯟꯁꯤꯗ ꯃꯌꯥꯝꯁꯤꯅ ꯑꯗꯨꯝ ꯑꯩꯅ ꯁꯨꯃꯥꯏꯅ ꯇꯧꯅ ꯂꯥꯏꯕ꯭ꯔꯦꯔꯤꯒꯤ ꯃꯨꯞꯃꯦꯟꯒꯤ ꯃꯂꯥꯒꯤ ꯑꯗꯨ ꯑꯗꯨ ꯇꯧꯔꯤ ꯍꯥꯏꯕ ꯈꯣꯠꯄꯁꯤ ꯑꯗꯨꯝ ꯃꯌꯥꯝꯅ ꯈꯪꯕꯤꯕꯅꯤꯅ, ꯀꯩꯗꯧꯔꯒꯦ ꯁꯦꯟꯇ꯭ꯔꯦꯜ ꯂꯥꯏꯕ꯭ꯔꯦꯔꯤꯒꯤ ꯂꯥꯏꯔꯤꯛ ꯂꯩꯕꯒꯤ ꯊꯕꯛꯁꯤꯕꯨ ꯆꯍꯤ ꯑꯃ ꯑꯅꯤꯁꯤ ꯂꯩꯈꯤꯗ꯭ꯔꯦ, ꯆꯨꯞ ꯆꯥꯞꯇ ꯂꯩꯈ꯭ꯔꯦ꯫ ꯑꯩꯈꯣꯏꯅ ꯐꯣꯡꯖꯔꯨꯔꯤꯕ ꯂꯥꯏꯔꯤꯛ ꯈꯔꯁꯤꯗꯤ ꯑꯗꯨꯗ ꯌꯣꯜꯂꯒ ꯃꯊꯪꯒꯤ ꯑꯃꯨꯛ ꯑꯗꯨꯒꯤ ꯄꯩꯁꯥꯗꯨꯅ ꯃꯊꯪꯒꯤ ꯑꯃꯨꯛ ꯅꯝꯖꯗꯧꯒꯤ ꯁꯣꯝꯗꯗꯤ ꯑꯩꯈꯣꯏꯒꯤ TDP ꯇꯧꯗꯨꯅ ꯂꯣꯏꯔꯦ, ꯑꯗꯨ ꯇꯧꯔꯦ, ꯀꯔꯝꯍꯥꯏꯅ ꯇꯧꯔꯤꯅꯣ ꯇꯧꯔꯤꯁꯤꯕꯣ ꯑꯩꯁꯦ? ꯑꯩ ꯍꯦꯛ ꯎ ꯌꯥꯗꯦꯕ, ꯍꯪꯉꯦꯕ꯫ ꯃꯁꯤꯁꯤꯗ ꯑꯩ ꯈꯨꯝꯕꯁꯦ, ꯃꯁꯤ ꯈꯨꯝꯐꯝꯁꯤ ꯈꯪꯗꯕ꯫ ꯑꯗꯨꯒꯤꯅꯤꯀꯣ ꯑꯩꯅ ꯁꯤꯒꯨꯝꯕ ꯊꯧꯔꯝꯁꯤꯗꯒ ꯑꯩꯁꯤ ꯌꯥꯝ ꯌꯥꯎꯔꯝꯃꯒꯅꯦ, ꯑꯩ ꯍꯟꯗꯛ ꯃꯔꯛꯁꯦ ꯑꯩ ꯌꯥꯎꯖꯗ꯭ꯔꯕꯅꯦꯕ꯫ ꯁꯤꯇꯕꯨ ꯇꯉꯥꯏ ꯐꯗꯅ ꯑꯩꯁꯦ ꯂꯥꯛꯆꯔꯕꯅꯤ꯫ ꯑꯗꯣ ꯑꯩ ꯍꯧꯖꯤꯛꯁꯨ ꯖꯦꯟ ꯗꯥꯟꯁ ꯑꯦꯀꯥꯗꯃꯤꯗ ꯇꯧꯔꯤꯕ ꯑꯩꯈꯣꯏꯒꯤ ꯀꯥꯡꯖꯝ ꯔꯥꯙꯥ ꯀꯨꯃꯥꯔꯒꯤ ꯐꯪꯁꯟꯁꯦ, ꯃꯁꯤ ꯂꯥꯛꯇꯕ ꯌꯥꯗꯦ ꯁꯤ ꯌꯥꯝ ꯀꯟꯅ ꯍꯥꯏꯔꯛꯄꯅꯦ꯫ ꯑꯩꯒꯤꯗꯤ ꯁꯥꯒꯩꯅꯤ, ꯑꯩꯒꯤ ꯌꯥꯝ ꯅꯛꯅꯅ ꯁꯥꯒꯩꯒꯤ ꯏꯆꯤꯜ ꯏꯅꯥꯎ ꯍꯦꯛꯇ ꯀꯩꯅꯣꯅꯦ꯫ ꯑꯗꯣ ꯑꯩ ꯂꯣꯏꯔꯒ ꯊꯦꯡꯉꯁꯨ ꯊꯦꯡꯅ ꯑꯃꯨꯛ ꯆꯠꯆꯗꯣꯔꯤꯕꯅꯤ꯫ ꯂꯨꯔꯤꯕꯗꯤ ꯑꯩꯈꯣꯏꯒꯤ ꯔꯥꯖꯥ ꯔꯥꯝ ꯃꯣꯍꯟ ꯔꯣꯏꯒꯤ ꯂꯥꯏꯔꯤꯛ ꯂꯩꯗꯕ, ꯑꯗꯒꯤ ꯏꯝꯐꯥꯜ ꯕꯨꯛ ꯐꯤꯌꯥꯔ ꯃꯌꯥꯝꯅ ꯌꯥꯝꯅ ꯄꯥꯝꯅꯔꯤꯕ ꯈ꯭ꯋꯥꯏꯗꯒꯤ ꯃꯔꯨꯑꯣꯏꯕ ꯏꯝꯐꯥꯜ ꯕꯨꯛ ꯐꯤꯌꯥꯔ, ꯑꯗꯒꯤ ꯆꯍꯤ ꯈꯨꯗꯤꯡꯒꯤ ꯑꯏꯕꯁꯤꯡꯒꯤ ꯂꯥꯏꯔꯤꯛ ꯀꯣꯄꯤ 100, 120 ꯂꯩꯕꯤꯗꯅ ꯂꯨꯄꯥ 20,000, 30,000 ꯑꯃ ꯀꯥꯟꯅꯕ ꯐꯪꯍꯜꯂꯝꯃꯤꯕ ꯁ꯭ꯀꯤꯝꯁꯦ, ꯃꯁꯤ ꯍꯧꯖꯤꯛ ꯇꯧꯗ꯭ꯔꯦ꯫ ꯃꯁꯤ ꯇꯧꯗ꯭ꯔꯤꯁꯤꯒꯤ ꯃꯔꯝꯁꯦ, ꯃꯁꯤ ꯌꯥꯝꯅ ꯅꯨꯡꯉꯥꯏꯇꯕ ꯊꯧꯗꯣꯛ ꯑꯃꯅꯦꯕ꯫ ꯃꯁꯤꯗꯩꯁꯤꯗ ꯑꯩꯈꯣꯏꯒꯤꯁꯦ ꯃꯃꯥꯡꯗ ꯂꯩꯔꯝꯕ ꯑꯩꯈꯣꯏꯒꯤ ꯃꯁꯤꯒ ꯃꯔꯤ ꯂꯩꯅꯕ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯥꯟ ꯑꯣꯏꯔꯝꯕ ꯀꯥꯡꯕꯨꯁꯤꯡꯁꯤꯅ ꯑꯩꯈꯣꯏꯒꯤ ꯐꯠꯇꯕ ꯃꯌꯥꯝ ꯑꯃ ꯇꯧꯔꯝꯕ, ꯃꯗꯨꯒꯤ ꯃꯍꯩꯅꯅꯦꯕ ꯍꯧꯖꯤꯛ ꯃꯥꯒꯤ ꯁ꯭ꯀꯤꯝꯁꯦ ꯍꯧꯖꯤꯛ ꯆꯍꯤ 2ꯃꯨꯛꯁꯤ ꯃꯈꯥ ꯆꯠꯊꯕ ꯌꯥꯗꯗꯅ ꯂꯩꯔꯤꯁꯤ꯫ ꯃꯁꯤꯅ ꯃꯔꯝ ꯑꯣꯏꯗꯅ ꯔꯥꯖꯥ ꯔꯥꯝ ꯃꯣꯍꯟ ꯔꯣꯏꯒꯤ ꯍꯧꯖꯤꯛꯀꯤ ꯗꯥꯏꯔꯦꯛꯇꯔꯁꯤꯅ ꯄꯩꯁꯥ ꯑꯝꯇ ꯄꯤꯔꯛꯎ ꯌꯥꯗ꯭ꯔꯦꯕ, ꯃꯅꯤꯄꯨꯔꯒꯤ ꯃꯣꯠꯂꯝꯃꯤꯕ ꯃꯌꯥꯝꯁꯦ꯫ ꯃꯁꯤꯅ ꯃꯔꯝ ꯑꯣꯏꯗꯅ, ꯑꯁꯦꯡꯕ ꯋꯥꯔꯤꯅꯤ, ꯃꯁꯤ ꯍꯥꯏꯗꯣꯛꯄꯗꯤ ꯐꯖꯗ꯭ꯔꯕ꯫ ꯑꯗ ꯁꯨꯝ ꯑꯩꯈꯣꯏ ꯏꯕꯣꯍꯜꯅ ꯔꯥꯖꯥ ꯔꯥꯝ ꯃꯣꯍꯟ ꯔꯣꯏꯒꯤ ꯁ꯭ꯀꯤꯝꯒꯤ ꯀꯔꯤꯒꯤ ꯈꯔ ꯍꯧꯔꯝꯕꯗꯨꯗ ꯑꯩꯁꯨ ꯅꯤꯡꯁꯤꯡꯉꯛꯄ꯫ ꯑꯩꯅ ꯃꯁꯤꯒꯤ ꯀꯃꯤꯇꯤ ꯑꯃ ꯂꯩꯌꯦꯕ, ꯁ꯭ꯇꯦꯠ ꯂꯥꯏꯕ꯭ꯔꯦꯔꯤ ꯄ꯭ꯂꯥꯅꯤꯡ ꯀꯃꯤꯇꯤꯅ꯫ ꯃꯁꯤꯅ ꯂꯦꯞꯄ ꯋꯥꯔꯦꯞꯁꯤꯡ ꯆꯨꯝꯅ ꯐꯖꯅ ꯇꯧꯅꯅꯕ ꯍꯥꯏꯕ ꯈꯣꯠꯄꯁꯤ ꯂꯧꯗꯕ꯫ ꯑꯗꯨꯝ ꯆꯤꯐ ꯂꯥꯏꯕ꯭ꯔꯦꯔꯤꯌꯥꯟ ꯑꯣꯏꯔꯝꯃꯤꯕ ꯀꯥꯡꯕꯨꯗꯨꯅ ꯃꯇꯝꯗꯨꯒꯤ ꯆꯤꯌꯥꯔꯃꯦꯟ ꯑꯣꯏꯕ ꯀꯃꯤꯁꯅꯔꯁꯤꯡꯗꯨꯒ ꯃꯥꯟꯅꯔꯒ ꯑꯗꯨꯝ ꯃꯈꯣꯏ ꯃꯣꯏꯒꯤ ꯀꯥꯟꯅꯅꯕꯒꯤꯔꯣꯝꯗ ꯇꯧꯈꯤꯕ꯫ ꯃꯇꯝꯗꯨꯗ ꯑꯩꯅ ꯍꯥꯏꯖꯩꯌꯦꯕ, ꯉꯁꯤ ꯊꯣꯛꯏꯕꯁꯤ ꯊꯣꯛꯀꯅꯤ ꯇꯨꯡꯗ, ꯆꯨꯝꯅ ꯇꯧꯁꯤ, ꯆꯨꯝꯅ ꯇꯧꯁꯤ ꯍꯥꯏꯕꯁꯦ, ꯃꯁꯤ ꯑꯩꯅ ꯉꯥꯡꯕꯁꯦ ꯂꯧꯕꯤꯗꯕ ꯑꯁꯦꯡꯕꯗꯤ꯫ ꯑꯗꯩꯗ ꯀꯃꯥꯏꯅ ꯇꯧꯏ, ꯑꯩꯈꯣꯏ ꯃꯤꯇꯤꯡꯒ ꯇꯧꯔꯝꯗꯥꯏꯁꯤꯗ ꯃꯣꯏꯗꯤ ꯀꯃꯤꯁꯅꯔ ꯑꯣꯏꯔꯤꯕ, ꯀꯟꯚꯦꯅꯔ ꯑꯣꯏꯔꯤꯕꯁꯤ ꯍꯥꯟꯅ ꯑꯩꯈꯣꯏ ꯀꯃꯤꯇꯤꯒꯤ ꯃꯦꯝꯕꯔꯁꯤꯡ ꯂꯥꯛꯇ꯭ꯔꯤꯉꯩꯗ ꯈꯔ ꯉꯟꯅ ꯂꯥꯛꯑꯦ꯫ ꯑꯗ ꯑꯩꯁꯨ ꯑꯩꯈꯣꯏꯒꯤ ꯑꯇꯩ ꯑꯇꯩ ꯏꯟꯗꯤꯕꯤꯖꯨꯋꯦꯜ ꯀꯩꯅꯣ ꯅꯠꯇꯕꯅ, ꯃꯥꯂꯥꯒꯤ ꯀꯩꯅꯣꯅꯤꯅ ꯑꯩꯁꯨ ꯉꯟꯅ ꯆꯠꯂꯦ꯫ ꯑꯗꯩꯗ ꯃꯣꯏ ꯑꯅꯤ ꯉꯥꯡꯅꯩꯅꯤꯀꯣ, ꯃꯇꯝꯗꯨꯒꯤ ꯆꯤꯌꯥꯔꯃꯦꯟꯁꯤꯒ ꯆꯤꯐ ꯂꯥꯏꯕ꯭ꯔꯦꯔꯤꯌꯥꯟꯁꯤꯒ꯫ "ꯅꯪꯕꯨ ꯈꯩꯈꯩ ꯆꯨꯝꯅ ꯇꯧꯅꯦ, ꯍꯣꯔꯦꯟ ꯃꯥꯂꯥꯒꯤ ꯆꯥꯎꯕꯅ ꯃꯤꯇꯤꯡꯗ ꯊꯤ ꯊꯤ ꯉꯥꯡꯕꯗꯨ ꯏꯀꯥꯏꯗ꯭ꯔꯣ?" ꯀꯥꯏꯅ ꯍꯥꯏꯔꯤꯅꯦꯕ ꯁꯤ꯫ ꯑꯗꯨ ꯀꯔꯤ ꯆꯨꯝꯅ ꯇꯧ ꯍꯥꯏꯅ ꯍꯥꯏꯕꯗꯣ, ꯆꯨꯝꯅ ꯇꯧ ꯍꯥꯏꯕ ꯑꯣꯏꯔꯝꯗ꯭ꯔꯦꯕ꯫ ꯑꯩꯅ ꯃꯤꯇꯤꯡꯗꯨꯗ ꯆꯨꯝꯅ ꯇꯧꯅꯕ ꯉꯥꯡꯕꯁꯦ ꯃꯥꯒꯤ ꯄꯩꯁꯥ ꯑꯣꯏꯅ ꯑꯣꯟꯊꯣꯛꯐꯝ ꯑꯣꯏꯈ꯭ꯔꯦꯕ, ꯈꯪꯉꯕ? ꯃꯣꯏꯅ ꯈꯪꯉꯝꯗꯕ ꯄꯣꯠ ꯃꯌꯥꯝꯗꯣ ꯑꯩꯅ ꯃꯤꯇꯤꯡꯗꯨꯗ ꯍꯥꯏꯔꯦ, ꯆꯩꯔꯦ, "ꯅꯪꯅ ꯇꯧꯔꯤꯗꯨ ꯂꯥꯜꯂꯦꯅ" ꯆꯤꯐ ꯂꯥꯏꯕ꯭ꯔꯦꯔꯤꯌꯥꯟꯗꯨꯗ꯫ ꯑꯗꯨ ꯆꯨꯝꯅ ꯇꯧꯗ꯭ꯔꯦꯕ꯫ ꯉꯁꯥꯏꯒꯤ ꯆꯤꯌꯥꯔꯃꯦꯟꯗꯨꯗ ꯄꯩꯁꯥ ꯄꯤꯁꯜꯂꯒ ꯃꯣꯏ ꯑꯅꯤꯒꯤ ꯄꯩꯁꯥ ꯇꯥꯟꯐꯝ ꯑꯣꯟꯊꯣꯛꯈ꯭ꯔꯦꯕ, ꯈꯪꯉꯕ? ꯑꯁꯦꯡꯕꯅꯦ ꯍꯥꯏꯁꯦ꯫ ꯑꯗꯨ ꯃꯇꯨꯡꯗ ꯂꯥꯛꯄ ꯑꯗꯨꯒꯤ ꯆꯤꯐ ꯂꯥꯏꯕ꯭ꯔꯦꯔꯤꯌꯥꯟꯗꯨ ꯆꯠꯈ꯭ꯔꯕ ꯃꯇꯨꯡꯗꯁꯨ, ꯃꯇꯨꯡꯗ ꯂꯥꯛꯄ ꯆꯤꯐ ꯂꯥꯏꯕ꯭ꯔꯦꯔꯤꯌꯥꯟꯗꯨꯅꯁꯨ ꯁꯦꯝ ꯄ꯭ꯔꯦꯛꯇꯤꯁꯇꯣ ꯑꯗꯨꯝ ꯇꯧꯔꯦ꯫ ꯑꯗꯨꯗꯁꯨ ꯑꯅꯧꯕ ꯀꯃꯤꯁꯅꯔ ꯁꯤꯜꯂꯛꯄꯗꯨꯗꯁꯨ ꯑꯩꯅ ꯑꯗꯨꯝ ꯍꯥꯏ꯫ ꯑꯗꯨꯗꯩꯗ ꯂꯩꯔꯤꯕ ꯃꯇꯝꯗꯨꯗ ꯀꯃꯤꯇꯤꯒꯤ ꯃꯦꯝꯕꯔ ꯑꯣꯏꯔꯤꯕ ꯃꯌꯥꯝꯗꯨꯅꯀꯣ, ꯆꯥꯎꯕꯅ ꯍꯥꯏꯔꯤꯁꯤ ꯆꯨꯝꯃꯤꯅ, ꯁꯤ ꯈꯔ ꯆꯨꯝꯊꯣꯛꯇ꯭ꯔꯗꯤ ꯌꯥꯔꯔꯣꯏ ꯀꯥꯏꯁꯦ ꯍꯥꯏꯗꯦꯕ꯫ ꯇꯨꯃꯤꯟ ꯇꯨꯃꯤꯟ ꯂꯩ꯫ ꯀꯃꯤꯁꯅꯔꯗꯨꯒ ꯑꯩꯒ ꯈꯠꯅꯕꯁꯦ, ꯃꯁꯤ ꯃꯣꯏꯅ ꯀꯨꯝꯍꯩ ꯑꯣꯏꯅ ꯌꯦꯡ ꯂꯩꯌꯦꯕ꯫ ꯑꯗꯨꯒ ꯀꯔꯤ ꯍꯥꯏ ꯊꯣꯔꯛꯑꯀꯥꯟꯗ, "ꯆꯥꯎꯕ, ꯅꯪꯅ ꯁꯤ ꯃꯤꯇꯤꯡ ꯇꯧꯁꯦ ꯍꯥꯏꯔꯒ ꯅꯪꯅ ꯀꯃꯤꯁꯅꯔꯁꯤꯒ ꯈꯠꯅꯗꯅ ꯑꯗꯨꯝ ꯂꯩꯌꯦ꯫ ꯑꯩꯅ ꯉꯥꯡꯉꯤꯗꯨ ꯆꯨꯝꯃꯤ ꯂꯥꯜꯂꯤ?" ꯍꯥꯏꯅ ꯍꯥꯏꯗꯕ꯫ ꯁꯤꯅꯦꯕ ꯄꯣꯠꯇꯤ꯫ ꯃꯈꯣꯏꯅ ꯀꯃꯤꯁꯅꯔꯗꯨꯒ ꯆꯤꯐ ꯂꯥꯏꯕ꯭ꯔꯦꯔꯤꯌꯥꯟꯗꯨꯒꯅ ꯂꯥꯟꯅ ꯇꯧꯔꯦ ꯍꯥꯏꯕꯁꯤ ꯀꯃꯤꯇꯤꯒꯤ ꯃꯦꯝꯕꯔꯁꯤꯡꯗꯨꯅꯁꯨ ꯆꯨꯝꯊꯣꯛꯅꯕ ꯍꯣꯠꯅꯗ꯭ꯔꯦ, ꯑꯩꯅ ꯉꯥꯡꯉꯤꯗꯨꯁꯨ ꯃꯈꯣꯏꯅꯁꯨ ꯁꯞꯄꯣꯔꯠ ꯇꯧꯕꯤꯔꯛꯇ꯭ꯔꯕꯅꯤꯅ ꯑꯩ ꯎꯄꯥꯏ ꯂꯩꯇꯗꯅ ꯔꯥꯖꯥ ꯔꯥꯝꯃꯣꯍꯟ ꯔꯣꯏꯒꯤ ꯗꯥꯏꯔꯦꯛꯇꯔꯗ ꯆꯤꯊꯤ ꯏꯕꯅꯤ꯫ ꯁꯤꯒꯤ ꯔꯥꯖꯥ ꯔꯥꯝꯃꯣꯍꯟ ꯔꯣꯏꯒꯤ ꯁ꯭ꯀꯤꯝ ꯃꯌꯥꯝꯁꯦ ꯃꯅꯤꯄꯨꯔꯗꯗꯤ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯥꯟꯒꯤ ꯃꯄꯥ ꯃꯄꯨꯒꯤ ꯀꯩꯅꯣ ꯑꯣꯟꯊꯣꯛꯑꯦ ꯍꯥꯏꯗꯅ ꯏꯟꯀ꯭ꯋꯥꯔꯤ ꯇꯧ ꯍꯥꯏꯅ ꯊꯥꯗꯔꯛꯑꯦ, ꯑꯦꯛꯁꯟ ꯂꯧꯈꯠꯂꯨ ꯍꯥꯏꯅ꯫ ꯑꯗꯨ ꯀꯩꯗꯧꯔꯦ? ꯃꯇꯝꯗꯨꯒꯤ ꯀꯃꯤꯁꯅꯔ ꯑꯣꯏꯕꯁꯨ, ꯀꯩꯅꯣ ꯑꯣꯏꯔꯝꯕꯗꯨꯁꯨ, ꯆꯤꯐ ꯂꯥꯏꯕ꯭ꯔꯦꯔꯤꯌꯥꯟ ꯑꯣꯏꯔꯝꯕꯗꯨꯁꯨ ꯎꯔꯤꯄꯣꯛꯇꯩ ꯉꯥꯛꯇ ꯑꯣꯏꯕꯅꯤꯅ, ꯃꯣꯏ ꯑꯗꯨꯝ ꯅꯛꯅꯅ ꯂꯩꯀꯥꯏ ꯂꯩꯃꯤꯟꯅꯔꯕꯅꯤꯅ, ꯉꯥꯏꯍꯥꯛ ꯂꯩꯇꯅ ꯁꯨꯝ ꯀꯩꯅꯣ ꯇꯧꯃꯤꯟꯅꯔꯒ ꯑꯗꯨꯝ ꯃꯣꯏꯅ ꯍꯥꯏꯕ ꯌꯥꯕ ꯃꯤ ꯑꯃꯕꯨ ꯏꯟꯀ꯭ꯋꯥꯔꯤ ꯇꯧꯍꯜꯂꯤ꯫ ꯑꯗꯨꯒ ꯀꯩꯝꯇ ꯂꯥꯟꯗꯦꯅ ꯊꯥꯒꯠꯂꯛꯑꯦ ꯔꯤꯄꯣꯔꯠꯇꯣ꯫ ꯂꯥꯜꯂꯦ ꯈꯪꯉꯕꯗꯣ꯫ ꯑꯗꯨ ꯃꯊꯛꯇ ꯑꯩꯅ ꯑꯃꯨꯛꯀ ꯆꯤꯊꯤ ꯏꯕꯅꯤ, ꯏꯟꯀ꯭ꯋꯥꯔꯤ ꯇꯧꯔꯤꯕ ꯅꯨꯄꯥꯗꯨꯒꯤ ꯃꯊꯛꯇ ꯑꯃꯨꯛꯀ ꯔꯤꯏꯟꯚꯦꯁꯇꯤꯒꯦꯠ ꯇꯧ, ꯁꯤ ꯅꯣꯏꯅ ꯇꯧꯈ꯭ꯔꯤꯕ ꯏꯟꯀ꯭ꯋꯥꯔꯤꯁꯤ ꯌꯥꯗꯦ ꯍꯥꯏꯗꯅ꯫ ꯑꯗꯨ ꯑꯗꯨꯝ ꯃꯥꯏ ꯍꯧꯅꯕꯤꯗꯨ ꯇꯧꯔꯒ ꯑꯗꯨꯝ ꯂꯣꯏꯁꯤꯟꯈ꯭ꯔꯦꯕ꯫ ꯑꯗꯨ ꯀꯩꯗꯧꯅꯤ? ꯑꯩ ꯎꯄꯥꯏ ꯂꯩꯇꯦꯕ꯫ ꯑꯗꯨꯅ ꯃꯔꯝ ꯑꯣꯏꯗꯅ ꯁꯨꯝꯕ ꯃꯌꯥꯝꯁꯤꯅ ꯍꯧꯖꯤꯛ ꯏꯝꯐꯥꯜ ꯕꯨꯛ ꯐꯤꯌꯥꯔ ꯇꯧꯗ꯭ꯔꯤꯕꯅꯤ, ꯑꯗꯒꯤ ꯃꯌꯥꯝꯒꯤ ꯔꯥꯏꯇꯔꯁꯤꯡꯒꯤ ꯂꯥꯏꯔꯤꯛꯁꯦ ꯂꯩꯗ꯭ꯔꯤꯅꯦ ꯑꯁꯦꯡꯕꯒꯤ꯫ ꯑꯗꯨꯅ ꯁꯤꯒꯨꯝꯕꯁꯤ ꯈꯔ ꯑꯩ ꯁꯨꯝ ꯍꯥꯏꯖꯔꯒ, ꯑꯩꯈꯣꯏꯒꯤ ꯑꯏꯕ ꯑꯏꯕꯤ ꯍꯥꯏꯕꯁꯤꯗꯤ ꯑꯩꯈꯣꯏꯒꯤ ꯈꯨꯟꯅꯥꯏꯒꯤ ꯃꯤꯡꯁꯦꯜꯅꯤ ꯍꯥꯏꯅꯔꯤꯕꯅꯤ ꯁꯥꯍꯤꯇ꯭ꯌꯁꯤ꯫ ꯑꯗꯨꯅ ꯁꯤ ꯂꯥꯏꯔꯤꯛ ꯍꯥꯏꯁꯤ ꯑꯩꯈꯣꯏꯒꯤ ꯍꯧꯈ꯭ꯔꯕ ꯑꯃꯗꯤ ꯍꯧꯖꯤꯛꯀꯤ ꯑꯃꯗꯤ ꯇꯨꯡꯗ ꯂꯥꯛꯀꯗꯕ ꯃꯤꯔꯣꯟꯁꯤꯡꯒꯤ ꯃꯁꯤ ꯑꯩꯈꯣꯏꯒꯤ ꯁꯝꯖꯤꯟꯅꯐꯝ ꯊꯣꯡꯒꯨꯝꯕꯅꯤ꯫ ꯑꯗꯨꯅ ꯑꯩꯈꯣꯏꯒꯤ ꯑꯋꯥꯠ ꯑꯋꯥꯕ ꯃꯌꯥꯝ ꯑꯃ ꯈꯥꯡꯉꯁꯨ, ꯑꯃ ꯇꯧꯔꯁꯨ, ꯑꯩꯈꯣꯏꯗ ꯐꯥꯎꯔꯤꯕ ꯈꯣꯠꯂꯤꯕ ꯃꯁꯤ ꯏꯊꯣꯛꯄꯗꯤ ꯂꯦꯞꯄꯤꯒꯅꯨ꯫ ꯑꯏꯕ ꯑꯏꯕꯤ ꯂꯩꯇ꯭ꯔꯒꯗꯤ ꯑꯩꯈꯣꯏꯒꯤ ꯈꯨꯟꯅꯥꯏꯁꯤ, ꯑꯩꯈꯣꯏꯒꯤ ꯇꯨꯡꯒꯤ ꯃꯤꯔꯣꯜꯒꯤꯗꯃꯛꯇ ꯑꯩꯈꯣꯏꯅ ꯀꯔꯤꯁꯨ ꯊꯝꯕꯤꯔꯝꯕ ꯉꯝꯃꯣꯏ꯫ ꯂꯟ ꯊꯨꯝ, ꯄꯩꯁꯥ ꯅꯨꯡꯁꯥ ꯊꯅꯝꯕꯅ ꯌꯥꯕ ꯅꯠꯇꯦ꯫ ꯑꯩꯈꯣꯏꯒꯤ ꯁꯤꯒꯨꯝꯕ ꯒ꯭ꯌꯥꯟꯒꯤ ꯃꯁꯛ ꯑꯣꯏꯔꯤꯕ ꯂꯥꯏꯔꯤꯛꯁꯤ ꯑꯩꯈꯣꯏꯗ ꯐꯥꯎꯕꯁꯤꯡꯗꯣ ꯏꯊꯣꯛꯑꯒ ꯊꯅꯝꯕ, ꯁꯤꯅ ꯇꯨꯡꯒꯤ ꯆꯥꯔꯣꯟ ꯁꯨꯔꯣꯟꯒꯤ ꯑꯁꯦꯡꯕ ꯂꯟ ꯑꯣꯏꯒꯗꯕꯅꯤ꯫ ꯑꯗꯨꯅ ꯑꯩꯗꯤ ꯑꯩꯈꯣꯏꯒꯤ ꯑꯖꯤꯠ ꯀꯨꯃꯥꯔꯅ ꯃꯥꯒꯤ ꯑꯋꯥꯕ ꯃꯌꯥꯝ ꯑꯃ ꯍꯥꯏꯔꯁꯨ, ꯑꯩ ꯄꯩꯁꯥ ꯄꯥꯡꯅꯤꯡꯉꯥꯏ ꯂꯩꯇꯦ꯫ ꯃꯔꯝꯗꯤ ꯑꯩꯁꯦ ꯑꯩꯈꯣꯏ ꯏꯅꯥꯎꯄꯤ ꯈꯪꯉꯤꯅ ꯍꯥ, ꯑꯩꯈꯣꯏꯒꯤ ꯂꯥꯏꯕ꯭ꯔꯦꯔꯤꯌꯥꯟꯒꯤ ꯇꯣꯂꯣꯞꯁꯦ ꯁꯔꯀꯥꯔꯅ ꯔꯤꯇꯥꯌꯔꯃꯦꯟ ꯑꯦꯖꯁꯤ 62 ꯌꯔꯁ ꯄꯤꯗꯦ ꯍꯥꯏꯗꯅ ꯄꯤꯐꯝ ꯊꯣꯛꯄꯗꯨ ꯄꯤꯗꯦ, ꯑꯣꯖꯥꯁꯤꯡꯒꯤꯗꯤ ꯄꯤ꯫ ꯀꯩꯒꯤꯅꯣ ꯍꯥꯏꯅ ꯑꯩꯅ ꯂꯥꯏꯕ꯭ꯔꯦꯔꯤꯌꯥꯟ ꯃꯌꯥꯝꯁꯤ ꯇꯨꯃꯤꯟ ꯂꯩꯔꯁꯨ ꯑꯩꯗꯤ ꯀꯦꯁ ꯇꯧꯕꯅꯦ ꯍꯥꯏ ꯀꯣꯔꯠꯇ꯫ ꯑꯗꯨꯅ ꯑꯩꯁꯦ ꯔꯤꯇꯥꯌꯔ ꯇꯧꯕ ꯆꯍꯤ 2.5ꯃꯨꯛ ꯁꯨꯔꯁꯨ ꯑꯩꯁꯦ ꯄꯦꯟꯁꯤꯟꯒ ꯀꯔꯤ ꯀꯔꯤ ꯁꯤꯒꯤ ꯐꯪꯗꯅ ꯂꯩꯔꯤ ꯑꯩꯁꯦ꯫ ꯑꯗꯨꯅ ꯂꯥꯏꯔꯤꯛꯀꯤꯗꯤ ꯌꯥꯝ ꯄꯤꯅꯤꯡꯉꯥꯏ ꯂꯩ ꯑꯩꯉꯣꯟꯗ꯫ ꯑꯗꯨ ꯃꯥ ꯊꯝꯐꯝ ꯂꯩꯇ꯭ꯔꯕꯅꯤ ꯍꯧꯖꯤꯛ꯫ ꯑꯗꯨꯅ ꯗꯔꯀꯥꯔ ꯂꯩꯔꯒꯗꯤ ꯂꯥꯏꯔꯤꯛꯀꯤꯗꯤ ꯌꯥꯝ ꯑꯩ ꯄꯤꯖꯒꯦ꯫ ꯑꯗꯨꯅ ꯋꯥꯐꯝ ꯈꯔꯁꯤ ꯊꯝꯖꯔꯒ ꯑꯩ ꯃꯌꯥꯝꯗꯒꯤ ꯇꯦꯟꯁꯤꯟꯖꯔꯤ꯫ ꯊꯥꯒꯠꯆꯔꯤ ꯊꯧꯔꯝ ꯃꯄꯨ ꯑꯣꯏꯕꯤꯕ ꯃꯅꯤꯄꯨꯔ ꯂꯥꯏꯕ꯭ꯔꯦꯔꯤ ꯑꯦꯁꯣꯁꯤꯌꯦꯁꯟ, ꯃꯂꯥ꯫ ꯌꯥꯝ ꯃꯔꯤꯛ ꯆꯨꯝꯕ ꯋꯥꯐꯝ ꯈꯔ ꯑꯩꯈꯣꯏꯒꯤ ꯑꯏꯕ ꯏꯕꯤꯁꯤꯡꯗ ꯊꯝꯕꯤꯔꯝꯃꯤ, ꯊꯥꯒꯠꯆꯔꯤ꯫ ꯃꯔꯛ ꯊꯠꯅ ꯀꯔꯤꯒꯨꯝꯕꯇꯪ ꯂꯥꯎꯊꯣꯛꯆꯒꯦ꯫ ꯑꯩꯈꯣꯏꯅ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯅ ꯅꯨꯃꯤꯠ ꯅꯤꯅꯤ ꯆꯨꯞꯅ ꯑꯩꯈꯣꯏꯒꯤ ꯃꯄꯣꯛ ꯀꯨꯝꯑꯣꯟꯒꯤ ꯊꯧꯔꯝ ꯄꯥꯡꯊꯣꯛꯄꯁꯤꯗ ꯑꯩꯈꯣꯏꯅ ꯆꯤꯐ ꯒꯦꯁ ꯑꯣꯏꯕꯤꯌꯣꯅ ꯅꯥꯎꯔꯤꯌꯥ ꯄꯥꯈꯪꯂꯥꯛꯄ ꯀꯦꯟꯗ꯭ꯔꯒꯤ ꯑꯩꯈꯣꯏꯒꯤ ꯑꯣꯅꯔꯦꯕꯜ MLA SKBꯁꯦ ꯍꯥꯏꯖꯕꯅꯤ꯫ ꯑꯍꯥꯟꯕꯗ ꯌꯥꯔꯝꯃꯒ ꯑꯆꯤꯟꯕ ꯂꯩꯕꯗꯒꯤ ꯑꯩꯈꯣꯏꯒꯤ ꯑꯣꯏꯕꯗꯤ ꯑꯣꯏꯕꯤꯈꯤꯗ꯭ꯔꯦ꯫ ꯑꯗꯨꯕꯨ ꯑꯩꯈꯣꯏꯅ ꯍꯥꯏꯖꯕꯗꯨꯗ ꯍꯔꯥꯎ ꯍꯔꯥꯎ ꯊꯧꯔꯝ ꯑꯗꯨ ꯌꯥꯎꯕ ꯉꯝꯍꯧꯗ꯭ꯔꯁꯨ ꯑꯁꯨꯅ ꯍꯥꯏꯗꯅ ꯉꯁꯤꯁꯤ ꯄꯕ꯭ꯂꯤꯛ ꯂꯥꯏꯕ꯭ꯔꯦꯔꯤꯗ ꯑꯣꯅꯔꯦꯕꯜ MLA SKB ꯅꯥꯎꯔꯤꯌꯥ ꯄꯥꯈꯪꯂꯥꯛꯄ ꯀꯦꯟꯗ꯭ꯔꯁꯤꯅ ꯑꯩꯈꯣꯏꯒꯤ ꯑꯆꯧꯕ ꯁꯦꯟꯐꯝ ꯁꯦꯟ ꯑꯣꯏꯅ ꯂꯨꯄꯥ 10,000 ꯃꯇꯦꯡ ꯄꯥꯡꯕꯤꯔꯝꯃꯤ꯫ ꯃꯁꯤꯒꯤꯗꯃꯛꯇꯁꯨ ꯑꯩꯈꯣꯏ ꯑꯣꯅꯔꯦꯕꯜ MLA ꯅꯥꯎꯔꯤꯌꯥ ꯄꯥꯈꯪꯂꯥꯛꯄ ꯀꯦꯟꯗ꯭ꯔꯕꯨ ꯉꯝꯈꯩ ꯂꯩꯇꯅ ꯄꯕ꯭ꯂꯤꯛ ꯂꯥꯏꯕ꯭ꯔꯦꯔꯤꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯍꯥꯟꯕ ꯁꯦꯁꯟꯒꯤ ꯑꯣꯏꯅꯗꯤ ꯑꯩꯈꯣꯏ ꯃꯇꯥꯡꯁꯤꯗ ꯂꯣꯏꯁꯤꯜꯂꯦ, ꯑꯗꯨꯕꯨ ꯃꯅꯨꯡꯗ ꯂꯩꯕꯤꯔꯤꯕꯁꯦ ꯑꯩꯈꯣꯏ ꯃꯄꯥꯟꯗ ꯑꯩꯈꯣꯏꯒꯤ ꯆꯥ ꯑꯗꯨꯒ ꯁ꯭ꯅꯦꯛꯁ ꯈꯔ ꯊꯧꯔꯥꯡ ꯇꯧꯗꯨꯅ ꯂꯩꯖꯔꯤ꯫ ꯑꯩꯈꯣꯏꯒꯤ ꯃꯅꯨꯡꯁꯤꯗ ꯊꯛꯄꯁꯤ ꯑꯩꯈꯣꯏ ꯄ꯭ꯔꯦꯁ ꯀ꯭ꯂꯕꯀꯤ ꯑꯣꯏꯅ ꯈꯤꯇꯪ ꯅꯨꯡꯉꯥꯏꯇꯦꯅ ꯃꯣꯏꯅ ꯇꯥꯛꯄꯗꯤ ꯑꯩꯈꯣꯏ ꯃꯄꯥꯟꯗ ꯑꯣꯏꯅ ꯑꯩꯈꯣꯏ ꯊꯧꯔꯥꯡ ꯇꯧꯔꯦ꯫ ꯃꯅꯨꯡꯗ ꯂꯩꯕꯤꯔꯤꯕ ꯑꯣꯖꯥꯁꯤꯡ ꯄꯨꯝꯅꯃꯛꯅ ꯑꯩꯈꯣꯏꯒꯤ ꯆꯥ ꯑꯃꯃꯝꯇꯪ ꯄꯥꯏꯕꯤꯅꯅꯕꯁꯨ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ ꯑꯗꯨꯒ ꯆꯥ ꯊꯛꯄ ꯇꯤ ꯕ꯭ꯔꯦꯛꯁꯤ ꯃꯤꯅꯤꯠ 10ꯃꯨꯛꯀꯤ ꯃꯇꯨꯡ ꯍꯦꯛ ꯂꯣꯏꯕꯒ ꯑꯩꯈꯣꯏ ꯁꯩꯔꯦꯡ ꯁꯩꯗꯤꯟꯅꯕ ꯍꯥꯏꯕ ꯇꯥꯔꯦ, ꯑꯩꯈꯣꯏꯒꯤ ꯑꯣꯖꯥ ꯃꯌꯥꯝ ꯑꯃꯅ ꯁꯩꯔꯦꯡ, ꯉꯁꯤꯁꯦ ꯊꯣꯏꯅ ꯌꯥꯝꯕ ꯅꯠꯇꯦ, ꯃꯤ ꯃꯁꯤꯡꯁꯨ ꯌꯥꯝꯗꯦ, ꯃꯤꯑꯣꯏ ꯇꯔꯥꯒ ꯇꯔꯦꯠ ꯅꯤꯄꯥꯜ ꯑꯃꯨꯛ ꯈꯛꯇꯅꯤ꯫ ꯁꯤꯃꯒꯤ ꯊꯧꯔꯝ ꯃꯈꯥ ꯆꯠꯊꯖꯒꯦ꯫ ꯑꯩꯈꯣꯏꯒꯤ ꯆꯥ ꯑꯃꯃꯝꯇꯪ ꯉꯥꯏꯍꯥꯛꯇꯪ ꯄꯥꯏꯕꯤꯅꯅꯕ ꯅꯤꯡꯁꯤꯡꯖꯔꯤ꯫ ꯑꯣꯀꯦ꯫ ꯑꯣ, ꯆꯥ ꯊꯛꯄ ꯂꯣꯏꯅꯈ꯭ꯔꯗꯤ ꯃꯌꯥꯝꯁꯤ ꯑꯗꯨꯝ ꯈꯔ ꯑꯩꯈꯣꯏꯒꯤ ꯆꯤꯐ ꯒꯦꯁ ꯄ꯭ꯔꯁꯤꯗꯦꯟꯁꯨ ꯍꯟꯈꯤꯕ ꯌꯥꯕꯒꯤ ꯀꯩꯅꯣ ꯂꯩꯕ, ꯑꯗꯨꯅ ꯐꯣꯇꯣ ꯁꯦꯁꯟ ꯑꯃꯇꯪ ꯑꯩꯈꯣꯏꯒꯤ ꯄꯕ꯭ꯂꯤꯛ ꯂꯥꯏꯕ꯭ꯔꯦꯔꯤꯒꯤ ꯃꯔꯨꯑꯣꯏꯕ ꯑꯗꯨꯒ ꯅꯨꯡꯁꯤꯕꯤꯕ ꯑꯩꯈꯣꯏꯒꯤ ꯄꯨꯝꯅꯃꯛ ꯉꯥꯏꯍꯥꯛꯇꯪ ꯂꯦꯡꯈꯠꯄꯤꯔꯛꯅꯕ ꯅꯤꯡꯁꯤꯡꯖꯔꯤ꯫ ꯏꯆꯟ ꯁꯈꯤ ꯍꯣꯏ, ꯉꯥꯏꯍꯥꯛꯇꯪ ꯂꯥꯛꯑꯣ꯫ ꯑꯅꯦꯁꯣꯔꯤ, ꯑꯩꯈꯣꯏ ꯎꯕ ꯏꯆꯟ ꯔꯣꯃꯤ, ꯂꯥꯛꯑꯣ꯫ ꯅꯤꯡꯊꯣꯏ꯫ ꯑꯣꯖꯥ ꯕꯤꯖꯦꯟ, ꯉꯥꯏꯍꯥꯛꯇꯪ꯫ ꯑꯩꯈꯣꯏ ꯃꯅꯤꯡꯗ ꯂꯩꯕꯤꯕ ꯏꯆꯜꯁꯤꯡ, ꯑꯩꯈꯣꯏꯒꯤ ꯏꯆꯜ RK ꯁꯟꯗꯥ꯫